ꯑꯗꯨꯗꯒꯤꯗꯤꯅꯦ, ꯅꯤꯡꯊꯧꯅ ꯄꯤꯔꯛꯄ ꯁꯅꯥ ꯂꯨꯄꯥ ꯃꯌꯥꯝ ꯑꯗꯨꯗꯒꯤ ꯁꯔꯨꯛ ꯈꯔꯅ ꯃꯌꯨꯝ ꯃꯀꯩ ꯁꯦꯝꯖꯤꯜꯂꯦ ꯀꯣ꯫ ꯂꯧ ꯏꯪꯈꯣꯜ ꯂꯩꯁꯤꯜꯂꯦ꯫ ꯑꯗꯨꯗꯒꯤ ꯁꯔꯨꯛ ꯈꯔ ꯑꯃꯅ ꯃꯥꯅ ꯁꯒꯣꯜ ꯀꯥꯔꯨꯕꯤ ꯑꯃꯁꯨ ꯂꯩꯔꯦ ꯀꯣ꯫ ꯑꯣꯖꯥ꯫ ꯃꯍꯥꯛꯅ ꯁꯦꯕꯥ ꯀꯟꯃꯟꯕꯗꯒꯤ ꯃꯥꯒꯤ ꯁꯒꯣꯜꯗꯣ ꯌꯥꯝꯅ ꯐꯖꯕ, ꯃꯤꯄꯨꯝ ꯄꯨꯝꯅꯃꯛꯅ ꯄꯥꯝꯕ ꯁꯒꯣꯜ ꯑꯃ ꯑꯣꯏꯔꯝꯃꯤ ꯀꯣ꯫ ꯑꯣꯖꯥ꯫ ꯅꯣꯡꯃꯗꯤ ꯀꯝꯗꯧꯒꯦꯕꯨ, ꯂꯐꯣꯏꯒꯤ ꯅꯨꯄꯤ ꯂꯩꯍꯥꯎꯅ ꯄꯣꯂꯥꯡ ꯑꯃꯈꯛꯇ ꯁꯒꯣꯜꯒꯤ ꯁꯟꯊꯤ ꯈꯔ ꯍꯥꯞꯂꯒ ꯇꯨꯔꯦꯜꯒꯤ ꯍꯤꯗꯦꯜ ꯇꯝꯅ ꯀꯨꯝꯊꯔꯛꯄꯖꯥꯠꯅꯦ ꯀꯣ꯫ ꯑꯣꯖꯥ꯫ ꯃꯗꯨꯗꯩꯗ ꯑꯩꯈꯣꯏ ꯃꯃꯤꯡ ꯆꯠꯂꯕ, ꯃꯤꯅ ꯀꯤꯅꯔꯕ ꯁꯒꯣꯜ ꯇꯣꯡꯕ ꯍꯨꯔꯥꯟꯕ ꯍꯨꯄꯨ ꯇꯔꯦꯠꯀ ꯀꯣꯏ ꯍꯦꯛ ꯊꯦꯡꯅꯔꯨꯔꯦꯀꯣ꯫ ꯑꯣꯖꯥ꯫ ꯑꯣꯖꯥ꯫ ꯏꯇꯥꯎ ꯍꯨꯔꯥꯟꯕ ꯃꯌꯥꯝ, ꯑꯃꯨꯛꯇ ꯂꯦꯞꯈꯤꯁꯦ, ꯑꯃꯨꯛꯇ ꯂꯦꯞꯈꯤꯁꯦ꯫ ꯂꯦꯞꯈꯤꯁꯦ꯫ ꯅꯨꯄꯤ ꯑꯃꯅ ꯄꯣꯂꯥꯡꯗ ꯁꯟꯊꯤ ꯍꯥꯞꯄꯒ ꯑꯩꯈꯣꯏ ꯂꯝꯕꯤꯗ ꯂꯝꯂꯥꯟꯈ꯭ꯔꯤꯁꯦ꯫ ꯑꯩꯈꯣꯏ ꯖꯇ꯭ꯔꯥ ꯊꯨꯒꯥꯏꯕ ꯅꯠꯇ꯭ꯔꯣ? ꯃꯥꯅꯤꯅꯦ ꯁꯗꯥ꯫ ꯑꯩꯈꯣꯏ ꯖꯇ꯭ꯔꯥ ꯊꯨꯒꯥꯏꯕꯅꯦꯕ꯫ ꯃꯥꯅꯤ ꯁꯗꯥ꯫ ꯃꯥꯅꯦ, ꯑꯩꯈꯣꯏ ꯖꯇ꯭ꯔꯥ ꯊꯨꯒꯥꯏꯕꯅꯦ꯫ ꯃꯁꯤꯒꯤ ꯅꯨꯄꯤꯁꯦ ꯐꯠꯇꯕꯤꯅꯤ꯫ ꯃꯍꯥꯛ ꯑꯃꯤꯁ ꯄꯨꯔꯤꯒꯤ ꯃꯆꯟ ꯅꯨꯄꯤꯒꯨꯝꯕꯅꯤꯅꯦ꯫ ꯃꯥꯅꯦ, ꯑꯃꯤꯁ ꯄꯨꯔꯤ ꯃꯆꯟ ꯅꯨꯄꯤꯒꯨꯝꯕꯅꯤ꯫ ꯍꯦ ꯅꯨꯄꯤ, ꯀꯔꯤꯒꯤꯅꯣ ꯅꯪꯅ ꯑꯗꯨꯛ ꯅꯝꯊꯤꯈ꯭ꯔꯕ ꯄꯣꯠ ꯑꯗꯨ ꯄꯨꯔꯒ ꯑꯩꯈꯣꯏꯒꯤ ꯃꯥꯡꯗ ꯇꯨꯕꯠ ꯆꯠꯄꯗꯤ ꯑꯩꯈꯣꯏꯒꯤ ꯖꯇ꯭ꯔꯥ ꯊꯨꯒꯥꯏꯕ ꯅꯠꯇ꯭ꯔꯥ? ꯏꯃꯥ ꯏꯄꯦꯝꯃ, ꯀꯝꯗꯧꯅꯤ ꯇꯧꯔꯤꯁꯤꯗꯤ? ꯍꯨꯔꯥꯟꯕ ꯀꯥꯂꯤꯌꯥ ꯇꯔꯦꯠꯀꯤ ꯈꯨꯄꯨꯅꯤꯅ꯫ ꯍꯣꯏ, ꯅꯪꯕꯨꯅꯤꯅꯦ ꯑꯩꯈꯣꯏꯅ ꯍꯥꯏꯔꯤꯁꯦ꯫ ꯂꯨꯔꯦꯟ ꯑꯗꯨ ꯀꯛꯊꯠꯂꯨꯔꯣ꯫ ꯑꯣ, ꯇꯥꯗ ꯍꯣꯏ, ꯇꯥꯗ ꯇꯔꯦꯠ ꯍꯣꯏ, ꯑꯃꯨꯛꯇꯗꯤ ꯐꯣꯡꯒꯠꯄꯤꯒꯤꯅꯣ, ꯀꯩꯗꯧꯒꯦ? ꯍꯥꯏꯌꯨꯅꯦ꯫ ꯅꯆꯟꯅ ꯄꯨꯔꯤꯁꯦ ꯁꯟꯊꯤ ꯅꯠꯇꯦ꯫ ꯁꯟꯊꯤ ꯅꯠꯇꯦ꯫ ꯂꯨꯄꯥꯅꯤꯅꯦ, ꯂꯨꯄꯥ꯫ ꯏꯇꯥ ꯏꯔꯦꯡꯁꯥ, ꯃꯥꯅ ꯉꯥꯡꯉꯤꯁꯤ ꯅꯣꯏꯕꯨ ꯇꯥꯕ ꯅꯠꯇ꯭ꯔꯣ? ꯇꯥꯏꯅꯦ ꯁꯔꯗꯥꯔ, ꯁꯒꯣꯜ ꯃꯊꯤ ꯅꯠꯇꯦ, ꯂꯨꯄꯥꯅꯤ ꯍꯥꯏꯅꯦ꯫ ꯑꯦ, ꯀꯨꯞꯅ ꯑꯃꯨꯛꯇ ꯍꯪꯈꯤꯁꯦ꯫ ꯀꯩꯅꯣꯅꯦ ꯏꯕꯦꯝꯃ, ꯅꯪ ꯉꯥꯡꯉꯤꯗꯨꯕꯣ? ꯑꯩꯈꯣꯏꯗꯤ ꯕꯨଦ୍ꯙꯤꯒꯁꯤ ꯃꯝꯃꯦꯕ꯫ ꯅꯠꯇꯦ, ꯅꯪꯅ ꯄꯣꯂꯥꯡꯗ ꯍꯥꯞꯄꯤꯗꯨ ꯀꯔꯤꯅꯣ ꯃꯤ? ꯑꯣ ꯇꯥꯗ, ꯑꯩꯅ ꯄꯨꯔꯤꯁꯦ ꯁꯒꯣꯜ ꯃꯊꯤ ꯅꯠꯇꯦ, ꯂꯨꯄꯥꯅꯦꯕ꯫ ꯀꯔꯤ ꯂꯨꯄꯥꯅꯦ? ꯑꯩꯈꯣꯏꯕꯨ ꯁꯒꯣꯜ ꯃꯊꯤ ꯑꯝꯇ ꯎꯗꯕ ꯃꯤꯗꯧꯅ꯫ ꯍꯩ, ꯑꯩꯈꯣꯏꯅ ꯇꯣꯡꯂꯤꯕꯁꯦ ꯁꯒꯣꯜꯅꯤꯅꯦ, ꯁꯒꯣꯜ꯫ ꯍꯣꯏꯅꯦ꯫ ꯍꯧꯗꯣꯡ ꯅꯠꯇꯦ꯫ ꯑꯇꯩ ꯑꯇꯩ ꯍꯥꯏꯕꯗꯤ ꯍꯥꯏꯕꯅꯦ꯫ ꯑꯩꯈꯣꯏꯗꯤ ꯉꯁꯥꯏꯅ ꯁꯒꯣꯜ ꯃꯊꯤꯅꯦ ꯁꯤ ꯃꯅꯝꯗ ꯉꯁꯥꯏꯅ ꯈꯪꯈ꯭ꯔꯕꯅꯦ꯫ ꯈꯪꯈ꯭ꯔꯕꯅꯤ, ꯈꯪꯈ꯭ꯔꯕꯅꯤ꯫ ꯑꯗꯨꯒ ꯁꯒꯣꯜ ꯃꯊꯤꯕꯨ ꯂꯨꯄꯥ ꯃꯊꯤꯅꯤ ꯀꯥꯏꯅ꯫ ꯂꯨꯄꯥ ꯃꯊꯤ ꯍꯥꯏꯕ ꯅꯠꯇꯦ, ꯂꯨꯄꯥꯅꯤ ꯍꯥꯏꯕꯅꯤꯅ ꯀꯔꯤꯅꯣ? ꯍꯣꯏꯅꯦ, ꯑꯗꯨꯕꯨꯅꯤꯅꯦ꯫ ꯇꯥꯗ ꯇꯔꯦꯃ, ꯑꯃꯨꯛꯇ ꯉꯥꯏꯕꯤꯈꯣ, ꯀꯩꯗꯧꯒꯦ? ꯅꯆꯟꯅ ꯍꯥꯏꯖꯕꯗꯤ ꯁꯒꯣꯜ ꯃꯊꯤ ꯑꯣꯏꯔꯁꯨ ꯍꯣꯔꯦꯟ ꯆꯥꯝꯕ ꯃꯇꯨꯡꯗꯗꯤ ꯂꯨꯄꯥ ꯌꯥꯎꯗꯣꯔꯤꯃꯤ꯫ ꯇꯠ! ꯁꯒꯣꯜ ꯃꯊꯤꯗꯕꯨ ꯆꯥꯝꯂꯒꯕꯨ ꯂꯨꯄꯥ ꯌꯥꯎꯏꯒ ꯍꯥꯏꯗ꯭ꯔꯥ? ꯑꯃꯨꯛꯀꯁꯨ ꯇꯠ! ꯇꯥꯗ ꯍꯣꯏꯅ ꯊꯥꯖꯕꯤꯗ꯭ꯔꯒ ꯇꯥꯗ ꯍꯣꯏꯒꯤ ꯃꯃꯥꯡꯗ ꯍꯧꯖꯤꯛꯃꯛ ꯆꯥꯝꯒꯦ꯫ ꯆꯥꯝꯃꯨ꯫ ꯌꯥꯏ, ꯌꯥꯏ, ꯆꯥꯝꯃꯨ, ꯌꯦꯡꯁꯦ, ꯌꯦꯡꯁꯦ, ꯇꯨꯔꯦꯟ ꯀꯨꯝꯁꯦ, ꯇꯨꯔꯦꯟ ꯀꯨꯝꯁꯦ꯫ ꯑꯗꯨꯗꯤ ꯇꯥꯗ ꯈꯣꯏ, ꯄꯣꯂꯥꯡꯁꯦ ꯀꯔꯤ ꯌꯥꯎꯒꯦꯗꯣ ꯌꯦꯡꯕꯤꯔꯣ꯫ ꯌꯦꯡꯒꯦ, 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 ꯆꯥꯝꯃꯨ, ꯆꯥꯝꯃꯨ꯫ ꯌꯦꯡꯒꯦ꯫ ꯍꯦ ꯏꯁꯣꯔ, ꯉꯁꯤꯗꯤ ꯈꯔ ꯌꯥꯝꯍꯟꯕꯤꯌꯨꯀꯣ꯫ ꯉꯔꯥꯡꯗꯤ ꯁꯤꯟꯅꯕ ꯀꯣꯟꯅꯗꯦ꯫ ꯇꯨ, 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 ꯌꯦꯡꯕꯤꯌꯨ, ꯌꯦꯡꯕꯤꯌꯨ, ꯇꯥꯗ ꯈꯣꯏ, ꯌꯦꯡꯕꯤꯌꯨ꯫ ꯍꯣꯏꯅꯦ, ꯌꯥꯎꯔꯤꯅꯦ꯫ ꯌꯥꯎꯔꯤꯅꯦ꯫ ꯆꯥꯟꯗꯤ ꯂꯨꯄꯥ 700꯫ ꯌꯥꯎꯔꯤꯅꯦ, ꯌꯥꯎꯔꯤꯅꯦ꯫ ꯍꯣꯏꯅꯦ, ꯂꯨꯄꯥ 2ꯅꯦ꯫ ꯂꯨꯄꯥ 2ꯅꯦ꯫ ꯑꯩꯈꯣꯏꯗꯤ ꯐꯥꯒꯤ ꯑꯣꯏꯔꯕꯣꯏ ꯅꯤꯡꯉꯨꯔꯦ꯫ ꯉꯛꯅꯦꯗꯀꯣ꯫ ꯀꯅꯥ ꯈꯪꯅꯤ, ꯁꯒꯣꯜ ꯃꯊꯤ ꯐꯥꯏꯕꯗ ꯂꯨꯄꯥ ꯌꯥꯎꯅꯤ ꯍꯥꯏꯕꯗ꯫ ꯍꯣꯏꯅꯦ꯫ ꯑꯩꯈꯣꯏꯒꯤ ꯁꯒꯣꯜꯁꯤꯗꯤ ꯅꯣꯡꯃꯇ ꯂꯨꯄꯥ ꯐꯥꯏꯗꯦ꯫ ꯏꯆꯟ, ꯌꯥꯝ ꯋꯥꯡꯅꯁꯨ ꯂꯥꯎꯔꯨꯔꯦ, ꯅꯪ ꯋꯥꯔꯨꯅꯨꯀꯣ꯫ ꯋꯥꯔꯧꯗꯦꯗ꯫ ꯅꯕꯨꯡ ꯋꯥ ꯑꯃ ꯍꯥꯏꯒꯦꯕ꯫ ꯅꯪꯒꯤ ꯍꯧꯖꯤꯛꯀꯤ ꯁꯒꯣꯜ ꯃꯊꯤꯗꯣ ꯀꯗꯥꯏꯗꯒꯤꯅꯣ ꯃꯤ? ꯑꯦ, ꯇꯥꯗ, ꯑꯩꯈꯣꯏꯒꯤ ꯁꯒꯣꯜ ꯀꯥꯔꯨꯕꯤ ꯑꯃ ꯂꯩꯖꯩꯌꯦ꯫ ꯀꯔꯤ ꯀꯥꯔꯨꯕꯤ ꯑꯃ ꯂꯩꯌꯦ? ꯀꯥꯔꯨꯕꯤ꯫ ꯀꯥꯔꯨꯕꯤ꯫ ꯑꯗꯨꯒꯤ ꯃꯊꯤꯅꯤꯗ꯫ ꯀꯔꯤꯅꯣꯅꯦ ꯍꯥꯏꯔꯤꯁꯤꯕꯣ? ꯅꯈꯣꯏ ꯁꯒꯣꯜꯗꯨꯕꯨ ꯅꯨꯡꯇꯤꯒꯤ ꯑꯁꯨꯝꯅ ꯐꯥꯏꯕ꯭ꯔꯣ? ꯑꯩꯗꯤ ꯏꯃꯥꯅ ꯄꯣꯛꯉꯩ ꯎꯗ꯭ꯔꯤꯅꯦ꯫ ꯏꯆꯟꯅ ꯅꯨꯡꯇꯤꯒꯤ ꯇꯨꯔꯦꯟꯗꯒ ꯆꯥꯝꯕ꯭ꯔꯃꯤ? ꯇꯥꯗ, ꯅꯨꯡꯇꯤꯒꯤꯕꯨꯗꯤ ꯆꯥꯝꯗꯦꯗ꯫ ꯑꯩꯅ ꯍꯛꯆꯥꯡ ꯉꯝꯗꯕ ꯀꯥꯟꯗꯁꯨ ꯆꯥꯝꯗꯦ꯫ ꯑꯩꯈꯣꯏ ꯅꯨꯄꯥꯗꯤ ꯃꯤ ꯎꯈꯤꯅꯤ ꯏꯀꯥꯏꯖꯩꯌꯦꯗ ꯆꯥꯝꯕꯤꯌꯨ ꯀꯥꯡ ꯌꯥꯄꯣꯠ ꯅꯠꯇꯦ꯫ ꯉꯥꯏꯈꯣꯅꯦ ꯑꯃꯨꯛꯇ꯫ ꯅꯪꯒꯤ ꯅꯨꯄꯥꯅ ꯆꯥꯝꯕ ꯆꯥꯝꯗꯕ ꯂꯥꯏꯔꯤꯅꯦ꯫ ꯅꯨꯡꯇꯤꯒꯤ ꯉꯁꯤꯒꯤ ꯁꯨꯃꯥꯏꯅ ꯂꯨꯄꯥ 20 20 ꯑꯗꯨꯝ ꯌꯥꯎꯕ꯭ꯔꯥ ꯍꯥꯏꯕ? ꯇꯥꯗ, ꯑꯗꯨꯒꯤꯕꯨꯗꯤ ꯁꯒꯣꯜ ꯃꯕꯨꯛ ꯊꯟꯅ ꯄꯤꯖꯕ ꯄꯤꯖꯗꯕꯗ ꯂꯩꯔꯦ꯫ ꯀꯔꯤꯅꯣꯅꯦ ꯍꯥꯏꯔꯤꯁꯦ? ꯅꯣꯡꯃꯅ ꯂꯨꯄꯥ 30 40, ꯅꯣꯡꯃꯅ 50 60꯫ ꯌꯥꯝꯃꯤ꯫ ꯉꯔꯥꯡꯁꯤꯗꯤ ꯃꯕꯨꯛ ꯀꯌꯥ ꯊꯟꯈꯤꯗꯔꯦ꯫ ꯑꯗꯨꯅꯅꯤ 20 ꯈꯛꯇ ꯌꯥꯎꯔꯤꯕꯗꯣ꯫ ꯑꯩꯗꯤ ꯁꯨꯡꯌꯥꯎꯕꯨ ꯌꯥꯎꯔꯔꯣꯏꯗ꯭ꯔꯥ ꯍꯥꯏꯅ ꯅꯤꯡꯁꯥ ꯑꯗꯨꯝ ꯊꯤꯔꯨꯔꯝꯅꯤ꯫ ꯇꯥꯗ ꯈꯣꯏ, ꯅꯍꯥꯟꯗꯤ ꯁꯨꯝ ꯇꯧꯏꯅꯦ꯫ ꯍꯥꯏꯌꯨꯅꯦ꯫ ꯀꯩꯗꯧꯕꯅꯣ ꯍꯥꯏꯁꯤꯕꯣ? ꯃꯈꯣꯏ ꯕꯥꯖꯤꯅ ꯁꯖꯤꯛꯇꯣ ꯃꯕꯨꯛ ꯊꯜꯂꯦ ꯃꯩ ꯄꯤꯖꯔꯕ ꯖꯥꯠꯅꯤꯗꯅ꯫ ꯑꯗꯨꯗ ꯑꯩꯗꯤ ꯈꯪꯗꯗ ꯆꯥꯎ ꯍꯥꯏꯕ ꯌꯥꯗꯕꯗꯨꯗ ꯃꯈꯥꯗꯣ ꯐꯥꯛꯇꯣꯛꯑꯒ ꯅꯝꯖꯤꯟ ꯅꯝꯖꯤꯟꯗ ꯄꯤꯖꯕꯅꯤꯗꯅ꯫ ꯄꯤꯖꯕ꯫ ꯑꯗꯨꯒꯗꯤ ꯅꯣꯡꯉꯥꯜꯂꯛꯄꯗꯗꯤ ꯂꯨꯄꯥ 200ꯃꯨꯛ ꯍꯦꯛꯇ ꯌꯥꯎꯕꯩ ꯋꯥꯅꯤꯁꯦ, ꯏꯃꯥ ꯇꯥꯗ ꯍꯣꯏ꯫ ꯏꯕꯦꯝꯃ꯫ ꯀꯔꯤ? ꯅꯣꯡꯃꯗ ꯂꯨꯄꯥ 200 ꯐꯥꯏꯕ? ꯍꯣꯏ, ꯇꯥꯗ ꯍꯣꯏ꯫ ꯑꯗꯨꯗꯤ ꯅꯆꯜ ꯑꯃꯨꯛ ꯁꯒꯣꯜ ꯏꯔꯨꯕ ꯃꯇꯝ ꯌꯧꯔꯦ, ꯆꯠꯆꯈ꯭ꯔꯒꯦ꯫ ꯏꯔꯨꯖꯅꯤꯡꯉꯥꯏ ꯏꯁꯤꯡ ꯂꯨꯝꯃꯝꯕꯅꯦ, ꯁꯥꯔꯝꯃꯅꯤ꯫ ꯀꯔꯤꯅꯣꯅꯦ ꯍꯥꯏꯔꯤꯁꯤꯕꯣ? ꯁꯒꯣꯜꯕꯨ ꯏꯁꯤꯡ ꯑꯁꯥꯕꯅ ꯂꯨꯖꯩ ꯍꯥꯏꯁꯤꯕꯣ? ꯂꯨꯕꯤꯕ ꯇꯥꯕꯅꯤ ꯁꯔꯗꯥꯔ꯫ ꯑꯩ ꯑꯣꯏꯔꯁꯨ ꯂꯨꯕꯤꯅꯤ꯫ ꯑꯩꯗꯤ ꯁꯥꯄꯣꯟ ꯁꯝꯄꯨ ꯐꯥꯎ ꯂꯨꯕꯤꯅꯤ꯫ ꯅꯠꯇ꯭ꯔ ꯍꯨꯔꯥꯟꯕ? ꯃꯥꯅꯤ ꯍꯨꯔꯥꯟꯕ꯫ ꯑꯩꯗꯤ ꯏꯔꯨꯖꯕ ꯂꯣꯏꯔꯒ ꯒ꯭ꯂꯤꯁꯔꯤꯟꯗꯨꯝ ꯇꯩꯕꯤꯒꯅꯤ꯫ ꯑꯗꯨ ꯁꯔꯗꯥꯔ, ꯍꯥꯏꯌꯨꯅꯦ꯫ ꯁꯒꯣꯜꯁꯤ ꯑꯩꯈꯣꯏꯗ ꯌꯥꯝ ꯀꯥꯟꯅꯅꯤ꯫ ꯃꯁꯤ ꯍꯨꯔꯥꯟꯁꯤꯔꯥ? ꯍꯨꯔꯥꯟꯕ ꯄꯥꯛ ꯉꯝꯃꯣꯏ꯫ ꯄꯩꯁꯥ ꯄꯥꯏꯕ ꯁꯒꯣꯜꯅꯤꯅ ꯏꯔꯥꯏ ꯂꯥꯏꯅ ꯊꯝꯃꯝꯃꯣꯏ꯫ ꯊꯝꯃꯣꯏ꯫ ꯃꯥꯅꯤ, ꯏꯔꯥꯏ ꯂꯥꯏꯅ ꯊꯝꯃꯝꯃꯣꯏꯕ꯫ ꯆꯨꯝꯃꯦ, ꯆꯨꯝꯃꯦ꯫ ꯀꯥꯟꯅꯗꯦ, ꯁꯒꯣꯜ ꯌꯦꯡꯉꯁꯦ, ꯃꯁꯛ ꯍꯥꯟꯅ ꯌꯦꯡꯉꯨꯁꯤ꯫ ꯑꯗꯨꯒ ꯀꯣꯟꯅ ꯄ꯭ꯂꯥꯟ ꯇꯧꯁꯦ꯫ ꯑꯣ, ꯑꯗꯨꯅ ꯐꯔꯅꯤ, ꯑꯗꯨꯅ ꯐꯔꯅꯤ꯫ ꯑꯗꯨꯅ ꯐꯔꯅꯤ꯫ ꯁꯔꯗꯥꯔꯅ ꯍꯥꯏꯔꯤꯁꯦ ꯃꯗꯨꯅ ꯐꯔꯅꯤ꯫ ꯑꯗꯣ ꯁꯔꯗꯥꯔꯅ ꯍꯥꯏꯔꯤ ꯋꯥꯗꯣ ꯑꯩꯅ ꯍꯥꯟꯅ ꯍꯥꯏꯒꯦ ꯈꯜꯂꯝꯕꯅꯤ꯫ ꯈꯜꯂꯝꯒꯅꯤ, ꯅꯪꯗꯤ ꯍꯨꯔꯥꯟꯕ꯫ ꯑꯣ, ꯈꯜꯂꯝꯃꯦ ꯃꯤ ꯁꯔꯗꯥꯔ ꯍꯨꯔꯥꯟꯕ꯫ ꯑꯗꯣ ꯉꯥꯏꯈꯣ, ꯁꯔꯗꯥꯔ, ꯍꯧꯖꯤꯛꯀꯤ ꯅꯨꯄꯤꯗꯨꯕꯨ ꯀꯗꯣꯝ ꯆꯠꯈꯤꯕꯣ? ꯑꯦ, ꯑꯁꯤꯒꯤ ꯊꯣꯡꯒꯥꯟꯗ ꯆꯪꯈꯤꯕꯅꯤ ꯍꯨꯔꯥꯟꯕ꯫ ꯃꯌꯥꯝ ꯆꯠꯁꯦ꯫ ꯆꯠꯁꯦ, ꯆꯠꯁꯦ, ꯃꯌꯥꯝ ꯆꯠꯁꯦ꯫ ꯆꯠꯁꯦ, ꯆꯠꯁꯦ꯫ ꯑꯣ, ꯃꯣꯏꯕꯖꯤ! ꯃꯣꯏꯕꯖꯤ! ꯇꯥꯔꯤꯕ꯭ꯔꯥ ꯅꯪꯕꯣ? ꯀꯥꯏ ꯂꯩꯔꯤꯃꯣ? ꯀꯔꯤꯅꯣꯅꯦ, ꯃꯃꯥ, ꯅꯪꯅ ꯑꯗꯨꯛ ꯊꯦꯡꯅ ꯐꯌꯥꯔ ꯕ꯭ꯔꯤꯒꯦꯗ ꯂꯥꯛꯄꯗꯧꯅ ꯆꯪꯉꯛꯏꯗꯨꯕꯣ? ꯑꯗꯨꯕꯨꯔꯣ ꯃꯣꯏꯕꯖꯤ? ꯍꯧꯖꯤꯛ ꯇꯨꯔꯦꯟꯗ ꯃꯊꯤ ꯍꯩꯗꯣꯛꯄ ꯆꯠꯄꯗ ꯀꯩꯗꯧꯔꯕ? ꯃꯃꯤꯡ ꯂꯩꯕ ꯍꯨꯔꯥꯟꯕ ꯀꯥꯂꯤꯌꯥ ꯇꯔꯦꯠꯇꯣ ꯀꯣꯛ ꯍꯦꯛ ꯊꯦꯡꯅꯔꯨꯔꯦ꯫ ꯊꯦꯡꯅꯔꯤꯕ? ꯑꯗꯨꯗ ꯑꯩꯅ ꯑꯩꯈꯣꯏ ꯁꯒꯣꯜꯗꯤ ꯃꯊꯤꯗ ꯆꯥꯟꯗꯤ ꯌꯥꯎꯋꯦꯅ ꯀꯣꯛ ꯍꯦꯛ ꯍꯥꯏꯖꯤꯟꯕ꯫ ꯑꯦ, ꯅꯪꯒꯤ ꯑꯗꯨꯗꯤ ꯀꯔꯤꯒꯤ ꯍꯥꯏꯖꯤꯜꯂꯨꯔꯤꯕ? ꯑꯗꯨ ꯐꯕ ꯋꯥꯗꯨꯕꯣ? ꯃꯈꯣꯏꯒꯤ ꯖꯇ꯭ꯔꯥ ꯊꯨꯒꯥꯏꯗꯅ ꯁꯥꯎꯔꯛꯄꯗꯨꯗ ꯇꯧꯐꯝ ꯈꯪꯗꯗ ꯀꯣꯛ ꯍꯦꯛ ꯍꯥꯏꯖꯤꯟꯕꯅꯤꯗꯅ꯫ ꯑꯗꯨꯒꯗꯤ ꯃꯣꯏꯕꯖꯤ, ꯃꯈꯣꯏꯗ ꯌꯦꯡꯁꯤ ꯍꯥꯏꯗꯅ ꯃꯈꯣꯏꯒꯤ ꯃꯃꯥꯡꯗ ꯆꯥꯝꯕꯗꯅꯦ, ꯆꯥꯟꯗꯤ ꯆꯠꯄꯤꯗꯣ ꯀꯣꯛ ꯍꯦꯛ ꯍꯥꯞꯆꯤꯟꯕꯅꯤꯗꯅ꯫ ꯑꯦ, ꯅꯪꯗꯤ ꯆꯥꯟꯗꯤ ꯆꯠꯄꯤ 20ꯗꯨꯗꯤ ꯀꯗꯥꯏꯗ ꯌꯥꯎꯍꯜꯂꯨꯔꯤꯕ? ꯀꯔꯤꯅꯣ ꯃꯣꯏꯕꯖꯤ, ꯉꯥꯎꯔꯕ ꯀꯩꯅꯣ? ꯑꯩꯅꯅꯦ, ꯉꯥꯔꯤ ꯂꯩꯒꯦꯗ, ꯑꯩ ꯂꯣꯡꯖꯝꯒꯤ ꯗꯨꯀꯥꯟꯒꯤ ꯕꯥꯕꯨꯏ ꯗꯨꯀꯥꯟꯗꯨꯗꯒꯤ ꯉꯥꯔꯤ ꯂꯩꯒꯦꯗ ꯆꯥꯟꯗꯤ ꯆꯠꯄꯤ 20ꯈꯛ ꯐꯤꯖꯤꯗ ꯌꯣꯝꯃꯤꯗꯅ꯫ ꯄꯨꯈꯤꯕꯗꯣ? ꯑꯗꯨꯒꯤꯗꯣ ꯃꯣꯏ ꯎꯗ꯭ꯔꯤꯉꯩꯗ ꯊꯣꯛ ꯍꯦꯛ ꯍꯥꯞꯆꯤꯟꯕꯅꯤꯗꯅ꯫ ꯆꯤꯡꯈ꯭ꯔꯦꯗꯀꯣ ꯅꯨꯄꯤ ꯅꯪꯁꯦ꯫ ꯑꯩꯅ ꯇꯥꯛꯄꯤꯕꯅ ꯈꯤꯇ ꯍꯩꯗꯣꯔꯛꯄꯅ ꯀꯣꯕ꯭ꯔꯦꯛ ꯑꯃ꯫ ꯑꯗꯨꯒꯤꯗꯤ ꯄꯩꯁꯥꯁꯤꯡꯗꯣ ꯎꯕꯗꯒꯤꯗꯤ ꯃꯃꯤꯠ ꯃꯅꯥ ꯂꯪꯈꯠꯈꯤꯗ ꯂꯩꯍꯧꯔꯝꯅꯦ꯫ ꯀꯥꯂꯤꯌꯥꯁꯤꯡꯗꯣ? ꯑꯍꯣꯏ, ꯁꯒꯣꯜꯁꯤꯡꯗꯣ ꯃꯈꯣꯏ ꯄꯥꯝꯃꯤ ꯂꯩꯔꯒꯦ ꯀꯥꯏꯅ ꯆꯪꯉꯛꯄꯁꯨ ꯌꯥꯔꯤ ꯄꯣꯠꯅꯤ ꯃꯣꯏꯕꯖꯤ꯫ ꯍꯥꯏ, ꯍꯥꯏ, ꯃꯃꯥ, ꯑꯗꯨꯗꯤ ꯆꯠꯂꯨ꯫ ꯇꯨꯂꯁꯤꯕꯣꯡꯒꯁꯦ ꯋꯥꯏ ꯇꯩꯊꯣꯛꯂꯨ꯫ ꯙꯨꯞ ꯊꯥꯎꯃꯩꯒ ꯊꯥꯒꯠꯂꯨ꯫ ꯄꯨꯈꯝ ꯑꯄꯥꯛꯄ ꯐꯖꯕꯗꯣ ꯄꯨꯊꯣꯔꯛꯑꯣ ꯍꯥꯏ꯫ ꯑꯦ, ꯄꯨꯈꯝ ꯑꯄꯥꯛꯄꯗꯤ ꯀꯩꯗꯧꯗꯣꯔꯤꯕ? ꯄꯨꯈꯝꯗꯨꯗ ꯅꯥꯄꯤ ꯍꯥꯞꯄꯒ ꯄꯤꯖꯒꯗꯧꯔꯤꯕꯅꯤ ꯁꯒꯣꯜꯗꯨꯗ꯫ ꯑꯁ, ꯙꯨꯞ ꯃꯅꯝꯁꯤꯗꯤ ꯅꯨꯡꯁꯤꯈ꯭ꯔꯦꯗ꯫ ꯀꯥꯂꯤꯌꯥ, ꯁꯃꯨ, ꯁꯨꯃꯥꯡꯗ ꯂꯩꯔꯦ, ꯁꯨꯃꯥꯡꯗ ꯂꯩꯔꯦ, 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 ꯁꯨꯃꯥꯡꯗ꯫ ꯄꯩꯁꯥ ꯄꯥꯏꯕ ꯁꯒꯣꯜꯗꯨ ꯁꯨꯃꯥꯡꯗ ꯂꯩꯔꯦ꯫ ꯍꯣꯏꯅꯦ, ꯁꯔꯗꯥꯔ꯫ ꯙꯨꯞ ꯊꯥꯎꯃꯩꯒ ꯊꯥꯔꯗꯅ ꯀꯌꯥ ꯅꯤꯡꯊꯤꯅ ꯂꯥꯏ ꯂꯥꯞꯇꯧ ꯂꯥꯠꯂꯤꯕꯅꯣ ꯌꯦꯡꯉꯨꯅꯦ ꯍꯨꯔꯥꯟꯕ꯫ ꯍꯣꯏꯅꯦ ꯍꯨꯔꯥꯟꯕ, ꯁꯖꯤꯛꯀꯥꯁꯤ ꯄꯨꯈꯝꯗ ꯄꯤꯖꯩꯅꯦ꯫ ꯄꯤꯖꯕ ꯇꯥꯕꯅꯤ ꯀꯩꯅꯣ, ꯂꯨꯄꯥ ꯐꯥꯏꯔꯕꯗꯨꯕꯨ꯫ ꯃꯁꯤ ꯁꯒꯣꯜꯁꯤ ꯑꯣꯟꯊꯣꯛꯅ ꯐꯖꯈ꯭ꯔꯦꯗ꯫ ꯐꯖꯈ꯭ꯔꯦ꯫ ꯃꯁꯤ ꯁꯒꯣꯜꯁꯤ ꯎꯔꯨꯕꯗ ꯑꯩꯈꯣꯏꯒꯤ ꯁꯒꯣꯜ ꯀꯥꯁꯤ ꯌꯦꯡꯕ ꯌꯥꯗ꯭ꯔꯦꯕ꯫ ꯃꯥꯏ ꯀꯔꯤꯅꯥ ꯀꯥꯄꯨꯔ ꯀꯥꯏꯗꯨ ꯌꯦꯡꯉꯨꯔꯒ ꯀꯨꯂꯤꯒꯤ ꯅꯨꯄꯤ ꯌꯦꯡꯒ ꯆꯞ ꯃꯥꯟꯅꯈ꯭ꯔꯦꯕ ꯍꯨꯔꯥꯟꯕ꯫ ꯃꯥꯟꯅꯅꯤ꯫ ꯍꯨꯔꯥꯟꯕ, ꯃꯁꯤꯅꯕꯨ ꯂꯨꯄꯥ ꯐꯥꯏꯗꯅ ꯀꯅꯥꯅ ꯐꯥꯏꯅꯦꯒꯦ ꯁꯔꯗꯥꯔ? ꯃꯁꯤ ꯁꯒꯣꯜꯁꯤ ꯂꯩꯇꯕ ꯌꯥꯗ꯭ꯔꯦ꯫ ꯁꯔꯗꯥꯔꯅ ꯍꯥꯏꯔꯤ ꯋꯥꯗꯣ ꯑꯩꯁꯨ ꯍꯥꯏꯒꯦ ꯈꯜꯂꯝꯅꯤꯅꯦ꯫ ꯈꯜꯂꯝꯒꯅꯤ ꯍꯨꯔꯥꯟꯕ ꯅꯪꯗꯤ꯫ ꯈꯜꯂꯦꯝꯅꯤ ꯁꯔꯗꯥꯔ ꯍꯨꯔꯥꯟꯕ꯫ ꯑꯗꯨꯅꯦꯕ ꯁꯔꯗꯥꯔ, ꯑꯩꯁꯨ ꯈꯟꯖꯔꯤꯕꯅꯦꯕ꯫ ꯅꯣꯡꯃꯗ ꯌꯥꯝꯗ꯭ꯔꯕꯗ ꯂꯨꯄꯥ 100 100ꯗꯪ ꯐꯥꯏꯔꯕꯗꯤ, ꯊꯥ ꯑꯃꯗꯗꯤ ꯂꯨꯄꯥ 3000, ꯆꯍꯤꯗꯗꯤ ꯂꯨꯄꯥ 36,000꯫ ꯕꯥꯕꯔꯦꯕ, ꯅꯠꯇ꯭ꯔ ꯍꯨꯔꯥꯟꯕ? ꯃꯥꯅꯤꯅꯦ ꯍꯨꯔꯥꯟꯕ꯫ ꯅꯨꯃꯤꯠ ꯂꯥꯈ ꯑꯃꯗꯗꯤ ꯀꯌꯥꯅꯣ? ꯑꯃꯨꯛꯇ ꯄꯥꯎꯅꯦ, ꯑꯃꯨꯛꯇ ꯌꯦꯡꯉꯨꯅꯦ꯫ ꯍꯣꯠꯂꯨꯅꯦ, ꯀꯥꯂꯤꯌꯥ꯫ ꯑꯦ, ꯍꯨꯔꯥꯟꯕ, ꯑꯗꯨꯗꯤ ꯀꯥꯜꯀꯨꯂꯦꯇꯔ ꯌꯥꯎꯗ꯭ꯔꯗꯤ ꯌꯥꯔꯔꯣꯏ꯫ ꯃꯥꯅꯗꯤ ꯉꯁꯥꯏꯒꯤ ꯍꯨꯔꯥꯟꯕꯒꯤ ꯀꯣꯛꯅꯤꯅ ꯀꯥꯟꯅꯗꯦ꯫ ꯁꯒꯣꯜꯁꯦ ꯍꯦꯛꯇ ꯂꯩꯔꯒꯦ ꯍꯥꯏꯔꯁꯤ꯫ ꯃꯁꯤ ꯁꯒꯣꯜꯁꯦ ꯑꯩꯈꯣꯏ ꯃꯌꯥꯝ ꯆꯪ ꯂꯣꯏꯔꯗꯤ ꯑꯩꯈꯣꯏ ꯍꯨꯔꯥꯟꯕꯒꯤ ꯊꯕꯛꯁꯤ ꯇꯧꯗ꯭ꯔꯁꯨ ꯌꯥꯔꯅꯤ꯫ ꯌꯥꯔꯅꯤ꯫ ꯌꯥꯔꯅꯤ, ꯌꯥꯔꯅꯤ꯫ ꯃꯥꯅ ꯄꯤꯒꯦꯗꯅ ꯀꯌꯥꯝ ꯄꯤꯅꯤ? ꯏꯅꯥꯛ ꯈꯨꯟꯕ ꯑꯃꯗꯒꯤ ꯅꯝꯗꯨꯅ ꯂꯧꯔꯛꯄ ꯉꯔꯥꯡꯒꯤ ꯄꯩꯁꯥꯗꯣ ꯌꯥꯎꯔꯤꯌꯦ꯫ ꯌꯥꯎꯔꯤ꯫ ꯄꯤꯊꯣꯛꯑꯝꯃꯒ ꯂꯣꯏꯔꯦ, ꯁꯔꯗꯥꯔ꯫ ꯂꯣꯏꯔꯦ꯫ ꯃꯥꯅꯤ꯫ ꯑꯗꯨ ꯂꯩꯒꯦ ꯌꯥꯔꯛꯇ꯭ꯔꯗꯤ ꯀꯝꯗꯧꯕ? ꯑꯦ, ꯂꯩꯒꯦ ꯌꯥꯗ꯭ꯔꯒ ꯅꯝꯗꯨꯅ ꯃꯨꯜꯂ ꯂꯣꯏꯔꯦ ꯀꯩꯅꯣ꯫ ꯉꯥꯏꯈꯣ, ꯉꯥꯏꯈꯣ꯫ ꯍꯨꯔꯥꯟꯕ ꯁꯥ, ꯅꯈꯣꯏꯗꯒꯤꯗꯤ ꯑꯩꯅ ꯇꯨꯝꯕꯥ ꯐꯕ ꯍꯦꯟꯕꯅꯤꯅ ꯑꯩ ꯐꯖꯅ ꯍꯥꯟꯅ ꯉꯥꯡꯅꯈꯤꯒꯦ꯫ ꯍꯦꯜꯂꯤ, ꯍꯦꯜꯂꯤ꯫ ꯆꯪꯁꯤ, ꯆꯪꯁꯤ꯫ ꯆꯪꯁꯤ, ꯆꯪꯁꯤ꯫ ꯁꯔꯗꯥꯔ꯫ ꯑꯁ, ꯐꯖꯔꯦꯗ, ꯐꯖꯩꯗ꯫ ꯄꯥꯝꯃꯦꯗꯀꯣ, ꯄꯥꯝꯃꯦꯗꯀꯣ꯫ ꯑꯩꯗꯤ ꯄꯥꯝꯕꯅ ꯈꯣꯔꯣ ꯈꯣꯔꯣ ꯈꯣꯠꯂꯦ꯫ ꯃꯔꯨꯞ ꯃꯌꯥꯝ, ꯁꯒꯣꯜ ꯌꯦꯡ ꯂꯥꯛꯄꯤꯔꯤꯕ꯭ꯔꯥ? ꯂꯥꯛꯏ, ꯂꯥꯛꯏ, ꯂꯥꯛꯏ꯫ ꯑꯍꯣꯏ ꯃꯔꯨꯞ, ꯑꯍꯣꯏ ꯃꯔꯨꯞ꯫ ꯃꯔꯨꯞꯀꯤ ꯁꯒꯣꯜꯒꯤ ꯃꯇꯤꯛ ꯃꯒꯨꯟꯕꯨꯗꯤ ꯑꯗꯣꯝꯒꯤ ꯅꯨꯄꯤ ꯊꯦꯡꯅꯖꯕꯗꯒꯤ ꯐꯖꯅ ꯈꯪꯖꯔꯦ꯫ ꯈꯪꯉꯦ, ꯈꯪꯉꯦ꯫ ꯃꯄꯨ ꯐꯕ ꯍꯥꯏꯕꯁꯤꯗꯤ ꯁꯒꯣꯜꯁꯨ ꯐꯕ ꯇꯥꯕ꯫ ꯃꯄꯨ ꯃꯁꯛ ꯐꯖꯕ ꯍꯥꯏꯁꯤꯗꯤ ꯁꯒꯣꯜꯁꯨ ꯃꯁꯛ ꯐꯖꯕ ꯇꯥꯕꯅꯤ ꯍꯥ ꯃꯔꯨꯞ꯫ ꯃꯥꯅꯤ, ꯃꯥꯅꯤ, ꯐꯖꯕ ꯇꯥꯕꯅꯦ ꯍꯨꯔꯥꯟꯕꯧ꯫ ꯑꯗꯨ ꯑꯩꯈꯣꯏ ꯁꯒꯣꯜꯁꯤ ꯌꯥꯝ ꯄꯥꯝꯖꯔꯦ, ꯂꯩꯖꯔꯒꯦꯕꯨ ꯀꯝꯗꯧꯕ? ꯀꯗꯥꯏꯗꯒꯤ, ꯀꯗꯥꯏꯗꯒꯤ, ꯌꯣꯜꯂꯣꯏꯗ꯫ ꯌꯣꯟꯕꯤꯔꯣꯗ꯫ ꯌꯣꯜꯂꯔꯣꯏ꯫ ꯑꯩꯈꯣꯏꯒꯤꯗꯤ ꯁꯒꯣꯜꯁꯤꯅ ꯂꯩꯇ ꯂꯥꯏꯔ ꯀꯥꯟꯅꯔꯤꯕꯅꯦꯕ꯫ ꯑꯩꯈꯣꯏ ꯌꯥꯝ ꯏꯃꯨꯡ ꯑꯁꯤ ꯃꯥꯅ ꯄꯨꯔꯥ ꯊꯥꯛꯏꯕꯅꯦꯕ꯫ ꯌꯣꯜꯂꯔꯣꯏ, ꯌꯣꯜꯂꯔꯣꯏ꯫ ꯐꯔꯦꯅꯦ ꯃꯔꯨꯞ, ꯌꯣꯜꯂꯣꯏ ꯍꯥꯏꯔꯒ ꯑꯩꯈꯣꯏ ꯄꯩꯁꯥ ꯄꯤꯔꯒ ꯄꯨꯈ꯭ꯔꯒꯦ꯫ ꯑꯦ, ꯀꯗꯥꯏꯗꯩ ꯋꯥꯅꯣꯗ? ꯏꯆꯥ ꯁꯛꯅ ꯌꯣꯜꯂꯤꯕꯅꯦꯃꯤ꯫ ꯁꯦ, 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 30,000 ꯄꯤꯔꯒꯦ, ꯄꯨꯈ꯭ꯔꯒꯦꯕ꯫ ꯀꯔꯤꯅꯣꯗ ꯇꯥꯗꯍꯣꯏ? ꯑꯩꯈꯣꯏꯗꯤ ꯁꯒꯣꯜꯁꯤꯅ ꯃꯀꯣꯛ ꯆꯤꯛꯂꯛꯄ, ꯂꯣꯛꯀ ꯈꯨꯔꯛꯄꯗ ꯑꯩꯈꯣꯏꯗ ꯅꯥꯕꯒꯨꯝ ꯈꯟꯖꯔꯤꯕꯅꯤ꯫ ꯑꯗꯨꯅ ꯃꯃꯥꯅꯁꯨ ꯂꯨꯅ ꯇꯧꯖꯈ꯭ꯔꯕ꯫ ꯌꯣꯜꯂꯔꯣꯏꯗ꯫ ꯁꯥꯊꯥ, ꯌꯣꯜꯂꯔꯣꯏ꯫ ꯄꯩꯁꯥꯗꯣ ꯈꯔ ꯍꯥꯞꯆꯤꯜꯂꯣ꯫ ꯀꯩꯗꯧꯕ? ꯄꯩꯁꯥꯗꯣ ꯈꯔ ꯍꯥꯞꯆꯤꯜꯂꯣꯕ꯫ ꯍꯥꯞꯆꯤꯜꯂꯒꯦ, ꯍꯥꯞꯆꯤꯜꯂꯒꯦ꯫ ꯂꯩꯁꯦ, ꯂꯩꯁꯦ꯫ ꯁꯦ, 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 ꯏꯇꯥꯎ, ꯂꯨꯄꯥ 50,000 ꯄꯤꯔꯒꯦ, ꯌꯣꯟꯗꯕ ꯌꯥꯗꯦ, ꯏꯇꯥꯎ꯫ ꯌꯣꯜꯂꯣꯗ, ꯏꯇꯥꯎ꯫ ꯀꯩꯀꯥꯟꯗꯒꯦ? ꯁꯒꯣꯜꯗꯨ ꯅꯨꯔꯥ ꯇꯛꯇꯨꯅ ꯃꯇꯝ ꯆꯪꯅ ꯄꯩꯁꯥ ꯇꯥꯟꯕꯩ ꯁꯔꯨꯛꯄꯨꯗꯤ ꯂꯨꯄꯥ 50,000ꯗꯨ ꯀꯥꯏ ꯀꯥꯏꯗꯅ ꯆꯥꯎꯋꯣ꯫ ꯀꯔꯤꯅꯣꯅꯦ ꯇꯧꯔꯤꯁꯤꯕꯣ? ꯑꯩꯕꯨ ꯌꯣꯜꯂꯗ꯭ꯔꯅꯦ? ꯍꯦꯔꯥ ꯏꯇꯥꯎ, ꯌꯣꯜꯍꯧꯗ꯫ ꯌꯣꯜꯂꯣꯗ꯫ ꯂꯨꯄꯥ 50,000 ꯄꯥꯏꯍꯧꯕ ꯐꯅꯤꯗ꯫ ꯐꯅꯤꯗ꯫ ꯃꯤꯅꯒ ꯍꯨꯔꯥꯟ ꯊꯣꯛꯈ꯭ꯔꯗꯤ ꯀꯝꯗꯧꯅꯤ? ꯍꯥ? ꯑꯩꯈꯣꯏꯕꯨꯗꯤ ꯍꯨꯔꯣꯏꯗꯕ ꯅꯠꯇ꯭ꯔ, ꯍꯨꯔꯥꯟꯕꯧ? ꯃꯥꯅꯤ, ꯍꯨꯔꯥꯟꯕꯧ꯫ ꯐꯔꯦꯅꯦ꯫ ꯇꯥꯗꯨꯈꯣꯏꯅ 60,000ꯗꯣ ꯄꯤꯕꯤꯔꯣ, ꯌꯣꯜꯂꯨ ꯍꯥꯏꯔꯒꯅ꯫ ꯀꯩꯅꯣ, ꯃꯃꯥ, ꯅꯪꯅ ꯅꯨꯄꯥ ꯉꯥꯡꯅꯕꯗ ꯑꯋꯣꯠ ꯑꯄꯥ ꯁꯥꯔꯤꯗꯨꯕꯣ? ꯃꯥꯅꯤꯅꯦ, ꯅꯨꯄꯤꯅ ꯃꯤ ꯅꯍꯥꯟ ꯂꯨꯄꯥ 40,000 ꯄꯤꯒꯦ ꯍꯥꯏꯕꯗꯨ ꯌꯣꯟꯗ꯭ꯔꯤꯕ ꯅꯠꯇ꯭ꯔꯣ ꯍꯥꯏꯕ? ꯂꯨꯄꯥ 10,000ꯅ ꯈꯔ ꯍꯥꯞꯆꯤꯜꯂꯒ ꯂꯨꯄꯥ 70,000 ꯇꯧꯔꯒꯦ꯫ ꯌꯥꯕꯤꯔꯣ? ꯐꯔꯦ꯫ ꯌꯥꯕꯤꯔꯣ, ꯌꯥꯕꯤꯔꯣ꯫ ꯐꯔꯦꯁꯦ꯫ ꯏꯇꯥꯎꯈꯣꯏꯅ ꯀꯟꯅ ꯍꯥꯏꯔꯕꯅꯤꯅ ꯑꯩꯁꯨ ꯌꯣꯟꯅꯤꯡꯗ ꯌꯣꯟꯅꯤꯡꯗꯅ ꯌꯣꯟ ꯇꯥꯔꯦꯗꯅ꯫ ꯑꯩꯈꯣꯏꯁꯨ ꯀꯗꯥꯏ, ꯀꯗꯥꯏ? ꯄꯩꯁꯥꯗꯨ ꯀꯗꯥꯏ? ꯂꯩꯅꯤꯡꯅ ꯂꯩꯕ ꯂꯩꯕ ꯇꯥꯔꯦꯗꯅ꯫ ꯐꯔꯦ, ꯐꯔꯦ꯫ ꯑꯗꯨꯗꯤ ꯄꯩꯁꯥꯗꯨ ꯄꯤꯔꯣ꯫ ꯁꯦ, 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 ꯁꯦ꯫ ꯍꯥꯏ, ꯑꯔꯥꯡꯕꯤ꯫ ꯂꯥ, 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 ꯂꯥ꯫ ꯉꯁꯤꯗꯒꯤꯗꯤ ꯅꯪ ꯑꯩꯈꯣꯏꯒꯤ ꯑꯣꯏꯕ ꯇꯥꯔꯦꯗꯣ꯫ ꯇꯥꯔꯦ, ꯇꯥꯔꯦ꯫ ꯂꯨꯅ ꯇꯧꯕꯤꯅꯤꯗ꯫ ꯍꯥꯏ, ꯀꯥꯂꯤꯌꯥ, ꯍꯌꯦꯡꯗꯒꯤꯗꯤ ꯗꯕꯜ ꯕꯦꯗꯀꯤ ꯐꯝ ꯑꯃ ꯆꯟꯗꯕ ꯌꯥꯗ꯭ꯔꯦꯀꯣ꯫ ꯀꯩꯗꯧꯅꯕꯅꯣ, ꯁꯔꯗꯥꯔ? ꯀꯔꯤꯅꯣꯅꯦ ꯅꯪꯕꯨ, ꯀꯥꯂꯤꯌꯥ? ꯁꯒꯣꯜꯁꯤ ꯇꯨꯝꯅꯅꯕꯅꯤ ꯀꯩꯅꯣ꯫ ꯍꯣꯏꯅꯦ, ꯆꯨꯝꯃꯤꯅꯦ꯫ ꯑꯗꯣ ꯁꯔꯗꯥꯔ, ꯀꯥꯡꯈꯟꯗꯤ ꯋꯥꯡꯈꯩ ꯀꯥꯡꯈꯟ ꯐꯖꯕꯗꯣ ꯈꯟꯕꯤꯁꯤꯀꯣ꯫ ꯈꯟꯕꯤ ꯇꯥꯕꯅꯤ ꯀꯩꯅꯣ꯫ ꯏꯃꯥꯒꯤ ꯏꯕꯨꯡꯉꯣ, ꯏꯃꯥꯅ ꯏꯃꯥꯒꯤ ꯁꯒꯣꯜ ꯀꯥꯔꯨ꯫ ꯀꯔꯤꯅꯣꯅꯦ? ꯀꯥꯔꯨꯕꯤ ꯀꯧꯒꯦꯗ ꯏꯃꯥ꯫ ꯀꯔꯤꯅꯣ ꯇꯧꯔꯤꯁꯤꯕꯣ? ꯅꯪ ꯉꯁꯤꯗꯒꯤꯗꯤ ꯀꯥꯏꯅꯕ ꯇꯥꯔꯦ꯫ ꯀꯔꯤꯅꯣ ꯏꯃꯥ, ꯃꯃꯥ ꯅꯪꯕꯣ? ꯑꯣ, ꯅꯨꯡꯇꯤꯒꯤ ꯁꯅꯥ ꯐꯥꯏꯕꯧ, ꯄꯩꯁꯥ ꯐꯥꯏꯕꯧ꯫ ꯀꯔꯤꯅꯣꯅꯦ ꯇꯧꯔꯤꯁꯤꯕꯣ? ꯂꯨꯄꯥ 150 ꯌꯥꯎꯕ ꯂꯟꯊꯤꯗꯣ ꯏꯃꯥꯅ ꯆꯥꯕ ꯐꯪꯉꯔꯣꯏꯗꯣ꯫ ꯃꯃꯥ꯫ ꯏꯃꯥꯒꯤ ꯁꯒꯣꯜ ꯀꯥꯔꯨꯕꯤ꯫ ꯃꯃꯥ, ꯅꯪꯕꯨ ꯀꯥꯔꯤꯕ꯭ꯔꯥꯅꯦ ꯅꯪꯕꯣ? ꯇꯣꯛꯑꯣ ꯍꯥꯏꯕ, ꯌꯥꯝ ꯀꯃꯟꯈ꯭ꯔꯦꯕ, ꯅꯀꯣꯛ ꯆꯤꯡꯅꯔꯦꯕ꯫ ꯅꯪꯅ ꯑꯗꯨꯃꯥꯏꯅ ꯀꯞꯂꯗꯤ ꯑꯩꯁꯨ ꯀꯞꯅꯤꯡꯂꯛꯑꯦꯕ꯫ ꯑꯣ, ꯏꯕꯨꯡꯉꯣ, ꯁꯒꯣꯜ ꯀꯥꯔꯨꯕꯤ꯫ ꯏꯄꯥ ꯏꯕꯨꯡꯉꯣ, ꯁꯒꯣꯜ ꯀꯥꯔꯨꯕꯤ꯫ ꯀꯥꯂꯤꯌꯥ ꯃꯌꯥꯝ, ꯀꯥꯂꯤꯌꯥ ꯃꯌꯥꯝ, ꯃꯈꯣꯏꯅ ꯀꯞꯄꯤꯉꯩꯁꯤꯗ ꯑꯩꯈꯣꯏ ꯆꯠꯍꯧꯔꯁꯤ, ꯑꯩꯈꯣꯏ ꯆꯠꯍꯧꯔꯁꯤ꯫ ꯃꯥꯅꯦ ꯁꯔꯗꯥꯔ, ꯃꯥꯅꯦ ꯁꯔꯗꯥꯔ, ꯉꯥꯏꯍꯥꯛ ꯂꯩꯔꯗꯤ ꯌꯣꯜꯂꯔꯣꯏ ꯍꯥꯏꯔꯛꯄ ꯌꯥꯏ, ꯆꯠꯍꯧꯔꯁꯦ꯫ ꯁꯒꯣꯜ ꯀꯥꯔꯨꯕꯤ, ꯏꯄꯥ ꯁꯒꯣꯜ ꯀꯥꯔꯨꯕꯤ꯫ ꯃꯣꯏꯕꯥꯖꯤ, ꯑꯩ ꯃꯣꯏꯕꯥꯖꯤ, ꯅꯪꯒꯤ ꯀꯗꯔꯗꯣ ꯍꯨꯔꯥꯟꯕꯁꯤꯡꯗꯣ ꯆꯠꯈ꯭ꯔꯦ꯫ ꯑꯍꯥ, ꯆꯠꯈ꯭ꯔꯕ꯭ꯔꯥ? ꯆꯠꯈ꯭ꯔꯦ꯫ ꯅꯨꯡꯉꯥꯏꯔꯦ꯫ ꯉꯁꯤꯗꯤ ꯂꯨꯄꯥ 5000 ꯄꯤꯕ ꯁꯒꯣꯜꯗꯣ ꯂꯨꯄꯥ 70,000ꯗ ꯌꯣꯟꯕ꯫ ꯅꯨꯡꯉꯥꯏꯔꯦ, ꯅꯨꯡꯉꯥꯏꯔꯦ꯫ ꯅꯨꯡꯉꯥꯏꯔꯦ꯫ ꯑꯗꯨꯗꯤ ꯍꯨꯔꯥꯟꯕ ꯀꯥꯂꯤꯌꯥ ꯃꯌꯥꯝ, ꯁꯔꯗꯥꯔ꯫ ꯑꯩ ꯌꯨꯝ ꯌꯧꯔꯃꯤꯅ ꯂꯩꯍꯧꯔꯒꯦ꯫ ꯁꯒꯣꯜꯁꯤꯗꯤ ꯅꯈꯣꯏ ꯃꯌꯥꯝꯗꯒꯤ ꯑꯩꯅ ꯇꯨꯝꯕꯥ ꯐꯕ ꯍꯦꯟꯕꯅꯤꯅ, ꯑꯍꯥꯟꯕ ꯃꯁꯥ ꯁꯦꯡꯗꯣꯛꯄꯁꯤꯗꯤ ꯑꯩꯈꯣꯏꯒꯤꯗ ꯑꯣꯏꯅ ꯁꯦꯡꯗꯣꯛꯑꯁꯅꯨ꯫ ꯐꯅꯤ, ꯁꯔꯗꯥꯔ꯫ ꯑꯗꯨꯒ ꯍꯌꯦꯡꯗꯒꯤ ꯄꯥꯂꯤ ꯅꯥꯏꯅ ꯅꯥꯏꯅ ꯅꯣꯡꯃ ꯅꯣꯡꯃ ꯑꯃꯨꯛ ꯁꯦꯡꯗꯣꯛꯅꯍꯜꯂꯁꯦꯕ꯫ ꯀꯥꯏꯗꯦ, ꯀꯥꯏꯗꯦ, ꯁꯔꯗꯥꯔ꯫ ꯄꯨꯂꯤꯁꯀꯨꯝꯕ ꯊꯦꯡꯅꯕꯗ ꯑꯩꯈꯣꯏꯅ ꯍꯥꯟꯅ ꯊꯦꯡꯅꯔꯕꯁꯨ, ꯁꯤꯒꯨꯝꯕ ꯃꯇꯥꯡꯗꯗꯤ ꯁꯔꯗꯥꯔꯅ ꯍꯥꯟꯕ ꯐꯩ꯫ ꯑꯩꯈꯣꯏ ꯁꯔꯗꯥꯔꯁꯤꯗꯤ ꯍꯨꯔꯥꯟꯕꯗꯤ ꯍꯨꯔꯥꯟꯕꯅꯦ, ꯑꯩꯕꯨ ꯀꯣꯛꯇꯤ ꯄꯨꯔꯥ ꯍꯨꯔꯥꯟꯕꯅꯦ꯫ ꯀꯩꯗꯧꯕ, ꯀꯥꯂꯤꯌꯥ? ꯀꯩꯁꯨ ꯍꯥꯏꯗꯦ, ꯁꯔꯗꯥꯔꯅ ꯂꯤꯗꯔꯅꯤꯅ ꯀꯥꯏꯗꯦ ꯍꯥꯏꯖꯕꯅꯤꯗ꯫ ꯁꯤꯒꯨꯝꯕ ꯃꯇꯥꯡꯗꯗꯤ ꯂꯤꯗꯔꯅ ꯍꯥꯟꯒꯗꯕꯅꯦ꯫ ꯃꯥꯅꯤꯅꯦ, ꯃꯥꯅꯤ, ꯃꯥꯅꯤ꯫ ꯁꯔꯗꯥꯔ꯫ ꯑꯗꯨꯗꯤ ꯑꯩꯈꯣꯏ ꯃꯌꯥꯝ ꯍꯟꯅꯔꯁꯦ꯫ ꯍꯟꯅꯔꯁꯦ꯫ ꯑꯗꯣ ꯁꯔꯗꯥꯔ, ꯍꯥꯏꯌꯨꯅꯦ꯫ ꯁꯖꯤꯛꯀꯗꯣ ꯈꯔ ꯐꯖꯅ ꯄꯤꯖꯕꯤꯌꯣ, ꯄꯣꯠꯊꯣꯛ ꯐꯖꯅꯅꯕ꯫ ꯄꯤꯖꯕ ꯇꯥꯕꯅꯤ ꯀꯩꯅꯣ꯫ ꯑꯗꯨꯗꯤ ꯀꯥꯂꯤꯌꯥ ꯃꯌꯥꯝ ꯀꯥꯏꯅꯔꯁꯤ꯫ ꯀꯥꯏꯅꯔꯁꯦ꯫ ꯈꯨꯗꯥ ꯍꯥꯐꯤꯖ, ꯁꯥꯌꯣꯅꯥꯔꯥ꯫ ꯈꯨꯗꯥ ꯍꯥꯐꯤꯖ, ꯁꯥꯌꯣꯅꯥꯔꯥ꯫ ꯁꯥꯌꯣꯅꯥꯔꯥ, ꯁꯥꯌꯣꯅꯥꯔꯥ꯫ ꯍꯥꯏ ꯀꯥꯔꯨꯕꯤ, ꯅꯪ ꯑꯩꯈꯣꯏꯒꯤꯗ ꯅꯤꯡꯊꯤꯅ ꯇꯞꯅ ꯂꯩꯌꯨꯀꯣ꯫ ꯅꯪꯒꯤꯗꯃꯛꯇ ꯑꯁꯪ ꯑꯁꯪꯕ ꯁꯖꯤꯛ ꯄꯤꯖꯒꯅꯤ꯫ ꯂꯥꯏ ꯃꯆꯥꯒꯨꯝ ꯂꯥꯠꯄꯤꯒꯗꯧꯔꯤꯕꯅꯤ꯫ ꯍꯥꯏ, ꯀꯅꯥ ꯀꯅꯥ ꯂꯩ? ꯑꯁꯪꯕꯤ, ꯃꯥ, ꯍꯩ, ꯃꯃꯥ, ꯅꯨꯄꯤ ꯑꯁꯪꯕꯤ! ꯑꯣ, ꯀꯔꯤ ꯍꯥꯏꯒꯦ? ꯑꯩ ꯑꯁꯣꯝꯗ ꯂꯩꯖꯩꯌꯦ꯫ ꯑꯩ, ꯃꯣꯏꯕꯥꯖꯤ, ꯀꯩꯅꯣ ꯁꯤꯗꯤ? ꯍꯨꯔꯥꯟꯕ ꯆꯠꯈꯤꯕꯁꯤꯕꯣ ꯑꯁꯨꯛ ꯉꯟꯅ ꯍꯜꯂꯛꯏꯁꯤꯕꯣ? ꯅꯠꯇꯦ, ꯉꯁꯤꯁꯤꯕꯨ ꯖꯦꯅꯔꯦꯜ ꯁ꯭ꯇ꯭ꯔꯥꯏꯛꯀ ꯂꯩ ꯂꯥꯛꯄ꯭ꯔꯅꯦ? ꯍꯣꯏ, ꯑꯃꯨꯛꯇ ꯂꯥꯏꯔꯥꯡꯈꯤꯅꯨ꯫ ꯑꯩꯅ ꯄꯨꯔꯛꯏꯁꯤ ꯎꯕ꯭ꯔꯣ? ꯑꯩꯅ ꯄꯨꯔꯛꯏꯁꯤ ꯎꯕ꯭ꯔꯣ? ꯑꯩꯃꯥ, ꯀꯩꯗꯧꯅꯕꯅꯣ ꯁꯤꯕꯣ? ꯁꯒꯣꯜ ꯑꯃꯁꯨ ꯂꯩꯅ ꯂꯩꯅ ꯑꯃ ꯑꯃꯨꯛ ꯍꯨꯔꯥꯜꯂꯛꯂꯤꯁꯤꯕꯣ? ꯍꯣꯏ, ꯍꯨꯔꯥꯟꯕ ꯅꯠꯇꯦ꯫ ꯅꯠꯇꯦꯅꯦ, ꯍꯨꯒꯦ ꯍꯥꯏꯔꯒ ꯂꯩꯇꯕ ꯁꯃꯨꯒꯨꯝꯕ ꯑꯣꯏꯅ ꯍꯨꯕꯤꯔꯛꯄ ꯌꯥꯗ꯭ꯔꯥ ꯍꯥꯏꯕ? ꯑꯁ, ꯍꯨꯔꯥꯟꯕ ꯅꯠꯇꯦ, ꯄꯩꯁꯥ ꯇꯤꯡꯅ ꯄꯨꯔꯛꯏꯅꯦꯃꯤ ꯅꯪꯕꯣ꯫ ꯍꯩ, ꯃꯁꯤꯒꯤ ꯏꯆꯝ ꯆꯝꯕ ꯁꯒꯣꯜ ꯅꯠꯇꯦ, ꯄꯩꯁꯥ ꯊꯣꯛꯄ ꯂꯛꯁꯃꯤꯒꯤ ꯁꯥꯒꯩ ꯅꯥꯇꯩꯅꯤꯅꯦ꯫ ꯆꯠꯂꯨ, ꯙꯨꯞ ꯊꯥꯎꯃꯩ ꯄꯨꯊꯣꯔꯛꯎ, ꯂꯩꯁꯨꯒ ꯍꯦꯛꯎ ꯆꯣ꯫ ꯑꯩꯃꯥ, ꯀꯩꯗꯧꯗꯣꯔꯤꯕꯗꯨꯒ? ꯄꯨꯗ ꯄꯨꯊꯣꯔꯛꯎ ꯍꯦ꯫ ꯄꯨꯊꯣꯔꯛꯀꯦ, ꯄꯨꯊꯣꯔꯛꯀꯦ꯫ ꯍꯦ, ꯍꯦ, ꯑꯗꯨꯒ ꯑꯩꯅ ꯅꯍꯥꯟꯃꯨꯛ ꯍꯨꯔꯥꯜꯂꯛꯄ ꯄꯨꯈꯝ ꯑꯄꯥꯛꯄꯗꯣ, ꯑꯗꯨꯁꯨ ꯄꯨꯊꯣꯔꯛꯎ ꯍꯦ꯫ ꯑꯣ, ꯇꯥꯔꯦ, ꯇꯥꯔꯦ꯫ ꯍꯥꯏ ꯁꯒꯣꯜ, ꯑꯁꯨꯛ ꯐꯖꯈ꯭ꯔꯕ ꯂꯨꯄꯥ ꯐꯥꯏꯕ ꯅꯪꯕꯨ ꯂꯨꯄꯥ 70,000 ꯈꯛꯇꯗ ꯅꯪꯕꯨ ꯌꯣꯜꯂꯛꯏꯕ, ꯅꯪꯕꯨ ꯍꯥꯟꯅ ꯂꯣꯏꯔꯝꯕ ꯃꯄꯨꯁꯤ ꯄꯨꯔꯥ ꯕꯨꯗꯨꯅꯤꯀꯣ꯫ ꯂꯨꯄꯥ 70,000 ꯑꯗꯨꯗꯤ ꯍꯌꯦꯡ ꯍꯪꯆꯤꯠ ꯆꯥꯊꯣꯛ ꯊꯛꯊꯣꯛ ꯂꯣꯏꯈ꯭ꯔꯅꯤ꯫ ꯑꯗꯨꯒ ꯅꯪꯗꯤ ꯑꯩꯈꯣꯏꯒꯤꯗ ꯂꯦꯞꯇꯅ ꯂꯨꯄꯥ 100 100 ꯅꯨꯡꯇꯤꯒꯤ ꯐꯥꯏꯗꯣꯔꯤꯅꯦꯕ꯫ ꯁꯦ, ꯁꯦ, ꯙꯨꯞ ꯊꯥꯎꯃꯩ ꯀꯥꯏꯗꯣ ꯁꯤꯗ ꯂꯩꯔꯦ꯫ ꯀꯗꯥꯏ, ꯀꯗꯥꯏ? ꯄꯨꯔꯣ, ꯄꯨꯔꯣ꯫ ꯁꯦ, ꯁꯦ꯫ ꯄꯨꯈꯝ ꯑꯄꯥꯛꯄ ꯍꯥꯏꯗꯨꯁꯨ ꯁꯤꯗ ꯂꯩꯔꯦ꯫ ꯁꯤꯅ ꯀꯩꯗꯧꯗꯧꯔꯤꯕꯅꯣ? ꯁꯖꯤꯛ ꯑꯁꯪꯕꯁꯦ ꯍꯥꯞꯄꯒ ꯄꯤꯖꯒꯗꯧꯔꯤꯕ꯫ ꯏꯁ, ꯅꯨꯄꯥ ꯅꯪꯕꯨ ꯉꯥꯎꯔꯕ꯭ꯔꯣ? ꯁꯒꯣꯜꯗꯕꯨ ꯙꯨꯞ ꯊꯥꯎꯃꯩꯒ ꯊꯥꯔꯤꯁꯤꯕꯣ? ꯑꯗꯨꯒ ꯄꯨꯈꯝꯗ ꯁꯖꯤꯛꯀ ꯍꯥꯞꯄꯒ ꯄꯤꯖꯔꯤꯁꯤꯕꯣ? ꯅꯠꯇꯦ ꯅꯤꯄꯥ, ꯅꯪꯕꯨ ꯁꯔꯗꯥꯔ ꯑꯣꯏꯍꯟꯗ꯭ꯔꯕ꯭ꯔꯥ ꯍꯥꯏꯕꯅꯦ? ꯅꯨꯄꯤ ꯅꯪꯅ ꯈꯪꯄꯣꯠ ꯅꯠꯇꯦ꯫ ꯅꯨꯄꯥꯅ ꯄꯤꯖꯧ ꯍꯥꯏꯔꯗꯤ ꯄꯤꯖꯧ꯫ ꯑꯁꯦ ꯁꯒꯣꯜꯁꯦ ꯃꯕꯨꯛꯅꯤꯡ ꯅꯨꯡꯉꯥꯏꯍꯟꯗꯕ ꯌꯥꯕ ꯅꯠꯇꯦꯅꯦ꯫ ꯁꯣꯏꯗ꯭ꯔꯦ, ꯁꯣꯏꯗ꯭ꯔꯦ꯫ ꯐꯝ ꯁꯣꯏꯗꯅ ꯇꯥꯔꯝꯃꯅꯤꯕꯣ꯫ ꯍꯣꯏ, ꯑꯋꯥꯡ ꯊꯪꯕ ꯀꯥ ꯑꯍꯥꯡꯕꯗꯣ ꯁꯦꯡꯅ ꯁꯦꯡꯇꯣꯛꯎ꯫ ꯇꯤꯛꯀꯤ ꯀꯥꯡꯊꯣꯟ ꯗꯕꯜ ꯕꯦꯗ ꯑꯃ ꯆꯟꯗ꯭ꯔꯤ ꯐꯥꯎꯗꯤ ꯉꯁꯤ ꯐꯥꯎꯒꯤꯗꯤ ꯑꯁꯤ ꯀꯥꯂꯦꯖꯥ ꯑꯃ ꯊꯥꯔꯒ ꯊꯝꯃꯁꯤ꯫ ꯑꯩꯃꯥ, ꯀꯩꯅꯣ ꯑꯩꯅ ꯇꯧꯗꯣꯏꯁꯤꯕꯣ? ꯑꯩꯗꯤ ꯃꯥꯡꯖꯔꯦꯗꯀꯣ꯫ ꯍꯣꯏ, ꯋꯥꯡꯈꯩ ꯀꯥꯡꯈꯟ ꯑꯍꯟꯕꯗꯣ ꯑꯗꯨꯁꯨ ꯈꯟꯂꯨ꯫ ꯀꯥꯡ ꯆꯤꯛꯍꯟ ꯌꯥꯕ ꯅꯠꯇꯦ꯫ ꯅꯠꯇ꯭ꯔꯒ ꯀꯩꯅꯣ, ꯒꯨꯗ ꯅꯥꯏꯠ ꯑꯃ ꯊꯥꯕꯤꯒꯦꯔꯣ? ꯀꯩꯅꯣ ꯍꯥꯏꯔꯤꯁꯤꯕꯣ? ꯐꯥꯒꯤ ꯇꯧꯔꯤꯕ꯭ꯔꯣ? ꯍꯣꯏ, ꯀꯔꯤꯅꯣꯗ, ꯇꯨꯃꯤꯟ ꯂꯩꯌꯨ, ꯂꯥꯡꯒꯅꯨꯗ꯫ ꯅꯪꯕꯨ ꯂꯩꯁꯥꯕꯤ ꯃꯆꯥꯁꯨ ꯅꯠꯇꯕ ꯅꯪꯉꯣꯟꯗ ꯀꯔꯤꯒꯤ ꯐꯥꯒꯤ ꯇꯧꯗꯣꯏꯕ? ꯍꯥ? ꯀꯔꯤꯒꯤ ꯐꯥꯒꯤ ꯇꯧꯗꯣꯏꯅꯣ? ꯑꯩꯅ ꯍꯥꯏꯔꯤꯕ ꯃꯌꯥꯝꯁꯤꯒꯤ ꯃꯔꯝꯁꯤ ꯅꯪ ꯍꯌꯦꯡ ꯑꯌꯨꯛꯇ ꯁꯣꯏꯗꯅ ꯈꯪꯅꯦꯕ꯫ ꯃꯇꯝꯗꯨꯗ ꯅꯪ ꯁꯤꯒꯤ ꯁꯒꯣꯜꯁꯤ ꯇꯤꯛꯀꯤ ꯀꯥꯡꯊꯣꯟ ꯃꯊꯛꯇ ꯋꯥꯡꯈꯩ ꯀꯥꯡꯈꯜ ꯈꯜꯂꯒ ꯊꯝꯕ ꯌꯥꯕ ꯁꯒꯣꯜꯅꯤ ꯅꯠꯇꯦ ꯈꯪꯒꯅꯤ ꯅꯪ꯫ ꯈꯪꯗ꯭ꯔꯦꯗ ꯑꯩꯕꯣ, ꯃꯥꯏꯕ ꯑꯃ ꯇꯥꯟꯅꯍꯧꯕꯅ ꯐꯗꯧꯔꯤꯕꯖꯥꯠꯂꯥ? ꯍꯥꯏꯁ! ꯍꯥꯏꯁ! ꯅꯣꯡꯉꯥꯜꯂ ꯃꯥꯅꯦ ꯇꯧꯔꯤꯁꯤꯗꯤ꯫ ꯍꯩ ꯅꯨꯄꯤ! ꯅꯨꯄꯤ ꯑꯁꯪꯕꯤ! ꯅꯨꯄꯤ ꯑꯁꯪꯕꯤ! ꯀꯔꯤ ꯍꯥꯏꯒꯦ? ꯇꯥꯏꯌꯦ, ꯇꯥꯔꯦ꯫ ꯍꯩ, ꯋꯥ ꯍꯥꯏꯒꯦ, ꯍꯧꯒꯠꯂꯨ! ꯋꯥ ꯍꯥꯏꯒꯦ, ꯍꯧꯒꯠꯂꯨ! ꯅꯣꯡꯉꯥꯜꯂ ꯃꯥꯜꯂꯦꯕ꯫ ꯍꯩ, ꯀꯩꯅꯣ ꯃꯤ ꯅꯪꯅ ꯇꯧꯔꯤꯁꯤꯕꯣ? ꯌꯦꯟꯈꯣꯡ ꯑꯍꯥꯡꯕ ꯈꯣꯟꯕꯇ ꯉꯥꯏꯔꯤꯑꯕ꯫ ꯀꯗꯥꯏꯗꯒꯤ ꯅꯣꯡꯉꯥꯟꯕꯅꯣ? ꯋꯥꯀꯤꯡ ꯆꯠꯄꯒꯤ ꯃꯤꯁꯨ ꯑꯃꯠꯇ ꯍꯧꯈꯤꯔꯝꯃꯣꯏ ꯍꯥꯏꯕꯅꯦ꯫ ꯑꯍꯥꯟꯕ ꯈꯣꯡꯕ ꯑꯣꯏꯒꯦ ꯑꯣꯏꯌꯨ, ꯑꯀꯣꯟꯕ ꯈꯣꯡꯕ ꯑꯣꯏꯒꯦ ꯑꯣꯏꯌꯨ, ꯌꯦꯟꯕꯨ ꯈꯣꯡꯉꯕꯗꯤ ꯅꯣꯡ ꯉꯥꯜꯂꯝꯅꯤ꯫ ꯂꯥꯎ, ꯋꯥ ꯍꯥꯏꯒꯦ, ꯍꯧꯒꯠꯂꯣ, ꯂꯥꯎ ꯍꯥꯏꯕ꯫ ꯑꯁ, ꯀꯔꯤ ꯋꯥꯅꯣꯕ? ꯍꯩ, ꯃꯤ ꯇꯥꯕ ꯌꯥꯕ ꯋꯥ ꯅꯠꯇꯦꯅꯦ꯫ ꯃꯤ ꯈꯪꯍꯟꯕ ꯌꯥꯗꯦ꯫ ꯆꯠꯂꯨ, ꯑꯩꯅ ꯉꯔꯥꯡ ꯄꯣꯔꯛꯄ ꯁꯒꯣꯜ ꯀꯥꯔꯨꯕꯤꯗꯨ ꯃꯊꯤ ꯐꯥꯏꯔꯕ꯭ꯔꯥ ꯌꯦꯡꯉꯨꯆꯣ ꯍꯥꯏꯕ꯫ ꯃꯊꯤꯁꯤꯡꯗꯣ ꯑꯃꯠꯇ ꯆꯤꯠꯊꯗꯅ ꯄꯦꯛꯁꯤꯜꯂꯨ꯫ ꯄꯦꯛꯁꯤꯜꯂꯒ ꯇꯨꯔꯦꯟꯗ ꯆꯥꯝꯃꯨꯆꯣ ꯍꯥꯏꯕ꯫ ꯆꯠꯂꯣꯃꯤ꯫ ꯑꯗꯣ ꯀꯔꯤ ꯌꯥꯎꯒꯦꯗꯣ ꯌꯦꯡꯉꯣꯕ꯫ ꯍꯦꯔꯥ, ꯑꯗꯨꯏ ꯋꯥ ꯑꯣꯏꯔꯦꯀꯣ꯫ ꯁꯟꯊꯤꯗꯕꯨ ꯀꯔꯤ ꯌꯥꯎꯅꯦꯒꯦꯅꯦ ꯅꯪꯕꯣ? ꯅꯨꯄꯤ ꯅꯪꯅ ꯈꯪ ꯄꯣꯠ ꯅꯠꯇꯦꯃꯤ꯫ ꯌꯦꯡꯗ ꯌꯦꯡꯉꯨꯆꯣꯕ꯫ ꯍꯩ, ꯃꯤ ꯎꯍꯟꯕ ꯌꯥꯗꯦ, ꯃꯤ ꯎꯍꯟꯕ ꯌꯥꯗꯦ꯫ ꯆꯠꯂꯣ, ꯆꯠꯂꯣ꯫ ꯃꯁꯤ ꯅꯨꯄꯥꯁꯤꯗꯤꯕꯀꯣ꯫ ꯆꯠꯇ꯭ꯔꯤꯕ꯭ꯔꯣ? ꯑꯣ, ꯆꯠꯂꯦ, ꯆꯠꯂꯦ꯫ ꯀꯔꯤꯅꯣꯅꯦ ꯍꯟꯗꯛ ꯇꯧꯔꯤꯁꯤꯕꯣ? ꯀꯗꯣꯝꯗꯒꯤ ꯁꯤꯜꯂꯛꯂꯤꯕ ꯅꯨꯡꯁꯤꯠꯅꯣ ꯈꯪꯗ꯭ꯔꯦꯗ꯫ ꯃꯣꯏ ꯁꯨꯅꯥꯃꯤ ꯀꯥꯏꯗꯣ ꯃꯅꯤꯄꯨꯔ ꯌꯧꯔꯛꯑꯕ ꯖꯥꯠꯂ ꯇꯧꯔꯤꯁꯤꯕꯣ? ꯁꯒꯣꯜꯗꯁꯨ ꯙꯨꯞ ꯊꯥꯔꯦꯗꯣ꯫ ꯀꯥꯡꯊꯣꯜ ꯀꯥꯁꯦ ꯊꯥꯁꯤ, ꯀꯥꯡꯍꯟ ꯀꯥꯁꯦ ꯈꯟꯁꯤ ꯑꯩꯅ ꯇꯧꯔꯤꯕ꯫ ꯑꯗꯨꯒ ꯉꯁꯤꯁꯨ ꯏꯪꯈ꯭ꯔꯕꯁꯤꯗ ꯁꯒꯣꯜ ꯃꯊꯤ ꯆꯥꯝꯃꯨꯁꯨ ꯍꯥꯏꯔꯤꯅꯤꯅꯦ꯫ ꯀꯥꯟꯅꯗꯦ꯫ ꯉꯁꯤꯗꯤ ꯃꯥꯏꯕ ꯑꯐꯕ ꯑꯃ ꯇꯥꯟꯅꯗꯕ ꯌꯥꯗꯦꯕ꯫ ꯀꯨꯏꯅ ꯆꯪꯈ꯭ꯔꯦꯗ, ꯇꯨꯔꯦꯟ ꯐꯥꯎꯗꯪ ꯆꯠꯄꯕꯨ ꯄꯩꯁꯥ ꯀꯌꯥꯝ ꯌꯥꯝ ꯌꯥꯎꯔꯝꯒꯕ? ꯅꯨꯄꯤ ꯃꯥꯁꯨ ꯆꯥꯟꯗꯤ ꯆꯞꯄꯤ ꯃꯌꯥꯝꯗꯨ ꯄꯣꯂꯥꯡꯗꯨꯗ ꯉꯧꯔꯣꯛ ꯉꯧꯅ ꯌꯥꯎꯔꯝꯕꯗꯨꯗ ꯃꯥꯁꯨ ꯏꯉꯛ ꯍꯦꯛ ꯉꯛꯑꯝꯒꯅꯤꯗ꯫ ꯃꯥꯅ ꯍꯔꯥꯎꯔꯝꯒꯗꯕꯗꯨꯗꯤ ꯁꯩꯇ ꯅꯠꯇꯦ, ꯃꯥꯕꯨ ꯄꯩꯁꯥ ꯀꯌꯥꯝ ꯌꯥꯝ ꯌꯥꯎꯔꯝꯅ ꯊꯥꯡꯕ ꯉꯝꯗ꯭ꯔꯕ ꯖꯥꯠꯅꯣꯕ? ꯂꯥꯛꯇꯤ ꯂꯥꯛꯑꯦꯍꯦ꯫ ꯍꯣꯏ, ꯅꯪꯕꯨ ꯅꯈꯣꯡꯗꯨ ꯈꯔ ꯂꯥꯎ ꯂꯥꯎꯅ ꯀꯥꯜꯂꯛꯎ ꯌꯥꯗ꯭ꯔꯣ? ꯂꯥꯛꯎꯅꯦ ꯁ꯭ꯋꯥꯏꯗ, ꯁ꯭ꯋꯥꯏꯗ ꯂꯥꯛꯑꯣꯕ꯫ ꯂꯨꯄꯥ ꯀꯌꯥꯝ ꯌꯥꯎꯔꯝꯃꯤ? ꯍꯥ, ꯀꯔꯤꯕ? ꯂꯨꯄꯥ ꯀꯌꯥꯝ ꯌꯥꯎꯔꯝꯒꯦ? ꯀꯗꯥꯏꯗꯒꯤ ꯂꯨꯄꯥꯅꯣꯗ? ꯀꯔꯤꯅꯣꯅꯦ ꯅꯪꯕꯣ? ꯁꯟꯊꯤ ꯆꯥꯝꯃꯨꯕꯗꯨ ꯅꯪꯅ ꯄꯣꯂꯥꯡꯗꯨꯗ ꯂꯨꯄꯥ ꯃꯌꯦꯛ ꯆꯥꯟꯗꯤ ꯆꯞꯄꯤ ꯀꯌꯥꯝ ꯌꯥꯎꯔꯝꯒꯦ ꯍꯥꯏꯕꯅꯦ ꯅꯪꯕꯣ? ꯑꯁ, ꯀꯗꯥꯏꯗꯒꯤꯅꯣꯗ? ꯅꯥꯇꯩ ꯄꯨꯗꯩ ꯆꯥꯗꯕ꯫ ꯀꯔꯤ ꯁꯟꯊꯤꯗꯕꯨ ꯂꯨꯄꯥ ꯌꯥꯎꯕ꯭ꯔꯅꯦ? ꯍꯣꯏꯅꯦ, ꯂꯨꯄꯥ ꯑꯃ ꯐꯥꯎ ꯌꯥꯎꯔꯝꯗ꯭ꯔꯣ? ꯌꯥꯎꯗꯦ ꯃꯤ꯫ ꯌꯥꯎꯗꯦ? ꯌꯦꯡꯉꯨꯁꯦ, ꯄꯣꯂꯥꯡꯁꯤ ꯌꯦꯡꯉꯨꯁꯦꯕ, ꯌꯥꯎꯗꯦꯕ꯫ ꯐꯥꯒꯤ ꯇꯧꯅꯨ ꯅꯪꯕꯣ꯫ ꯑꯁꯦꯡꯕ ꯍꯥꯏꯌꯨ ꯃꯤ ꯅꯪꯕꯣ꯫ ꯐꯥꯒꯤ ꯅꯠꯇꯦ ꯃꯤ꯫ ꯄꯥꯈꯪ ꯃꯆꯥ ꯃꯁꯛ ꯐꯖꯕꯁꯨ ꯅꯠꯇ ꯅꯪꯉꯣꯟꯗꯗꯤ ꯑꯩꯅ ꯀꯔꯤꯒꯤ ꯐꯥꯒꯤ ꯇꯧꯗꯧꯔꯤꯕꯅꯣ ꯍꯥꯏꯕ? ꯐꯥꯒꯤ ꯅꯠꯇꯦ꯫ ꯅꯠꯇꯦꯕ꯫ ꯑꯁ, ꯂꯥꯛꯆꯈ꯭ꯔꯦꯗ꯫ ꯅꯠꯇꯦ, ꯅꯪꯕꯣ ꯀꯅꯥꯒꯤ ꯁꯒꯣꯜꯗ ꯂꯨꯄꯥ ꯐꯥꯏ ꯍꯥꯏꯕꯁꯤ ꯀꯔꯝꯕ ꯃꯇꯝꯗ ꯇꯥꯈ꯭ꯔꯕꯒꯦ? ꯅꯪꯅ ꯌꯥꯝꯅ ꯁꯤꯡꯉꯤ ꯁꯤꯡꯉꯤ ꯍꯥꯏꯕꯗꯨꯕꯣ, ꯅꯈꯣꯏ ꯇꯔꯦꯠꯀꯤ ꯁꯔꯗꯥꯔꯒ ꯑꯣꯏꯔꯤꯗꯨꯕꯣ, ꯅꯈꯣꯏꯅ ꯇꯥꯔꯒ ꯀꯔꯤ ꯍꯥꯏꯅ ꯈꯟꯈꯤꯅꯤ? ꯏꯁ, ꯑꯩꯕꯨ ꯅꯤꯡꯊꯝꯊꯥꯒꯤ ꯏꯪꯈ꯭ꯔꯕ ꯑꯌꯨꯛꯁꯤꯗ ꯁꯒꯣꯜ ꯁꯟꯊꯤꯒ ꯆꯥꯝꯍꯟꯗꯅ ꯇꯧꯔꯤꯁꯦ ꯃꯥꯅ꯫ ꯐꯔꯦ, ꯇꯣꯛꯑꯣ, ꯈꯔ ꯉꯥꯡꯉꯗꯤ꯫ ꯑꯁ, ꯀꯔꯝꯍꯥꯏꯅ ꯇꯧꯕꯖꯥꯠꯅꯣ? ꯑꯩꯅ ꯉꯔꯥꯡ ꯄꯤꯖꯕꯗꯨ ꯃꯕꯨꯛ ꯊꯟꯗꯗꯨꯅ ꯂꯨꯄꯥ ꯐꯥꯏꯌꯨ ꯌꯥꯗ꯭ꯔꯕ ꯖꯥꯠꯂꯥ? ꯑꯁ, ꯏꯀꯥꯏꯈ꯭ꯔꯦꯗ ꯅꯨꯄꯤ ꯃꯃꯥꯡꯗ꯫ ꯀꯅꯥꯅꯣ ꯑꯃ ꯆꯪꯉꯛꯏꯁꯤꯅ? ꯁꯔꯗꯥꯔ ꯀꯤ ꯖꯥꯏ ꯍꯣ! ꯖꯥꯏ ꯍꯣ! ꯁꯔꯗꯥꯔ ꯀꯤ ꯖꯥꯏ ꯍꯣ! ꯖꯥꯏ ꯍꯣ! ꯁꯔꯗꯥꯔ꯫ ꯀꯥꯂꯤꯌꯥ꯫ ꯑꯩꯒꯤ ꯄꯥꯂꯤ ꯇꯥꯔ ꯃꯥꯜꯂꯦ꯫ ꯇꯥꯔꯦ, ꯇꯥꯔꯦ꯫ ꯁꯒꯣꯜ ꯀꯥꯔꯨꯕꯤꯁꯤ ꯑꯩ ꯑꯃꯨꯛ ꯄꯨꯖꯈ꯭ꯔꯒꯦ꯫ ꯌꯥꯔꯦ, ꯌꯥꯔꯦ, ꯀꯥꯂꯤꯌꯥ, ꯄꯨꯔꯣ, ꯄꯨꯔꯣ꯫ ꯑꯗꯣ ꯁꯔꯗꯥꯔ, ꯄꯩꯁꯥ ꯀꯌꯥꯗꯤ ꯌꯥꯎꯔꯝꯃꯤ? ꯑꯩꯒꯤꯗꯤ ꯑꯍꯥꯟꯕ ꯄꯨꯔꯛꯄꯅꯔ ꯀꯩꯅꯣ ꯈꯪꯗꯦ, ꯌꯥꯝ ꯌꯥꯝꯅ ꯌꯥꯎꯔꯝꯗꯦ꯫ ꯂꯨꯄꯥ 50 ꯈꯛꯇꯅꯤ꯫ 100 ꯐꯥꯎꯕ ꯐꯥꯕ ꯉꯝꯗ꯭ꯔꯦꯗ꯫ ꯑꯗꯨꯗꯤ ꯑꯩꯉꯣꯟꯗꯒꯤ 100ꯗꯒꯤ ꯃꯔꯥꯏꯅ ꯍꯧꯖꯔꯅꯤ꯫ ꯑꯗꯨꯗꯤ ꯀꯥꯂꯤꯌꯥ, ꯃꯊꯪ ꯃꯊꯪ ꯁꯒꯣꯜꯁꯤ ꯄꯥꯁ ꯇꯧꯕꯤꯈ꯭ꯔꯣ꯫ ꯐꯅꯤ, ꯐꯅꯤ꯫ ꯑꯗꯨꯒ ꯃꯊꯪ ꯅꯨꯃꯤꯠ 7ꯅꯤ ꯁꯨꯕ ꯃꯇꯝꯗ ꯑꯩꯈꯣꯏ ꯁꯟꯖꯥꯕꯨꯡꯗꯨꯗ ꯃꯌꯥꯝ ꯄꯨꯟꯅ ꯎꯅꯔꯁꯤ꯫ ꯎꯅꯔꯁꯤ, ꯎꯅꯔꯁꯤ꯫ ꯌꯥꯔꯦꯀꯣ? ꯌꯥꯔꯦ, ꯌꯥꯔꯦ꯫ ꯑꯗꯨꯁꯨ ꯀꯩꯁꯨ ꯀꯥꯏꯗꯦ, ꯁꯔꯗꯥꯔ꯫ ꯑꯗꯣ ꯁꯔꯗꯥꯔ, ꯍꯥꯏꯌꯣ, ꯀꯥꯂꯤꯌꯥ꯫ ꯑꯩꯉꯣꯟꯗ ꯅꯣꯡꯃ ꯑꯃꯨꯛ ꯐꯥꯍꯜꯂꯒ ꯃꯊꯪ ꯃꯊꯪ ꯐꯥꯍꯟꯈ꯭ꯔꯒꯦ꯫ ꯍꯣ, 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 ꯑꯗꯨꯅꯤ, ꯑꯗꯨꯅꯤ꯫ ꯑꯗꯨꯗꯤ ꯁꯔꯗꯥꯔ, ꯑꯩ ꯌꯧꯖꯈ꯭ꯔꯒꯦ꯫ ꯌꯧꯔꯣ, ꯌꯧꯔꯣ꯫ ꯁꯖꯤꯛ ꯄꯤꯖꯕ ꯊꯦꯡꯈ꯭ꯔꯗꯤ ꯍꯌꯦꯡ ꯁꯦꯟꯐꯥꯏ ꯍꯟꯊꯅꯤ꯫ ꯃꯥꯅꯤ, ꯃꯥꯅꯤ꯫ ꯌꯧꯔꯦ, ꯌꯧꯔꯦ꯫ ꯒꯨꯗ ꯕꯥꯏ꯫ ꯁꯦꯟꯐꯥꯏ ꯍꯟꯊꯅꯤ꯫ ꯌꯧꯔꯣ, ꯌꯧꯔꯣ꯫ ꯆꯠꯂꯣ, ꯆꯠꯂꯣ꯫ ꯅꯪ ꯐꯥꯏꯅꯦꯕ, ꯅꯪ ꯐꯥꯏꯅꯦꯕ꯫ ꯑꯁ, ꯉꯁꯤ ꯑꯁꯤ ꯅꯨꯃꯤꯠ 7ꯅꯤ ꯁꯨꯕ ꯅꯨꯃꯤꯠꯅꯤ꯫ ꯃꯌꯥꯝꯁꯦ ꯑꯁꯤ ꯁꯟꯖꯥꯕꯨꯡꯗ ꯎꯅꯁꯤ, ꯊꯦꯡꯅꯁꯤ ꯍꯥꯏꯅꯈ꯭ꯔꯒ ꯍꯧꯖꯤꯛ ꯐꯥꯎꯕ ꯂꯥꯛꯅꯔꯝꯗ꯭ꯔꯦꯕ꯫ ꯍꯥꯏꯅꯈꯤꯕ ꯃꯇꯝ ꯄꯨꯡꯐꯝ ꯁꯣꯏꯅꯕꯁꯦ ꯍꯌꯦꯡ ꯇꯨꯡ ꯐꯥꯎꯕ ꯂꯝꯗꯟꯅꯗꯅ ꯇꯣꯛꯑꯅꯦꯕ꯫ ꯃꯈꯣꯏ ꯃꯈꯣꯏꯗꯗꯤ ꯂꯨꯄꯥ ꯀꯌꯥ ꯀꯌꯥ ꯐꯥꯏꯅꯔꯝꯒꯗꯕ? ꯑꯩꯕꯨ ꯈꯪꯅꯤꯡꯈ꯭ꯔꯦꯗ꯫ ꯀꯥꯂꯤꯌꯥꯗꯗꯤ ꯏꯀꯥꯏꯗꯅ ꯑꯁ ꯐꯥꯏꯔꯦ ꯀ ꯍꯥꯏꯅ ꯍꯥꯏꯖꯤꯟꯈꯤꯕꯅꯦꯕ ꯑꯩꯕꯨ꯫ ꯂꯥꯛꯇꯤ ꯂꯥꯛꯅꯔꯦ, ꯂꯥꯛꯇꯤ ꯂꯥꯛꯅꯔꯦ꯫ ꯃꯈꯣꯏ ꯃꯌꯥꯝ ꯁꯣꯏꯗꯅ ꯍꯧꯅꯔꯝꯃꯅꯤ꯫ ꯑꯗꯨꯅ ꯊꯦꯡꯉꯤꯕ ꯑꯣꯏꯔꯝꯅꯦꯕ꯫ ꯁꯔꯗꯥꯔ ꯀꯤ ꯖꯥꯏ ꯍꯣ! ꯁꯔꯗꯥꯔ ꯀꯤ ꯖꯥꯏ ꯍꯣ! ꯖꯥꯏ ꯍꯣ! ꯁꯔꯗꯥꯔ ꯀꯤ ꯖꯥꯏ ꯍꯣ! ꯖꯥꯏ ꯍꯣ! ꯌꯥꯔꯦ, ꯌꯥꯔꯦ, ꯖꯣꯏ ꯖꯣꯏꯔꯥꯡꯒ ꯂꯣꯏ ꯇꯣꯛꯄꯤꯔꯣ, ꯌꯥꯔꯦ꯫ ꯑꯣꯛꯑꯦꯕ꯫ ꯁꯔꯗꯥꯔ, ꯀꯌꯥꯝ ꯀꯨꯏꯅ ꯌꯧꯕꯤꯔꯛꯄ? ꯀꯌꯥꯝ ꯀꯨꯏꯕ ꯀꯨꯏꯗꯕ ꯂꯥꯏꯔꯤ꯫ ꯃꯌꯥꯝꯗꯕꯨ ꯂꯨꯄꯥ ꯀꯌꯥꯝ ꯀꯌꯥꯃꯨꯛ ꯐꯥꯏꯅꯕꯅꯣ ꯃꯤ? ꯁꯔꯗꯥꯔ, ꯑꯩꯒꯤꯗꯤ ꯂꯨꯄꯥ 20ꯃꯨꯛꯇ ꯏꯍꯦꯟ ꯍꯦꯟꯅ ꯐꯥꯏꯗꯦ꯫ ꯂꯨꯄꯥ 20ꯗ ꯍꯦꯟꯅ ꯐꯥꯏꯗꯦ? ꯐꯥꯏꯗꯦ꯫ ꯅꯪꯒꯤꯗꯤ ꯀꯌꯥꯝ ꯐꯥꯏꯕ? ꯁꯔꯗꯥꯔ, ꯑꯩꯒꯤꯗꯤ ꯗꯥꯎ ꯌꯥꯗꯕ ꯍꯥꯏꯗꯨꯅꯤ꯫ ꯑꯩꯗꯤ ꯑꯃꯠꯇ ꯐꯥꯏꯔꯛꯇꯦ꯫ ꯀꯔꯤ ꯑꯃꯠꯇ ꯐꯥꯏꯔꯛꯇꯦ? ꯁꯔꯗꯥꯔ, ꯑꯩꯈꯣꯏ ꯑꯉꯥꯡ ꯃꯃꯥꯅꯕꯨ ꯀꯌꯥ ꯊꯤꯅꯗꯤ ꯅꯣꯛꯅꯈ꯭ꯔꯦ꯫ ꯀꯔꯤ ꯍꯥꯏ ꯅꯣꯛꯅꯔꯤꯕ? ꯅꯪꯕꯨꯗꯤ ꯈꯔ ꯄꯪꯕꯅꯤꯅ ꯃꯐꯩ꯫ ꯅꯈꯣꯏꯒꯤ ꯁꯤꯡꯉꯦꯗꯅ ꯃꯀꯣꯛ ꯑꯣꯏꯔꯤꯕ ꯁꯔꯗꯥꯔꯗꯨꯅꯤ ꯈ꯭ꯋꯥꯏꯗꯒꯤ ꯄꯪꯉꯤꯕꯗꯤ ꯀꯀꯥ ꯍꯥꯏꯅ ꯂꯣꯏꯔꯦ, ꯂꯣꯏꯔꯦ꯫ ꯊꯤꯅ ꯍꯥꯏꯈ꯭ꯔ ꯄꯣꯠꯅꯤꯀꯣ, ꯁꯔꯗꯥꯔ꯫ ꯑꯁ, ꯑꯩꯕꯨ ꯑꯗꯣꯝꯗꯁꯨ ꯆꯩꯔꯕ, ꯑꯩꯈꯣꯏꯔꯣꯝꯗꯁꯨ ꯆꯩꯔꯕ꯫ ꯑꯁ, ꯂꯣꯏꯔꯦꯕ ꯑꯁꯤ꯫ ꯅꯈꯣꯏꯗꯤ ꯀꯌꯥ ꯐꯥꯏꯕ? ꯑꯩꯈꯣꯏꯁꯨ ꯐꯥꯏꯗꯦ, ꯑꯩꯈꯣꯏꯁꯨ ꯐꯥꯏꯗꯦ꯫ ꯑꯁ, ꯀꯥꯂꯤꯌꯥ, ꯅꯪꯇ ꯉꯥꯏꯔꯦꯅꯦ ꯗꯥꯎ ꯌꯥꯔꯤꯁꯦ꯫ ꯍꯥ? ꯀꯗꯥꯏꯗꯩ ꯗꯥꯎ ꯌꯥꯕꯅꯣꯗ, ꯁꯔꯗꯥꯔ? ꯑꯩꯒꯤꯁꯨ ꯄꯩꯁꯥ ꯐꯥꯏꯗꯦꯗ꯫ ꯀꯥꯂꯤꯌꯥ, ꯑꯗꯨꯗꯤ ꯅꯪ ꯀꯔꯤ ꯅꯆꯤꯟ ꯊꯤꯔꯤ? ꯀꯔꯤꯒꯤ ꯅꯆꯤꯟ ꯊꯤꯔꯤ? ꯅꯪꯕꯨ ꯑꯩꯅ ꯉꯁꯥꯏ ꯍꯪꯕꯗ ꯂꯨꯄꯥ 20 ꯐꯥꯏ ꯍꯥꯏꯗꯥꯏꯅꯦ? ꯑꯗꯨꯗꯤ ꯁꯔꯗꯥꯔꯗꯤ ꯀꯔꯤꯒꯤ ꯍꯥꯏꯖꯤꯜꯂꯤ? ꯑꯩꯅ ꯉꯍꯥꯟ ꯍꯪꯕꯗꯨꯗ ꯌꯥꯝ ꯌꯥꯝꯗꯦ, ꯂꯨꯄꯥ 50 ꯈꯛ ꯐꯥꯏ ꯍꯥꯏꯗꯨꯅ ꯀꯔꯤꯒꯤ ꯍꯥꯏꯖꯤꯟꯕꯤꯔꯤ? ꯑꯗꯨꯗꯤ ꯑꯩꯁꯨ ꯏꯀꯥꯏꯗꯅ ꯍꯥꯏꯖꯤꯟꯈꯤꯕꯅꯦꯗ꯫ ꯑꯣ, ꯑꯩꯁꯨ ꯏꯀꯥꯏꯗꯨꯅ ꯃꯊꯪ ꯃꯊꯪ ꯍꯥꯏꯖꯤꯟꯈꯤꯕꯅꯦ꯫ ꯈꯪꯉꯦ, ꯃꯁꯤ ꯄꯨꯝꯅꯃꯛ ꯑꯁꯦ ꯃꯥꯒꯤ ꯂꯐꯣꯏ ꯍꯥꯏꯗꯨꯅ ꯊꯣꯛꯍꯟꯕ ꯉꯥꯛꯇꯅꯤ꯫ ꯈꯪꯒꯅꯦꯕ ꯃꯥ꯫ ꯑꯁ, ꯂꯨꯄꯥ 70,000ꯗꯣ ꯄꯥꯝꯃꯨꯈ꯭ꯔꯦꯗꯀꯣ, ꯁꯥꯗꯥ꯫ ꯄꯥꯝꯃꯨꯏ, ꯄꯥꯝꯃꯨꯏ꯫ ꯑꯩꯈꯣꯏꯒꯤ ꯅꯨꯄꯤꯅꯁꯨ ꯊꯤꯅ ꯉꯥꯡꯍꯟꯕ꯫ ꯏꯀꯥꯏꯍꯦ, ꯁꯥꯗꯥ꯫ ꯑꯩ ꯏꯊꯟꯇ ꯑꯣꯏꯔꯗꯤ ꯐꯩꯀꯣ, ꯁꯥꯗꯥꯔ ꯆꯩꯕꯗꯨꯗꯤ ꯑꯉꯛꯄꯅꯤꯀꯣ꯫ ꯏꯌꯥ ꯂꯐꯣꯏ! ꯑꯆꯥ ꯆꯥ, ꯂꯥꯛꯆꯩꯗ ꯂꯐꯣꯏ! ꯅꯪꯒꯨꯝꯕ ꯀꯩꯁꯨ ꯂꯩꯇꯕ ꯅꯪꯒꯨꯝꯕꯅꯁꯨ ꯍꯨꯔꯥꯟꯕꯗ ꯐꯥꯎꯇ꯭ꯔꯤꯛ ꯐꯥꯎꯗꯅ ꯂꯩꯔꯕ ꯑꯩꯈꯣꯏ ꯇꯔꯦꯠꯄꯨ ꯊꯣꯛ ꯇꯧꯗꯨꯅ ꯀꯩꯁꯨ ꯀꯥꯟꯅꯗꯕ ꯁꯒꯣꯜ ꯑꯃꯕꯨ ꯂꯨꯄꯥ 70,000ꯗ ꯌꯣꯟꯁꯤꯜꯂꯛꯄ꯫ ꯌꯣꯟꯁꯤꯟꯕ꯫ ꯑꯩꯈꯣꯏꯕꯨ ꯑꯄꯪꯕ ꯁꯤꯕ ꯐꯩ ꯈꯪꯒꯅꯦꯕ꯫ ꯏꯄꯥꯔꯣꯝꯗꯒꯤ ꯄꯨꯔꯣꯟ ꯇꯔꯦꯠ, ꯏꯃꯥꯔꯣꯝꯗꯒꯤ ꯄꯨꯔꯣꯟ ꯇꯔꯦꯠ, ꯏꯄꯨꯔꯣꯝꯗꯒꯤꯁꯨ ꯄꯨꯔꯣꯟ ꯇꯔꯦꯠ꯫ ꯅꯪ ꯂꯥꯛꯅꯒꯦ ꯈꯪꯒꯅꯦꯕ꯫ ꯑꯩꯗꯤ ꯉꯍꯥꯟꯅ ꯈꯟꯕꯅꯤꯅꯦ, ꯁꯒꯣꯜꯅꯕꯨ ꯂꯨꯄꯥ ꯐꯥꯏ ꯍꯥꯏꯕꯁꯤ ꯀꯌꯥ ꯊꯥꯖꯗꯕꯅꯦꯕ꯫ ꯇꯨꯃꯤꯟ ꯂꯩꯌꯨꯗ ꯀꯥꯂꯤꯌꯥ, ꯅꯪꯁꯨ ꯅꯍꯥꯟꯗꯤ ꯂꯩꯁꯤ ꯂꯩꯁꯤ ꯍꯦꯛꯇ ꯍꯥꯏꯖꯤꯜꯂꯦꯕ꯫ ꯀꯅꯥ ꯈꯪꯅꯤ, ꯏꯃꯥꯡꯃꯛꯇꯗ ꯄꯣꯂꯥꯡꯗ ꯇꯔꯪ ꯇꯔꯪ ꯌꯥꯎꯔꯝꯕꯗꯨꯗꯗꯤ ꯍꯦꯛꯇ ꯃꯥꯟꯕꯩ ꯋꯥꯅꯤꯅꯦ꯫ ꯀꯥꯟꯅꯗꯦ ꯃꯌꯥꯝ꯫ ꯂꯐꯣꯏꯒꯤ ꯌꯨꯝꯗ ꯆꯠꯁꯦ꯫ ꯆꯠꯁꯦ, ꯆꯠꯁꯦ꯫ ꯂꯨꯄꯥ 70,000 ꯅꯝꯗꯅ ꯍꯟꯗꯣꯛꯍꯟꯁꯦ꯫ ꯍꯟꯗꯣꯛꯍꯟꯒꯗꯧꯅꯤ꯫ ꯉꯁꯤꯗꯤ ꯂꯐꯣꯏ ꯃꯀꯨ ꯈꯣꯛꯁꯦꯕ꯫ ꯈꯣꯛꯁꯦ꯫ ꯀꯥꯂꯤꯌꯥ, ꯏꯌꯥ, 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 ꯂꯥꯛꯆꯩꯗ ꯂꯐꯣꯏ꯫ ꯈꯪꯒꯅꯤꯗꯣ ꯁꯔꯤꯁꯥ꯫ ꯂꯐꯣꯏ ꯅꯪ ꯉꯁꯤꯗꯤ ꯃꯀꯨ ꯈꯣꯛꯀꯦ ꯂꯩꯔꯝꯃꯨ꯫ ꯃꯌꯥꯝ ꯂꯐꯣꯏ ꯃꯥꯏꯀꯩ ꯄꯥꯡꯂꯁꯦ꯫ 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 ꯐꯣꯂꯥ ꯅꯣꯏꯕꯒꯨꯝ ꯅꯣꯏꯔꯨꯔꯁꯦ꯫ ꯂꯐꯣꯏꯗꯣ ꯐꯣꯂꯥ ꯇꯣꯠꯄꯒꯨꯝ ꯄꯤꯗ꯭ꯔꯤꯠ ꯄꯤꯗ꯭ꯔꯤꯠ ꯇꯣꯠꯂꯨꯔꯁꯦ꯫ ꯆꯠꯁꯦ, ꯆꯠꯁꯦ꯫ ꯍꯥꯏ, ꯂꯩꯍꯥꯎ, ꯉꯁꯤꯁꯤ ꯅꯨꯃꯤꯠ 7ꯅꯤ ꯁꯨꯔꯤꯅꯦ꯫ ꯍꯣꯏꯅꯦ, ꯃꯣꯏꯕꯥꯖꯤ, ꯍꯨꯔꯥꯟꯕ ꯇꯔꯦꯠꯇꯣ ꯄꯪꯁꯨ ꯄꯪꯉꯤꯍꯦ꯫ ꯑꯩꯈꯣꯏꯗꯤ ꯂꯨꯄꯥ 70,000ꯁꯦ ꯀꯨꯏꯔꯦ ꯃꯩ ꯆꯥꯟꯅꯔꯅꯤ꯫ ꯆꯥꯟꯅꯔꯅꯤ꯫ ꯑꯩꯈꯣꯏꯅ ꯇꯧꯔꯤꯕꯁꯦ ꯃꯤ ꯑꯇꯣꯞꯄꯗ ꯇꯧꯔꯨꯕ ꯑꯣꯏꯔꯕꯗꯤ ꯌꯥꯝ ꯐꯠꯇ꯭ꯔꯕ ꯊꯕꯛꯅꯦꯕ꯫ ꯑꯗꯨꯕꯨ ꯃꯈꯣꯏꯅ ꯑꯩꯈꯣꯏ ꯈꯨꯜ ꯑꯁꯤꯕꯨ ꯑꯋꯥ ꯑꯅꯥ ꯇꯥꯍꯜꯂꯤꯕꯁꯦ, ꯃꯁꯤꯒꯤ ꯈꯟꯗꯨꯅ ꯑꯩ ꯃꯈꯣꯏꯕꯨ ꯑꯩ ꯑꯉꯝ ꯊꯥꯛꯇ ꯂꯥꯛꯅꯒꯦꯅ ꯈꯜꯂꯤꯌꯦ ꯃꯈꯣꯏꯕꯨ꯫ ꯈꯪꯗꯦꯗ, ꯃꯤꯒꯤ ꯐꯤꯔꯈꯥꯎ ꯌꯦꯡꯂꯒ ꯍꯤꯡꯕ ꯃꯈꯣꯏꯁꯦ ꯂꯥꯛꯅꯕꯗꯤ ꯐꯩ ꯃꯣꯏꯕꯥꯖꯤ꯫ ꯑꯗꯨꯅꯤ꯫ ꯑꯩꯗꯤ ꯈꯜꯂꯨꯔꯒ ꯅꯣꯛꯄꯨ ꯅꯣꯛꯅꯤꯡꯉꯤꯌꯦ꯫ ꯁꯒꯣꯜꯕꯨ ꯂꯨꯄꯥ ꯐꯥꯏꯒꯥꯏꯅ ꯂꯩꯔꯤꯌꯦ꯫ ꯃꯣꯏ ꯃꯄꯥꯃꯨꯛ ꯐꯥꯏꯔꯅꯤ꯫ ꯅꯣꯛꯀꯅꯨꯅꯦ꯫ ꯉꯁꯤꯁꯤ ꯅꯨꯃꯤꯠ 7ꯅꯤ ꯁꯨꯔꯕꯅꯤꯅ ꯃꯈꯣꯏ ꯃꯌꯥꯝꯗꯨ ꯏ ꯀꯥꯗꯅ ꯂꯥꯛꯑꯅꯤ꯫ ꯑꯩꯈꯣꯏ ꯀꯗꯔ ꯑꯃꯃꯨꯛ ꯇꯧꯁꯤ ꯍꯥꯏꯕ꯫ ꯀꯔꯤ ꯀꯗꯔ ꯇꯧꯁꯤꯒꯦ, ꯃꯣꯏꯕꯥꯖꯤ? ꯑꯩꯅ ꯐꯥꯔ ꯊꯝꯃꯤꯕ ꯎꯔꯣꯛ ꯑꯁꯦ ꯑꯅꯤ ꯑꯁꯦ ꯅꯪ ꯎꯔꯦꯗꯅ꯫ ꯑꯃ ꯄꯨꯔꯒ ꯑꯩꯅ ꯂꯝꯕꯤꯗ ꯍꯨꯔꯥꯟ ꯇꯔꯦꯠꯇꯨ ꯉꯥꯏꯔꯨꯔꯒꯦꯕ꯫ ꯑꯩꯅ ꯍꯣꯔꯦꯟ ꯍꯨꯔꯥꯟꯕꯁꯤꯡꯗꯨ ꯌꯨꯝꯗ ꯆꯪꯂꯛꯂꯒ ꯍꯪꯉꯒꯦ, "ꯏꯇꯥꯎ, ꯎꯔꯣꯛꯇꯨ ꯂꯥꯛꯄ꯭ꯔꯥ?" ꯍꯥꯏꯗꯅ꯫ ꯑꯗꯨꯗ ꯅꯪꯅ, "ꯂꯥꯛꯑꯦ, ꯂꯥꯛꯑꯦ, ꯏꯇꯥꯎ ꯇꯔꯦꯠꯀꯤ ꯆꯥꯛ ꯍꯥꯞꯄꯨ" ꯍꯥꯏꯗꯅ ꯍꯥꯏꯔꯛꯏ꯫ ꯑꯗꯨꯒ ꯃꯥꯗꯤ ꯃꯀꯣꯟꯗ ꯑꯗꯨꯝ ꯀꯨꯟꯗꯨꯅ ꯂꯩꯈ꯭ꯔꯦꯅ ꯍꯥꯏꯌꯨꯀꯣ꯫ ꯍꯣꯏꯅꯦ, ꯑꯗꯨꯕꯨꯗꯤ ꯍꯥꯏꯒꯦꯅꯦ꯫ ꯑꯗꯨꯗ ꯅꯪꯅ ꯄꯨꯔꯤꯕ ꯎꯔꯣꯛꯇꯨꯅ ꯀꯩꯗꯧꯗꯣꯔꯤꯕ? ꯎꯔꯣꯛꯁꯤꯗ ꯄꯥꯎ ꯊꯥꯕ ꯁꯥꯖꯤꯟꯅꯔꯒ ꯃꯥꯗꯤ ꯊꯥꯗꯣꯛꯈ꯭ꯔꯗꯧꯅꯤ ꯃꯤ꯫ ꯎꯔꯣꯛꯀꯤ ꯎꯔꯣꯛ ꯆꯞ ꯃꯥꯟꯅꯕꯅꯤꯅ ꯌꯨꯝꯗ ꯂꯩꯍꯧꯕ ꯎꯔꯣꯛꯁꯤ ꯄꯥꯎ ꯊꯥꯈꯤꯕ ꯎꯔꯣꯛꯇꯤꯅꯦꯅ ꯈꯜꯍꯟꯒꯗꯧꯔꯤꯕꯅꯦꯕ꯫ ꯍꯟꯗꯛꯃꯨꯛꯁꯨ ꯈꯔꯒ ꯊꯦꯡꯕ ꯌꯥꯕ꯭ꯔꯥ ꯌꯦꯡꯁꯦꯃꯤ ꯅꯪꯕꯣ꯫ ꯍꯣꯏꯅꯦ, ꯅꯤꯄꯥ ꯅꯪꯁꯦ ꯁꯤꯡꯈ꯭ꯔꯦꯗꯀꯣ꯫ ꯁꯤꯡꯕꯅꯦ ꯃꯤ꯫ ꯑꯩꯒꯤ ꯅꯨꯄꯥꯅꯤ ꯍꯥꯏꯕꯗ ꯆꯞ ꯍꯦꯛ ꯆꯥꯏꯍꯦ꯫ ꯍꯣꯏꯗ, ꯍꯣꯏꯗ꯫ ꯍꯣꯏ, ꯑꯩ ꯎꯔꯣꯛ ꯅꯥꯝꯃꯁꯦ ꯄꯨꯔꯒꯦ, ꯑꯗꯨꯒ ꯑꯁ꯭ꯋꯥꯏꯗ ꯉꯥꯏꯔꯨꯒꯦꯀꯣ꯫ ꯍꯨꯔꯥꯟꯕ ꯃꯣꯏꯃꯩꯗꯣ ꯂꯥꯛꯇ꯭ꯔꯤꯉꯩꯗ ꯄꯥꯎ ꯑꯃꯗꯤ ꯍꯥꯟꯅ ꯄꯤꯕꯤꯔꯛꯎꯀꯣ꯫ ꯍꯣꯏ, ꯍꯣꯏ꯫ ꯑꯩ ꯆꯠꯂꯦ, ꯑꯩ ꯆꯠꯂꯦꯍꯦ꯫ ꯑꯩꯕꯨ ꯀꯗꯥꯏꯋꯥꯏꯗ ꯉꯥꯏꯔꯒ ꯐꯗꯣꯔꯤꯕꯖꯥꯠꯅꯣꯅꯦ ꯇꯧꯔꯤꯁꯤꯕꯣ? ꯈꯤꯇꯪꯗꯤ ꯊꯥꯞꯅ ꯉꯥꯏꯕꯅꯗꯤ ꯐꯩꯗ꯫ ꯑꯩ, ꯑꯥꯗ ꯌꯥꯝ ꯂꯥꯞꯅ ꯎꯐꯨꯜꯒ ꯍꯧꯔꯤꯁꯤꯕꯨ꯫ ꯃꯥꯅꯤ, ꯁꯣꯏꯗ꯭ꯔꯦ꯫ ꯍꯨꯔꯥꯟꯕ ꯀꯥꯂꯤꯌꯥꯁꯤꯡꯗꯨ ꯂꯥꯛꯄꯒꯤ ꯃꯈꯣꯏꯅ ꯁꯒꯣꯜ ꯊꯧꯕꯒꯤ ꯎꯐꯨꯜꯅꯤ꯫ ꯅꯨꯄꯤꯗ ꯍꯥꯏꯐꯦꯠ ꯍꯥꯏꯔꯝꯅ ꯐꯩ ꯇꯧꯔꯤꯁꯦ꯫ ꯑꯩ, ꯂꯩꯍꯥꯎ! ꯑꯣ, ꯂꯩꯍꯥꯎ! ꯑꯣ, ꯇꯥꯔꯦ, ꯇꯥꯔꯦ꯫ ꯀꯔꯤ ꯇꯧꯔꯒꯦ? ꯑꯩ, ꯂꯥꯛꯄꯨ ꯂꯥꯛꯑꯕ꯭ꯔꯥ ꯀꯩꯅꯣꯝ ꯇꯧꯔꯦꯍꯦ! ꯍꯥ? ꯑꯩ, ꯀꯥꯟꯅꯗꯦ꯫ ꯑꯩꯁꯨ ꯌꯨꯝꯗꯒꯤ ꯈꯔ ꯂꯥꯞꯂꯞ ꯂꯩꯍꯧ ꯐꯒꯅꯤ꯫ ꯈꯔꯒ ꯆꯠꯈꯤꯒꯦ꯫ ꯈꯔꯒ ꯆꯠꯈꯤꯒꯦ꯫ ꯉꯥꯏꯈꯣ, ꯉꯥꯏꯈꯣ, ꯑꯃꯨꯛꯇ ꯉꯥꯏꯈꯣ, ꯍꯨꯔꯥꯟꯕ ꯏꯗꯥꯏꯔꯦꯟꯁꯥ꯫ ꯐꯒꯅꯤ, ꯁꯔꯗꯥꯔ꯫ ꯑꯃꯨꯛꯇ ꯂꯦꯞꯈꯣꯕ꯫ ꯐꯒꯅꯤ, ꯁꯔꯗꯥꯔ꯫ ꯂꯐꯣꯏ ꯌꯨꯝꯗꯨ ꯌꯧꯗ꯭ꯔꯤꯕ ꯖꯥꯠꯂꯥ? ꯑꯃꯨꯛ ꯍꯦꯟꯗꯣꯛ ꯍꯦꯟꯗꯣꯛꯀꯅꯤꯀꯣ꯫ ꯈꯔ ꯋꯥꯠꯂꯤ ꯃꯥꯜꯂꯦ, ꯁꯔꯗꯥꯔ꯫ ꯈꯔ ꯋꯥꯠꯂꯤ꯫ ꯊꯧꯖꯤꯟꯈꯤꯁꯦ, ꯊꯧꯖꯤꯟꯈꯤꯁꯦ꯫ ꯊꯧꯖꯤꯟꯈꯤꯁꯦ꯫ ꯁꯔꯗꯥꯔ꯫ ꯍꯥꯏꯌꯣ, ꯁꯥꯃꯨ꯫ ꯑꯩ ꯃꯨꯟꯅ ꯈꯪꯉꯦ꯫ ꯈꯔ ꯋꯥꯠꯂꯤꯌꯦ꯫ ꯅꯪ ꯀꯔꯝ ꯈꯪꯕꯣ? ꯑꯩ ꯅꯍꯥꯟꯃꯨꯛ ꯂꯥꯛꯄꯗ ꯈꯪꯍꯧꯕ ꯑꯃ ꯂꯩꯌꯦ꯫ ꯅꯠꯇꯦ, ꯉꯥꯏꯈꯣ, ꯅꯪꯕꯣ ꯃꯣꯏ ꯊꯣꯡꯒꯥꯟꯗ ꯍꯧꯕ ꯎꯒ ꯅꯤꯡꯁꯤꯡꯕ꯭ꯔꯣ? ꯎꯒꯗꯤ ꯅꯤꯡꯁꯤꯡꯗꯦꯗ꯫ ꯎ ꯅꯤꯡꯁꯤꯡꯗꯦ, ꯑꯗꯨꯗꯤ ꯀꯔꯤ ꯅꯤꯡꯁꯤꯡꯉꯤꯕ? ꯀꯔꯝ ꯍꯥꯏꯅ ꯇꯧꯅꯤ? ꯑꯩꯈꯣꯏꯗꯤ ꯍꯥꯟꯅ ꯂꯥꯛꯄꯁꯨ ꯅꯠꯇꯦ꯫ ꯅꯠꯇꯦ꯫ ꯅꯠꯇꯦ, ꯉꯥꯏꯈꯣ, ꯅꯪꯅ ꯑꯩꯉꯣꯟꯗꯒꯤ ꯕꯨꯙꯤ ꯐꯕ ꯀꯌꯥꯝ ꯍꯦꯜꯂꯕ? ꯍꯣꯏꯅꯦ, ꯅꯪꯕꯨ ꯕꯨꯙꯤ ꯀꯌꯥꯝ ꯐꯔꯗꯅ? ꯅꯪ ꯍꯥꯏꯔꯣꯕ ꯑꯗꯨꯗꯤ, ꯅꯪ ꯀꯔꯝ ꯈꯪꯕꯣ? ꯁꯔꯗꯥꯔ꯫ ꯍꯥꯏꯌꯣ, ꯁꯥꯃꯨ꯫ ꯑꯩꯈꯣꯏꯅ ꯁꯒꯣꯜ ꯄꯨꯔꯒ ꯃꯈꯣꯏꯗꯒꯤ ꯊꯣꯔꯛꯄꯗꯣ, ꯑꯗꯨꯗ ꯃꯈꯣꯏ ꯊꯣꯡꯒꯥꯟ ꯃꯄꯥꯗ ꯁꯟ ꯃꯄꯤ ꯃꯆꯥ ꯑꯅꯤꯈꯛ ꯀꯨꯜꯍꯧꯕꯅꯤ꯫ ꯀꯔꯤ? ꯊꯣꯡꯒꯥꯟ ꯃꯄꯥꯗ ꯁꯟ ꯀꯨꯜꯍꯧꯕꯅꯤꯒ ꯍꯥꯏꯗꯅ? ꯇꯠ! ꯅꯪ ꯉꯁꯥꯏꯅ ꯍꯥꯏ ꯌꯥꯗ꯭ꯔꯥ? ꯑꯗꯨꯗꯤ ꯁꯔꯗꯥꯔ, ꯍꯥꯏꯌꯣ, ꯁꯟ ꯀꯨꯟꯕ ꯊꯣꯡꯒꯥꯟ ꯊꯤꯁꯦ꯫ ꯍꯣꯏꯅꯦ, ꯑꯗꯨꯛ ꯂꯥꯏꯕꯗꯨꯕꯨ꯫ ꯁꯟ ꯀꯨꯟꯕ ꯊꯤꯁꯦ, ꯁꯟ ꯀꯨꯟꯕ ꯊꯤꯁꯦ꯫ ꯊꯤꯁꯦ, ꯑꯗꯣ, ꯊꯤꯁꯦ꯫ ꯁꯔꯗꯥꯔ, ꯁꯟꯁꯤꯡꯗꯨꯕꯨ ꯉꯁꯤ ꯐꯥꯎ ꯀꯨꯜꯂꯝꯗ꯭ꯔꯗꯤ ꯀꯝꯗꯧꯕ? ꯀꯔꯤꯅꯣꯅꯦ ꯁꯥꯃꯨ, ꯁꯥꯃꯨ! ꯅꯪꯅ ꯉꯥꯡꯉꯤꯗꯨꯕꯣ? ꯀꯩꯅꯣ ꯁꯥꯃꯨ? ꯅꯪꯅ ꯍꯥꯏꯔꯤꯁꯤꯕꯣ? ꯍꯥ? ꯁꯥꯃꯨ, ꯅꯪꯁꯤꯗꯤ ꯍꯨꯔꯥꯟꯕꯗꯤ ꯍꯨꯔꯥꯟꯕꯅꯤ, ꯑꯩꯕꯨ ꯑꯋꯣꯟ ꯑꯋꯣꯟ ꯆꯥꯏꯍꯦ꯫ ꯏꯁ, ꯍꯨꯔꯥꯟꯕ꯫ ꯍꯥ? ꯅꯪ ꯑꯩꯕꯣ, ꯅꯪ ꯑꯩꯈꯣꯏꯕꯨ ꯎꯁꯤꯠꯇ꯭ꯔꯤꯕ꯭ꯔꯥ? ꯍꯥꯏꯌꯨ ꯍꯨꯔꯥꯟꯕ꯫ ꯑꯗꯨꯒꯤ ꯋꯥ ꯅꯠꯇꯦꯗ ꯍꯨꯔꯥꯟꯕ꯫ ꯇꯣꯛꯑꯣ, ꯌꯥꯔꯦ, ꯅꯈꯣꯏ ꯉꯥꯡꯕ ꯑꯝꯇ ꯑꯩ ꯇꯥꯅꯤꯡꯗꯦ꯫ ꯀꯥꯟꯅꯗꯦ꯫ ꯑꯁꯤ ꯂꯝꯕꯤꯗ ꯑꯆꯠꯄ ꯑꯃꯗ ꯍꯦꯛꯇ ꯍꯪꯉꯁꯦꯕ꯫ ꯍꯪꯉꯁꯦ, ꯍꯪꯉꯁꯦ꯫ ꯑꯥꯗ ꯅꯨꯄꯥ ꯑꯃ ꯆꯠꯂꯦ, ꯑꯁꯤꯗ ꯍꯪꯉꯁꯦ꯫ ꯍꯪꯉꯁꯦ꯫ ꯁꯔꯗꯥꯔ꯫ ꯁꯔꯗꯥꯔ꯫ ꯀꯔꯤꯅꯣ ꯀꯂꯤꯌꯥ? ꯑꯁꯤꯗꯤ ꯂꯐꯣꯏꯗꯨ ꯅꯠꯇ꯭ꯔꯅꯦ? ꯑꯁꯤꯕꯨ ꯂꯐꯣꯏꯔꯣ? ꯃꯥꯜꯂꯤꯗ, ꯃꯥꯜꯂꯤꯅꯦ, ꯃꯥꯜꯂꯤꯗ꯫ ꯁꯔꯗꯥꯔ꯫ ꯃꯥꯜꯂꯦ꯫ ꯃꯁꯤꯗꯤ ꯑꯩꯈꯣꯏꯅ ꯃꯀꯨ ꯈꯣꯛꯁꯦ ꯍꯥꯏꯗꯅ ꯈꯟꯅꯕ ꯂꯐꯣꯏꯗꯨꯅꯤꯅꯦ꯫ ꯃꯥꯅꯦ꯫ ꯉꯥꯏꯈꯣ, ꯉꯥꯏꯈꯣ꯫ ꯑꯩ ꯍꯪꯒꯦ꯫ ꯑꯣ ꯏꯇꯥꯎ, ꯑꯣ ꯏꯇꯥꯎ ꯂꯐꯣꯏ, ꯏꯇꯥꯎ ꯂꯐꯣꯏ ꯅꯠꯇ꯭ꯔꯣ? ꯃꯥꯅꯤꯗ꯫ ꯀꯅꯥꯅꯣ? ꯏꯇꯥꯎ ꯇꯔꯦꯠꯃꯛ ꯀꯗꯣꯝꯗꯒꯤꯅꯣ ꯇꯧꯕꯤꯔꯛꯏꯁꯤꯗꯤ? ꯏꯇꯥꯎ ꯍꯣꯏꯒꯤꯗ ꯂꯥꯛꯏꯃꯤꯗ ꯏꯇꯥꯎ ꯑꯩꯈꯣꯏ꯫ ꯑꯩꯒꯤꯗ? ꯍꯣꯏ꯫ ꯀꯔꯤ ꯊꯕꯛꯀꯤ ꯂꯥꯛꯄ? ꯀꯔꯤ ꯇꯥꯟꯅꯁꯦꯕ? ꯏꯇꯥꯎ ꯂꯐꯣꯏ, ꯅꯍꯥꯟꯒꯤ ꯂꯨꯄꯥ 70,000ꯗꯣ ꯍꯟꯗꯕ ꯌꯥꯗ꯭ꯔꯦ꯫ ꯏꯇꯥꯎꯅ ꯏꯇꯥꯎꯒꯤ ꯁꯒꯣꯜ ꯀꯥꯔꯨꯕꯤꯗꯨ ꯂꯨꯄꯥ ꯐꯥꯏꯒ ꯒꯥꯏꯗꯅ ꯍꯥꯏꯖꯤꯟꯗꯅ ꯌꯣꯜꯂꯛꯑꯒ ꯂꯨꯄꯥꯁꯨ ꯐꯥꯏꯗꯕ, ꯐꯥꯏꯗꯦ꯫ ꯁꯟꯊꯤ ꯉꯥꯛꯇ ꯐꯥꯏꯕ꯫ ꯁꯟꯊꯤ ꯉꯥꯛꯇ ꯐꯥꯏꯔꯦ꯫ ꯀꯝꯗꯧꯔꯤꯖꯥꯠꯅꯣꯅꯦ ꯑꯗꯨꯗꯤ? ꯅꯣꯡꯉꯥꯟ ꯐꯥꯎ ꯐꯥꯏꯗꯦ꯫ ꯐꯥꯏꯗꯦ, ꯐꯥꯏꯗꯦ꯫ ꯐꯥꯏꯗꯦ, ꯐꯥꯏꯗꯦ꯫ ꯄꯩꯁꯥ ꯍꯜꯂꯣ, ꯄꯩꯁꯥ ꯍꯜꯂꯣ꯫ ꯍꯜꯂꯣ, ꯍꯜꯂꯣ꯫ ꯉꯥꯏꯈꯣꯏꯕ, ꯃꯕꯨꯛ ꯊꯟꯅꯒ ꯄꯤꯖꯗ꯭ꯔꯕ ꯖꯥꯠꯂ ꯍꯥꯏꯕ? ꯃꯕꯨꯛ ꯊꯜꯂꯁꯨ ꯐꯥꯏꯗ꯭ꯔꯦ, ꯃꯕꯨꯛ ꯊꯟꯗ꯭ꯔꯁꯨ ꯐꯥꯏꯗ꯭ꯔꯦ꯫ ꯐꯥꯏꯗ꯭ꯔꯦ꯫ ꯑꯩꯒꯤꯗ ꯄꯤꯖꯕꯁꯨ ꯄꯦꯟꯅ ꯄꯤꯖꯔꯤꯕꯅꯤ꯫ ꯄꯤꯖꯕ ꯂꯣꯏꯔꯒ ꯉꯥꯏꯍꯥꯛ ꯂꯩꯔꯒ ꯃꯈ꯭ꯌꯥꯠꯇꯨ ꯐꯥꯛꯇꯣꯛꯑ ꯌꯦꯡꯕꯗ ꯁꯖꯤꯛ ꯎꯔꯤꯃꯤ ꯀꯩꯅꯣ꯫ ꯄꯤꯖꯕꯒꯤꯗꯤ ꯁꯔꯗꯥꯔ ꯑꯩꯁꯨ ꯌꯥꯝ ꯄꯤꯖꯈ꯭ꯔꯖꯥꯠꯅꯤ꯫ ꯁꯦ, ꯑꯩꯁꯨ ꯃꯕꯨꯛꯇꯣ ꯀꯥꯏꯕ ꯃꯈꯩ ꯄꯤꯖꯔꯤꯝꯅꯦ꯫ ꯄꯤꯖꯔꯤꯕ꯭ꯔꯥ? ꯄꯤꯖꯃꯟꯗꯅ ꯑꯔꯣꯏꯕꯗꯗꯤ ꯃꯌꯥ ꯐꯥꯎꯕ ꯀꯥꯊꯣꯛꯎ ꯌꯥꯗꯗꯅ ꯀꯌꯥ ꯋꯥꯅꯈ꯭ꯔꯕꯣ꯫ ꯁꯦ, ꯑꯗꯨꯕꯨ ꯑꯗꯨ ꯐꯥꯎꯕ ꯄ꯭ꯂꯥꯁꯅ ꯃꯃꯩꯊꯪꯗ ꯐꯥꯛꯇꯣꯛꯂꯒ ꯏꯟꯁꯤꯜꯂꯤꯕꯅꯦ꯫ ꯄꯩꯁꯥ ꯌꯥꯝꯅ ꯐꯥꯏꯅꯕ ꯍꯥꯏꯗꯅ ꯅꯠꯇ꯭ꯔꯣ, ꯍꯨꯔꯥꯟꯕ? ꯃꯥꯅꯤ, ꯍꯨꯔꯥꯟꯕ꯫ ꯃꯌꯥꯝ ꯍꯥꯏꯔꯤꯁꯤ ꯇꯥꯔꯦꯗꯅ꯫ ꯑꯩꯈꯣꯏꯁꯨ ꯙꯨꯞ ꯊꯥꯎꯃꯩ ꯊꯥꯗꯅ ꯄꯨꯈꯝꯗ ꯁꯖꯤꯛ ꯄꯤꯖꯔꯤꯕꯅꯤ꯫ ꯑꯍꯤꯡ ꯇꯔꯦꯠꯁꯤ ꯁꯦꯟꯐꯥꯏ ꯍꯦꯟꯅꯅꯕ ꯍꯥꯏꯅ ꯀꯟꯅ ꯍꯣꯠꯅꯕꯅꯤ ꯑꯗꯨ꯫ ꯑꯗꯨ ꯏꯇꯥꯎ, ꯐꯥꯏꯗꯦꯗ꯫ ꯀꯔꯤꯅꯣꯅꯦ ꯏꯇꯥꯎ ꯇꯔꯦꯠꯅ ꯍꯥꯏꯔꯤꯁꯤꯕꯣ? ꯁꯣꯝꯗꯅ ꯃꯔꯣꯜ ꯑꯃ, ꯅꯨꯄꯤ ꯑꯉꯥꯡꯅ ꯁꯒꯣꯜ ꯑꯗꯨ ꯀꯥꯟꯅꯕꯗꯨꯕꯨ ꯌꯣꯟꯊꯣꯛꯈ꯭ꯔꯦꯅ ꯀꯞꯄꯅ ꯃꯔꯣꯜ ꯑꯃ꯫ ꯀꯞꯄꯝꯃꯅꯤ꯫ ꯀꯞꯄꯁꯨ ꯉꯔꯥꯡꯇ ꯉꯥꯏꯔꯤꯅꯤ ꯐꯕ꯫ ꯃꯥ ꯂꯩꯔꯕꯗꯤ ꯆꯌꯣꯜ ꯑꯃꯅꯤꯁꯤꯗ ꯂꯨꯄꯥ 700 800ꯃꯨꯛꯇꯤ ꯇꯥꯜꯂꯗꯝꯅꯤ꯫ ꯇꯥꯜꯂꯅꯦꯕ꯫ ꯑꯩꯕꯨ ꯄꯪꯈ꯭ꯔꯕ ꯃꯤꯅꯤ ꯍꯥꯏꯗꯅ ꯆꯩꯔꯤꯕꯅꯤꯅꯦ ꯏꯇꯥꯎꯈꯣꯏ꯫ ꯆꯩꯌꯦ꯫ ꯆꯩꯔꯤꯕꯅꯦꯕ꯫ ꯀꯥꯟꯅꯗꯦ ꯏꯇꯥꯎ꯫ ꯄꯩꯁꯥꯗꯨ ꯍꯟꯒꯦꯕ꯭ꯔꯥ ꯍꯜꯂꯣꯏꯕ꯭ꯔꯣ? ꯀꯩꯗꯧꯕꯩ ꯍꯜꯂꯣꯏꯗꯣꯔꯤꯕꯅꯣꯕ? ꯍꯜꯂꯨ ꯍꯥꯏꯔꯒ ꯀꯣꯛ ꯍꯦꯛ ꯍꯟꯗꯣꯛꯂꯒ ꯂꯣꯏꯔꯦꯗꯅ꯫ ꯍꯜꯂꯨ, ꯍꯜꯂꯨ꯫ ꯍꯜꯂꯨ ꯍꯥꯏꯔꯤꯁꯤꯅꯦ ꯑꯩꯈꯣꯏꯗꯤ, ꯑꯗꯨꯕꯨ ꯍꯜꯂꯣꯕ꯫ ꯏꯇꯥꯎ ꯇꯔꯦꯠꯃꯛ, ꯑꯩꯅ ꯏꯇꯥꯎ ꯇꯔꯦꯠꯇ ꯁꯒꯣꯜꯗꯣ ꯅꯝꯗꯨꯅ ꯌꯣꯟꯈꯤꯕꯗꯤ ꯅꯠꯇꯦꯀꯣ꯫ ꯅꯠꯇꯦ, ꯅꯠꯇꯦ꯫ ꯑꯩꯈꯣꯏꯅ ꯁꯟꯊꯤꯗꯣ ꯄꯥꯝꯃꯟꯕꯗꯒꯤꯅꯤ ꯑꯩꯈꯣꯏ ꯌꯥꯏ꯫ ꯑꯗꯨꯅꯦꯕ꯫ ꯅꯠꯇ꯭ꯔꯣ, ꯍꯨꯔꯥꯟꯕ? ꯃꯥꯅꯦ꯫ ꯃꯥꯅꯦ, ꯍꯨꯔꯥꯟꯕ ꯅꯪꯕꯣ꯫ ꯁꯒꯣꯜ ꯁꯪ ꯑꯣꯟꯅꯕꯗꯒꯤ ꯑꯣꯏꯔꯝꯕꯁꯨ ꯌꯥꯏꯗ꯫ ꯏꯇꯥꯎ ꯍꯣꯏꯅ ꯍꯟꯗꯣꯛꯑꯒꯦ ꯀꯥꯏꯗꯅ ꯂꯥꯛꯏꯁꯦ ꯌꯥꯝ ꯐꯔꯕ ꯖꯥꯠꯅꯤ꯫ ꯑꯩꯁꯨ ꯑꯉꯥꯡꯁꯤꯡꯅ ꯁꯒꯣꯜ ꯀꯥꯔꯨꯒꯤ ꯂꯧꯔꯨꯗꯕ ꯌꯥꯗꯦ ꯍꯥꯏꯗꯅ ꯅꯨꯡꯇꯤꯒꯤ ꯅꯤꯡꯉꯥꯏ ꯇꯧꯃꯟꯕꯗꯒꯤ ꯌꯨꯝꯗ ꯅꯨꯃꯤꯠ ꯅꯤꯅꯤ ꯍꯨꯝꯅꯤ ꯁꯨꯔꯕꯅꯤꯁꯦ ꯌꯨꯝ ꯍꯟꯗ꯭ꯔꯤꯁꯦ꯫ ꯏꯇꯥꯎ ꯍꯣꯏ ꯊꯤꯕꯗ꯫ ꯐꯔꯦ, ꯆꯠꯁꯦ, ꯁꯒꯣꯜ ꯂꯧꯔꯨꯁꯦ꯫ ꯃꯥꯅꯦ, ꯆꯠꯁꯦ, ꯆꯠꯁꯦ꯫ ꯏꯇꯥꯎ꯫ ꯏꯇꯥꯎ ꯑꯩꯈꯣꯏꯒ ꯁꯥꯎꯅꯕ ꯌꯥꯄꯣꯟꯇꯦꯀꯣ꯫ ꯑꯗꯨꯅꯦꯕ꯫ ꯆꯠꯁꯦ꯫ ꯆꯨꯝꯃꯦ, ꯅꯠꯇ꯭ꯔꯣ? ꯁꯃꯨꯅ ꯍꯥꯏꯔꯤꯁꯤ ꯃꯥꯅꯦ, ꯆꯨꯝꯃꯦ꯫ ꯍꯨꯔꯥꯟꯕ꯫ ꯈꯠꯅꯕ ꯁꯥꯎꯅꯕ ꯌꯥꯗꯦ꯫ ꯑꯗꯣ ꯏꯇꯥꯎꯈꯣꯏ, ꯍꯥꯏꯌꯣ, ꯑꯩ ꯌꯨꯝꯗ ꯄꯥꯎ ꯑꯃꯈꯛꯇꯪꯗꯤ ꯊꯥꯔꯝꯈꯤꯒꯦ꯫ ꯅꯠꯇꯦ, ꯀꯅꯥꯗ ꯄꯤꯗꯣꯏꯅꯣꯅꯦ? ꯎꯔꯣꯛꯅꯤꯅꯦ, ꯎꯔꯣꯛꯅꯤꯅꯦ꯫ ꯍꯣꯏꯅꯦ, ꯍꯣꯏꯅꯦ, ꯁꯔꯗꯥꯔ, ꯎꯔꯣꯛꯅꯤꯅꯦ꯫ ꯏꯇꯥꯎ, ꯀꯗꯥꯏꯗꯩ ꯎꯔꯣꯛꯅꯣ? ꯉꯁꯥꯏꯈꯩ ꯀꯗꯥꯏ ꯌꯦꯞꯁꯤꯟꯕꯣ? ꯏꯇꯥꯎ, ꯑꯩꯅ ꯑꯗꯨꯝ ꯄꯥꯏꯔꯤꯗꯨꯗꯤ ꯏꯇꯥꯎꯅ ꯃꯤꯠ ꯊꯛꯇꯅ ꯎꯗꯕꯅꯤ ꯀꯩꯅꯣ꯫ ꯑꯩꯒꯤ ꯏꯃꯥꯟꯅꯕ ꯎꯔꯣꯛꯅꯦꯕ꯫ ꯃꯔꯨꯞꯅꯦꯕ꯫ ꯑꯩꯒꯤ ꯃꯔꯨꯞꯅꯤ꯫ ꯃꯔꯨꯞ ꯎꯔꯣꯛ꯫ ꯍꯦ ꯏꯇꯥꯎ ꯎꯔꯣꯛ, ꯅꯪ ꯍꯥꯟꯅ ꯌꯨꯝꯗ ꯆꯠꯄꯤꯔꯝꯃꯣ꯫ ꯑꯩꯒꯤ ꯅꯨꯄꯤ ꯂꯩꯍꯥꯎꯗ ꯑꯩ ꯏꯇꯥꯎ ꯇꯔꯦꯠꯀ ꯂꯣꯏꯅꯅ ꯂꯥꯛꯑꯅꯤꯅ ꯍꯥꯏꯔꯝꯃꯣ꯫ ꯏꯇꯥꯎ ꯇꯔꯦꯠꯀꯤ ꯆꯥꯛ ꯍꯥꯞꯄꯨ, ꯏꯟꯁꯥꯡꯁꯨ ꯑꯍꯥꯎꯕ ꯊꯣꯡꯉꯝꯃꯣꯅ ꯈꯔ ꯍꯥꯏꯕꯤꯔꯝꯃꯣ꯫ ꯏꯇꯥꯎ ꯍꯨꯔꯥꯟꯕ, ꯀꯩꯅꯣꯅꯦ ꯃꯁꯤꯅ ꯇꯧꯔꯤꯁꯤꯕꯣ? ꯍꯣꯏꯅꯦ, ꯏꯇꯥꯎ ꯍꯨꯔꯥꯟꯕ꯫ ꯎꯔꯣꯛ ꯑꯁꯤꯗꯒ ꯄꯥꯈꯣꯟꯒ ꯊꯥꯗꯧꯔꯤ ꯃꯥꯅꯤꯅꯦ꯫ ꯎꯔꯣꯛ ꯑꯁꯤꯕꯨ ꯃꯩꯇꯩꯂꯣꯟꯒ ꯈꯪꯕ ꯖꯥꯠꯂꯅꯦ? ꯉꯥꯏꯈꯣ ꯃꯌꯥꯝ, ꯑꯩꯈꯣꯏ ꯌꯦꯡꯈꯤꯁꯦꯕ꯫ ꯃꯥꯒꯤ ꯃꯑꯣꯡꯁꯦ ꯑꯃꯨꯛꯇ ꯌꯦꯡꯁꯦꯕ꯫ ꯌꯦꯡꯁꯦ, ꯌꯦꯡꯁꯦ꯫ ꯑꯗꯨꯗꯤ ꯏꯇꯥꯎ ꯎꯔꯣꯛ ꯁꯣꯏꯕ ꯌꯥꯗꯦꯀꯣ꯫ ꯏꯇꯥꯎ ꯍꯥꯟꯅ ꯌꯧꯕꯤꯔꯝꯃꯣ꯫ ꯁꯦ, ꯄꯥꯏꯈ꯭ꯔꯣꯀꯣ, ꯎꯔꯣꯛ ꯄꯥꯏꯈ꯭ꯔꯣ꯫ ꯁꯦ, ꯁꯣ꯫ ꯎꯔꯣꯛꯁꯦ ꯀꯌꯥ ꯀꯟꯅ ꯄꯥꯏꯈꯤꯕꯅꯣ ꯌꯦꯡꯉꯨꯅꯦ꯫ ꯄꯥꯏꯈꯤꯅꯦ꯫ ꯀꯔꯤꯅꯣꯅꯦ ꯏꯇꯥꯎ ꯂꯐꯣꯏ ꯅꯪꯅ ꯇꯧꯔꯤꯁꯤꯕꯣ? ꯃꯔꯣꯟ ꯊꯣꯛꯄꯁꯨ ꯅꯠꯇꯕ ꯎꯔꯣꯛꯁꯤꯗ ꯆꯥꯛꯄꯥꯎꯒ ꯍꯥꯏꯗꯅ ꯇꯧꯔꯤꯁꯤꯕꯣ, ꯏꯇꯥꯎ? ꯍꯣꯏꯅꯦ꯫ ꯑꯩꯈꯣꯏꯒꯤ ꯆꯥꯛꯀꯁꯨ ꯍꯥꯞꯄꯨ ꯍꯥꯏꯗꯅ ꯊꯥꯗꯣꯛꯈ꯭ꯔꯤꯁꯤꯕꯣ? ꯑꯉꯛꯄꯅꯤꯀ꯫ ꯄꯥꯎꯕꯨ ꯇꯝꯃꯝꯒꯗ꯭ꯔꯅꯦ ꯎꯔꯣꯛꯅꯕꯣ? ꯇꯝꯃꯝꯒꯗ꯭ꯔꯥ ꯎꯔꯣꯛꯅ? ꯏꯇꯥꯎ ꯍꯣꯏ, ꯑꯩꯒꯤ ꯃꯔꯨꯞ ꯎꯔꯣꯛꯇꯣ ꯑꯆꯝꯕ ꯎꯔꯣꯛ ꯅꯠꯇꯦ꯫ ꯎꯆꯦꯛꯅꯦ ꯍꯥꯏꯖꯕꯇꯅꯦꯕ꯫ ꯃꯤꯔꯣꯜ ꯐꯖꯅ ꯈꯪꯕꯅꯦ꯫ ꯉꯥꯡꯊꯣꯛꯄ ꯉꯝꯗꯕꯩ ꯋꯥꯇꯅꯦꯕ꯫ ꯑꯩꯗꯤ ꯏꯁꯣꯔꯅ ꯀꯥꯟꯅ ꯀꯥꯟꯅꯕꯁꯦ ꯌꯥꯝꯅ ꯄꯤꯗ, ꯏꯇꯥꯎ ꯍꯣꯏ꯫ ꯎꯔꯣꯛꯅ ꯄꯥꯈꯣꯟ ꯍꯥꯏꯔꯝꯒꯅꯤ ꯍꯥꯏꯁꯤꯗꯤ ꯊꯥꯖꯕ ꯏꯉꯝ ꯉꯝꯗ꯭ꯔꯤꯌꯦ ꯑꯩꯈꯣꯏ꯫ ꯃꯥꯅꯤ, ꯁꯔꯗꯥꯔ꯫ ꯑꯗꯨꯕꯨꯗꯤ ꯍꯣꯔꯦꯟ ꯑꯩꯅ ꯌꯨꯝ ꯌꯧꯔꯒ ꯈꯪꯒꯅꯦꯕ꯫ ꯑꯩꯈꯣꯏꯅ ꯌꯨꯝ ꯌꯧꯗꯣ, ꯑꯗꯨꯗ ꯈꯪꯅꯦꯕ, ꯏꯇꯥꯎ ꯇꯔꯦꯠꯃꯛ꯫ ꯏꯁ, ꯋꯥꯔꯤ ꯁꯥꯟꯅ ꯁꯥꯟꯅꯗꯅ ꯂꯥꯛꯄꯅꯔ ꯀꯩꯅꯣ? ꯌꯨꯝ ꯌꯧꯈꯤꯕ ꯈꯪꯍꯧꯗꯦꯍꯦ꯫ ꯑꯗꯨꯗꯤ ꯏꯇꯥꯎ ꯍꯣꯏ, ꯁꯒꯣꯜꯁꯤꯡꯗꯨ ꯁ꯭ꯋꯥꯏꯗ ꯄꯨꯟꯕꯤꯔꯝꯃꯣ꯫ ꯌꯥꯅꯤ, ꯌꯥꯅꯤ, ꯌꯥꯅꯤ꯫ ꯆꯠꯁꯤ꯫ ꯂꯦꯡꯁꯤꯜꯂꯁꯤ꯫ ꯆꯪꯁꯤ, ꯆꯪꯁꯤ, ꯃꯌꯥꯝ꯫ ꯆꯪꯁꯤ꯫ ꯑꯩ ꯅꯨꯄꯤ꯫ ꯁꯃꯨ꯫ ꯂꯩꯍꯥꯎ꯫ ꯆꯪꯁꯤ ꯂꯥꯎ, ꯆꯪꯁꯤ ꯂꯥꯎ꯫ ꯇꯥꯔꯤꯕ꯭ꯔꯥ ꯏꯕ ꯅꯪꯕꯣ? ꯇꯥꯔꯦ, ꯇꯥꯔꯦ, ꯀꯔꯤ ꯍꯥꯏꯗꯣꯔꯤꯃꯣ? ꯅꯪꯕꯨꯅꯦꯃꯤ, ꯇꯥꯔꯕ꯭ꯔꯣ? ꯂꯥꯛꯑꯦꯃꯤ, ꯇꯥꯔꯦꯃꯤ, ꯀꯔꯤ ꯍꯥꯏꯗꯣꯔꯤꯃꯣꯃꯤ? ꯃꯤ ꯂꯥꯛꯀꯅꯤꯗꯨ ꯂꯥꯛꯑꯕ꯭ꯔꯣ? ꯂꯥꯛꯑꯦ, ꯂꯥꯛꯑꯦ꯫ ꯑꯁ, ꯄꯥꯎꯒ ꯍꯥꯏꯔꯝꯃꯤꯅꯦ꯫ ꯍꯣꯏꯅꯦꯍꯦ, ꯍꯥꯏꯔꯝꯃꯤꯅꯦ, ꯍꯨꯔꯥꯟꯕ꯫ ꯍꯣꯏꯅꯦ, ꯄꯥꯎ ꯍꯥꯏꯔꯝꯃꯦꯃꯤ꯫ ꯍꯩꯃꯥ, ꯏꯕꯨꯡ ꯇꯔꯦꯠꯁꯨ ꯂꯥꯛꯀꯅꯤꯅ ꯍꯥꯏꯗꯨ ꯂꯥꯛꯑꯦꯗꯅ꯫ ꯂꯦꯡꯁꯤꯟꯕꯤꯔꯣ, ꯂꯦꯡꯁꯤꯟꯕꯤꯔꯣ, ꯗꯥꯗꯥ, ꯐꯝꯕꯤꯌꯨ꯫ ꯍꯤꯗꯥꯡꯒꯥꯡ ꯍꯥꯟꯅ ꯊꯥꯖꯔꯝꯅꯤ꯫ ꯌꯥꯅꯤ, ꯌꯥꯅꯤ꯫ ꯌꯥꯅꯤ, ꯌꯥꯅꯤ, ꯏꯕꯦꯝꯃ꯫ ꯍꯥꯏ, ꯍꯨꯔꯥꯟꯕ ꯃꯌꯥꯝ, ꯎꯔꯣꯛꯇꯨ ꯄꯥꯎ ꯐꯖꯅ ꯐꯥꯎꯔꯝꯃꯦꯅꯦ꯫ ꯃꯥꯅꯤ, ꯁꯔꯗꯥꯔ, ꯄꯥꯎ ꯐꯖꯅ ꯐꯥꯎꯔꯝꯃꯦꯃꯤ꯫ ꯐꯥꯎꯔꯝꯃꯦ꯫ ꯑꯇꯩ ꯂꯥꯏꯔꯤ, ꯏꯇꯥꯎ ꯎꯔꯣꯛꯇꯤ? ꯏꯇꯥꯎ ꯎꯔꯣꯛꯇꯨꯗꯤ ꯎꯗꯦꯅ, ꯄꯥꯎ ꯍꯥꯏꯔꯝꯗ꯭ꯔꯣ ꯃꯥꯅ? ꯍꯥꯏꯔꯝꯃꯦ꯫ ꯃꯥꯅ ꯏꯇꯥꯎ ꯇꯔꯦꯠ ꯂꯥꯛꯀꯅꯤ ꯆꯥꯛ ꯍꯥꯞꯄꯣꯏꯗ ꯍꯥꯏꯔꯝꯃꯤꯃꯤꯅꯦ꯫ ꯍꯥꯏ, ꯆꯥꯛꯄꯥꯎꯒꯁꯨ ꯍꯥꯏꯔꯝꯃꯤꯅꯦꯍꯦ, ꯍꯨꯔꯥꯟꯕ꯫ ꯍꯥꯏꯔꯝꯃꯤꯅꯦ, ꯀꯂꯤꯌꯥ꯫ ꯍꯣꯏꯅꯦ, ꯑꯩꯈꯣꯏꯁꯨ ꯆꯥꯛ ꯆꯥꯔꯅꯤꯌꯦ, ꯍꯨꯔꯥꯟꯕ꯫ ꯆꯥꯛ ꯍꯥꯞꯄꯣ ꯍꯥꯏꯗꯨꯗ ꯏꯇꯥꯎ ꯇꯔꯦꯠꯀꯤ ꯆꯥꯛ ꯀꯥꯡ ꯍꯥꯞꯇ ꯑꯗꯨꯒꯤ ꯄꯥꯎ ꯇꯝꯂꯒ ꯃꯀꯣꯟꯗ ꯆꯪꯉꯒ ꯂꯩꯔꯤꯕ ꯑꯩ ꯇꯨ꯫ ꯍꯣꯏꯅꯦ꯫ ꯑꯣ, ꯐꯔꯦ, ꯐꯔꯦ꯫ ꯑꯗꯨ ꯑꯣꯏꯔꯕꯗꯤ, ꯀꯔꯤꯒꯨꯝꯕ ꯃꯥꯅ ꯄꯥꯎꯗꯨ ꯇꯝꯃꯝꯗ꯭ꯔꯕꯗꯤ, ꯏꯇꯥꯎ ꯇꯔꯦꯠꯀꯤ ꯃꯃꯥꯡꯗ ꯑꯩ ꯏꯀꯥꯏꯗꯧꯔꯤꯕꯅꯦꯕ꯫ ꯍꯥꯏꯔꯦ, ꯍꯥꯏꯔꯦ꯫ ꯑꯗꯨꯅꯕꯨ ꯑꯩꯅ ꯍꯥꯟꯅ ꯐꯤꯗꯥꯡꯒꯥꯡ ꯄꯨꯊꯣꯛꯇ ꯊꯥꯔꯤꯃꯤ꯫ ꯇꯨ, ꯇꯨ, ꯇꯨ꯫ ꯑꯩ ꯀꯥꯆꯤꯟ ꯂꯥꯏꯗ ꯇꯨꯃꯤꯟꯅ ꯂꯩꯔꯤꯕ꯫ ꯂꯩꯔꯦꯅꯦ, ꯃꯔꯝ ꯃꯣꯛꯄꯅꯦꯃꯦ ꯑꯩ ꯏꯇꯥꯎꯁꯦ꯫ ꯏꯇꯥꯎ ꯃꯌꯥꯝ ꯌꯦꯡꯕꯤꯌꯨ꯫ ꯏꯇꯥꯎ꯫ ꯉꯁꯥꯏ ꯎꯔꯣꯛꯇꯣ ꯑꯥꯗ ꯂꯩꯔꯤꯁꯤꯅꯤ꯫ ꯍꯣꯏꯅꯦ, ꯏꯗꯥꯏꯔꯦꯟ ꯁꯥ, ꯌꯦꯡꯉꯨꯅꯦ, ꯌꯦꯡꯉꯨꯅꯦ꯫ ꯁꯔꯥ ꯎꯔꯦ꯫ ꯑꯥꯗ ꯂꯩꯔꯦ, ꯑꯥꯗ ꯎꯔꯣꯛ ꯂꯩꯔꯦ, ꯎꯔꯣꯛ ꯂꯩꯔꯦ꯫ ꯂꯩꯔꯦ, ꯂꯩꯔꯦ꯫ ꯀꯌꯥꯗ ꯁꯤꯡꯈ꯭ꯔꯕ? ꯍꯣꯏꯅꯦ, ꯁꯔꯗꯥꯔ, ꯀꯌꯥꯗ ꯁꯤꯡꯈ꯭ꯔꯕ? ꯃꯩꯇꯩꯂꯣꯟ ꯈꯪꯕ ꯎꯔꯣꯛꯅꯦꯃꯤ꯫ ꯅꯠꯇ꯭ꯔ ꯍꯨꯔꯥꯟꯕ? ꯃꯥꯅꯤꯅꯦ, ꯃꯥꯅꯤꯅꯦ, ꯍꯨꯔꯥꯟꯕ꯫ ꯍꯨꯔꯥꯟꯕ꯫ ꯁꯔꯗꯥꯔ꯫ ꯍꯥꯏꯌꯣ, ꯁꯥꯃꯨ꯫ ꯃꯁꯤꯒꯤ ꯎꯔꯣꯛꯁꯦ ꯑꯩꯈꯣꯏꯒꯤ ꯅꯥꯛꯇ ꯂꯩꯔꯗꯤ ꯑꯩꯈꯣꯏꯗ ꯌꯥꯝ ꯀꯥꯟꯅꯅꯤꯕꯣ꯫ ꯀꯥꯟꯅꯅꯤ, ꯀꯥꯟꯅꯅꯤ꯫ ꯀꯥꯟꯅꯕꯒꯤ ꯃꯔꯝꯗꯨ ꯄꯤꯌꯨꯗꯅ, ꯀꯥꯟꯅꯒꯗꯧ ꯃꯔꯝꯗꯣ꯫ ꯁꯔꯗꯥꯔ, ꯑꯩꯈꯣꯏ ꯃꯁꯦꯟ ꯄꯥꯎ ꯊꯥꯗꯣꯛ ꯊꯥꯖꯤꯟ ꯌꯥꯔꯅꯤ꯫ ꯌꯥꯔꯅꯤ꯫ ꯑꯗꯨꯒ ꯂꯩꯀꯥꯏ ꯂꯩꯀꯥꯏ, ꯈꯨꯟ ꯈꯨꯟꯗ ꯊꯥꯗꯣꯛꯇꯨꯅ ꯀꯗꯥꯏꯗ ꯄꯩꯁꯥ ꯄꯥꯏꯕ ꯂꯩ, ꯂꯩꯇꯦ, ꯀꯅꯥꯒꯤ ꯌꯨꯝ ꯑꯅꯧꯕ ꯁꯥꯒꯅꯤ, ꯈꯪꯗꯣꯛꯂꯒ, ꯈꯪꯗꯣꯛꯂꯒ꯫ ꯗꯤꯃꯥꯟ ꯂꯦꯇꯔ ꯊꯥꯗꯨꯅ ꯄꯩꯁꯥ ꯈꯣꯝꯕ ꯌꯥꯔꯅꯤ꯫ ꯉꯥꯏꯈꯣꯅꯦ ꯁꯥꯃꯨ, ꯅꯪꯁꯤ ꯍꯨꯔꯥꯟꯕꯗꯤ ꯍꯨꯔꯥꯟꯕꯅꯦꯕꯨ, ꯀꯣꯛ ꯐꯥꯎꯗꯤ ꯄꯨꯔꯥ ꯍꯨꯔꯥꯟꯕꯅꯤꯍꯦ꯫ ꯃꯥꯅꯤ, ꯃꯥꯅꯤ, ꯁꯔꯗꯥꯔ꯫ ꯌꯨꯝ ꯑꯅꯧꯕ ꯁꯥꯒꯠꯄꯗꯤ ꯂꯥꯏꯔꯗꯨꯅ, ꯁꯨꯃꯥꯡꯗ ꯆꯦꯛ ꯄꯩꯕ ꯐꯥꯎ ꯎꯔꯣꯛꯁꯤꯅ ꯄꯥꯎ ꯄꯤꯍꯟꯕ ꯌꯥꯔꯅꯤ꯫ ꯌꯥꯔꯗ꯭ꯔꯥ ꯍꯥꯏꯔꯤꯁꯤꯕꯨ? ꯌꯥꯅꯦꯕ꯫ ꯑꯗꯨ ꯑꯣꯏꯔꯕꯗꯤ ꯗꯤꯃꯥꯟ ꯇꯧꯕ ꯌꯥꯔꯅꯦꯕ, ꯍꯨꯔꯥꯟꯕ꯫ ꯑꯁ, ꯑꯗꯨꯗꯤ ꯎꯔꯣꯛꯁꯤ ꯑꯩꯈꯣꯏꯒꯤ ꯑꯣꯏꯗꯕ ꯌꯥꯗ꯭ꯔꯦ꯫ ꯃꯥꯅꯤ, ꯃꯥꯅꯤ, ꯁꯔꯗꯥꯔ꯫ ꯃꯥꯅꯤ, ꯁꯔꯗꯥꯔ꯫ ꯌꯥꯗ꯭ꯔꯦ, ꯃꯁꯤ ꯂꯩꯔꯁꯤ, ꯂꯩꯔꯁꯤ, ꯎꯔꯣꯛꯁꯦ꯫ ꯂꯩꯔꯁꯤ꯫ ꯂꯩꯔꯁꯤ꯫ ꯑꯁ, ꯏꯇꯥꯎ ꯂꯐꯣꯏꯗꯨ ꯀꯗꯥꯏ ꯆꯠꯈ꯭ꯔꯦ? ꯑꯣ, ꯑꯣ, ꯑꯣ꯫ ꯑꯣ, ꯏꯇꯥꯎ ꯂꯐꯣꯏ! ꯏꯇꯥꯎ ꯂꯐꯣꯏ! ꯏꯇꯥꯎꯒꯤ ꯎꯔꯣꯛꯁꯦ ꯑꯩꯈꯣꯏꯗ ꯌꯥꯝ ꯀꯥꯟꯅꯗꯧꯕ ꯑꯃ ꯂꯩꯔꯦ꯫ ꯂꯩꯔꯦ, ꯂꯩꯔꯦ꯫ ꯑꯩꯈꯣꯏ ꯂꯩꯖꯔꯒꯦ, ꯏꯇꯥꯎ꯫ ꯏꯇꯥꯎ ꯇꯔꯦꯠꯃꯛ ꯍꯟꯗꯛꯃꯨꯛꯇꯤ ꯇꯧꯕꯤꯔꯅꯨꯗ꯫ ꯃꯤꯔꯣꯟ ꯂꯩꯖꯗꯕ ꯑꯩꯈꯣꯏꯗꯗꯤ ꯃꯁꯤꯅ ꯃꯇꯦꯡ ꯌꯥꯝꯅ ꯑꯣꯏꯖꯔꯤꯕ ꯖꯥꯠꯅꯦꯕ꯫ ꯃꯥꯅꯤ, ꯇꯥꯗ ꯍꯣꯏ꯫ ꯇꯥꯗ ꯍꯣꯏꯅ ꯂꯩꯅꯦꯗ ꯂꯩꯈ꯭ꯔꯒ ꯍꯌꯦꯡ ꯐꯔꯛ ꯑꯃꯨꯛ ꯇꯥꯅꯗꯅ ꯁꯒꯣꯜꯁꯤꯅ ꯍꯟꯒꯦ ꯍꯥꯏꯕꯗꯧꯅ ꯑꯃꯨꯛ ꯇꯧꯔꯛꯄꯗꯤ ꯌꯥꯔꯣꯏ꯫ ꯀꯔꯤꯅꯣ ꯅꯨꯄꯤ ꯅꯪꯅ ꯅꯊꯧ ꯅꯠꯇꯅ ꯁꯒꯣꯜ ꯍꯟꯕꯒꯤ ꯋꯥꯒ ꯍꯥꯏꯔꯤꯗꯨꯅ? ꯁꯒꯣꯜꯒꯤ ꯄꯩꯁꯥꯗꯤ ꯍꯟꯅꯤ, ꯎꯔꯣꯛꯇꯤ ꯌꯣꯜꯂꯣꯏꯅ ꯈꯪꯉꯕꯣ? ꯉꯥꯏꯈꯣ ꯏꯇꯥꯎ, ꯀꯔꯤꯅꯣ? ꯑꯩꯈꯣꯏ ꯁꯒꯣꯜ ꯍꯟꯒꯦꯁꯨ ꯍꯥꯏꯖꯔꯣꯏ, ꯎꯔꯣꯛ ꯑꯁꯤꯁꯨ ꯑꯩꯈꯣꯏ ꯂꯩꯖꯔꯒꯦ ꯏꯇꯥꯎ꯫ ꯄꯤꯕꯤꯔꯣ ꯏꯇꯥꯎ, ꯑꯩꯈꯣꯏ ꯄꯥꯝꯖꯔꯦꯕ꯫ ꯏꯇꯥꯎ, ꯀꯌꯥ ꯅꯨꯡꯉꯥꯏꯔꯔꯣꯏꯗ꯫ ꯏꯇꯥꯎ, ꯏꯇꯥꯎꯒꯤ ꯑꯗꯨ ꯑꯗꯥ ꯈꯪꯗꯦ꯫ ꯏꯇꯥꯎꯅ ꯍꯦꯛ ꯄꯥꯝꯕ ꯃꯃꯜꯗꯣ ꯍꯥꯏꯕꯤꯌꯨ꯫ ꯃꯥꯅꯤ, ꯄꯤꯅꯤ꯫ ꯏꯇꯥꯎ꯫ ꯍꯥꯏꯕꯤꯌꯨ꯫ ꯂꯨꯄꯥ 10,000ꯔ 20ꯂ ꯄꯤꯊꯣꯛꯑꯒ ꯂꯣꯏꯔꯦ꯫ ꯂꯣꯏꯔꯦ, ꯂꯣꯏꯔꯦ꯫ ꯅꯠꯇ꯭ꯔꯣ, ꯃꯥꯅꯤ, ꯁꯔꯗꯥꯔ? ꯃꯥꯅꯤ, ꯃꯥꯅꯤ꯫ ꯁꯦ, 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 ꯏꯇꯥꯎ, 20 ꯄꯤꯔꯒꯦ, ꯌꯥꯔꯣ꯫ ꯎꯔꯣꯛ ꯑꯃꯒꯤ ꯃꯃꯜ ꯂꯨꯄꯥ 20,000 ꯍꯥꯏꯕꯁꯤ ꯌꯥꯝꯈ꯭ꯔ ꯄꯣꯠꯅꯤ, ꯏꯇꯥꯎ ꯂꯐꯣꯏ꯫ ꯌꯥꯔꯣꯗ, ꯌꯣꯜꯂꯣ, ꯌꯣꯜꯂꯣ, ꯌꯣꯜꯂꯣ꯫ ꯌꯣꯜꯂꯔꯣꯏꯗ꯫ ꯑꯩꯈꯣꯏ ꯄꯥꯝꯖꯔꯦꯕ, ꯌꯣꯜꯂꯣꯕ꯫ ꯌꯥꯔꯣꯏꯅꯦ, ꯏꯇꯥꯎ꯫ ꯌꯥꯕꯤꯔꯣ꯫ ꯎꯔꯣꯛꯅꯤ ꯍꯥꯏꯕꯗꯨꯅꯦꯕ, ꯏꯇꯥꯎ꯫ ꯎꯔꯣꯛꯅꯤ ꯍꯥꯏꯕ ꯈꯛꯇꯅꯦ꯫ ꯎꯔꯣꯛꯇꯤ ꯎꯔꯣꯛꯅꯦꯕ꯫ ꯃꯥꯒꯤ ꯀꯥꯟꯅꯕꯁꯤꯡꯁꯦ ꯏꯇꯥꯎꯈꯣꯏꯅ ꯎꯕꯤꯈ꯭ꯔꯤꯕꯗꯨꯅꯦꯕ꯫ ꯍꯣꯏꯅꯦ, ꯏꯇꯥꯎ꯫ ꯍꯣꯏꯅꯦ, ꯏꯇꯥꯎ꯫ ꯑꯗꯨꯅꯕꯨ ꯁꯔꯗꯥꯔꯅ ꯂꯨꯄꯥ 20,000 ꯄꯤꯒꯦꯗꯅ ꯍꯥꯏꯔꯤꯁꯤꯅꯦ꯫ ꯃꯥꯅꯤ, ꯃꯥꯅꯤ꯫ ꯌꯣꯟꯖꯍꯧꯀꯣ, ꯏꯇꯥꯎ꯫ ꯅꯠꯇ꯭ꯔꯗꯤ ꯃꯤꯅꯒ ꯍꯨꯔꯥꯟꯕꯤꯈꯤꯅꯤꯀꯣ꯫ ꯑꯩꯈꯣꯏꯕꯨꯗꯤ ꯅꯠꯇꯕ, ꯅꯠꯇ꯭ꯔꯣ, ꯑꯩꯈꯣꯏꯅꯕꯨꯗꯤ ꯍꯨꯔꯥꯟꯕ? ꯍꯨꯔꯥꯜꯂꯣꯏꯕ꯫ ꯃꯥꯅꯤ, ꯍꯨꯔꯥꯟꯕ꯫ ꯐꯔꯦ, ꯐꯔꯦ꯫ ꯏꯇꯥꯎꯍꯣꯏꯅ ꯀꯟꯅ ꯃꯄꯥꯝꯂꯝꯅꯤꯅ ꯑꯩꯁꯨ ꯄꯤꯗ꯭ꯔꯗꯤ ꯅꯨꯡꯉꯥꯏꯇ꯭ꯔꯕꯅꯤꯅꯦ ꯇꯧꯔꯤꯁꯦ꯫ ꯐꯔꯦ, ꯐꯔꯦ, ꯏꯇꯥꯎ꯫ ꯑꯗꯨꯗꯤ ꯂꯨꯄꯥ 10,000ꯗꯪꯒ ꯍꯥꯞꯀꯠꯄꯤꯔꯒ 30 ꯄꯤꯔꯣ, ꯄꯨꯕꯤꯈ꯭ꯔꯣ꯫ ꯅꯠꯇ꯭ꯔꯕꯗꯤ ꯑꯩ ꯌꯣꯟꯖꯔꯔꯣꯏꯀꯣ꯫ ꯏꯃꯥ ꯏꯄꯦꯝꯃ, ꯑꯩꯈꯣꯏꯗꯗꯤ 30,000ꯒꯥꯏꯗꯨ ꯀꯩꯁꯨ ꯂꯩꯇꯦꯁꯦ꯫ ꯑꯣꯏꯅꯥꯒꯤ ꯊꯕꯛꯅꯦꯕ꯫ ꯑꯩꯗꯤ ꯌꯥꯝꯅꯒ ꯍꯥꯏꯔꯛꯀꯗꯕ ꯃꯥꯜꯂꯨꯔꯦ꯫ 30,000ꯒꯥꯏꯗꯨꯗꯤ ꯑꯩꯈꯣꯏꯗꯤ ꯑꯣꯏꯅꯥꯒꯤ ꯊꯕꯛꯅꯦꯕ꯫ ꯂꯧꯔꯁꯦ, ꯁꯔꯗꯥꯔ꯫ ꯂꯧꯔꯁꯤꯔꯥ? ꯁꯦ, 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 ꯂꯧꯔꯁꯤ꯫ ꯂꯨꯄꯥ 30,000 ꯄꯤꯔꯒꯦ, ꯏꯇꯥꯎ꯫ ꯑꯩꯈꯣꯏ ꯄꯨꯖꯈ꯭ꯔꯒꯦꯀꯣ, ꯑꯩꯈꯣꯏ ꯄꯨꯖꯈ꯭ꯔꯒꯦ, ꯏꯇꯥꯎ꯫ ꯄꯨꯖꯈ꯭ꯔꯒꯦ꯫ ꯐꯅꯤ, ꯏꯇꯥꯎ, ꯌꯥꯔꯅꯤ꯫ ꯄꯩꯁꯥꯁꯤ ꯐꯪꯂꯕꯅꯤꯅ꯫ ꯍꯥꯏꯃ꯫ ꯏꯇꯥꯎꯈꯣꯏ ꯍꯦꯛꯇ ꯐꯥꯕꯤꯈ꯭ꯔꯣ꯫ ꯀꯔꯤꯅꯣ ꯃꯣꯏꯕꯥꯖꯤ? ꯇꯥꯗꯨꯈꯣꯏ ꯆꯥꯛ ꯀꯥꯡꯗꯤ ꯆꯥꯔꯔꯣꯏꯗ꯭ꯔꯣ? ꯍꯣꯏꯅꯦ, ꯍꯣꯏꯅꯦ꯫ ꯍꯣꯏꯅꯦ, ꯑꯩꯈꯣꯏꯕꯨ ꯆꯥꯛ ꯆꯥꯈꯤꯗ꯭ꯔꯣ? ꯏꯇꯥꯎ ꯃꯌꯥꯝ, ꯑꯉꯥꯡꯁꯤꯡꯅ ꯑꯃꯨꯛ ꯎꯔꯒ ꯎꯔꯣꯛ ꯌꯣꯜꯂꯦꯗꯅ ꯑꯩꯉꯣꯟꯗ ꯋꯥ ꯑꯃꯨꯛ ꯊꯣꯛꯂꯅꯤ꯫ ꯌꯧꯕꯤꯔꯣ꯫ ꯏꯇꯥꯎꯈꯣꯏ ꯆꯥꯛꯀ ꯆꯥꯔꯅꯨꯗ꯫ ꯌꯧꯈ꯭ꯔꯣ꯫ ꯍꯣꯏꯅꯦ꯫ ꯑꯗꯨ ꯆꯥꯗꯕꯅ ꯐꯔꯅꯤꯗ, ꯀꯥꯂꯤꯌꯥ꯫ ꯃꯥꯅꯤ, ꯃꯥꯅꯤ꯫ ꯍꯣꯔꯦꯟ ꯑꯉꯥꯡꯁꯤꯡꯅ ꯑꯃꯨꯛ ꯌꯣꯜꯂꯣꯏ ꯍꯥꯏꯔ, ꯑꯃꯨꯛ ꯑꯩꯈꯣꯏ ꯃꯥꯅꯤ, ꯎꯔꯣꯛꯁꯦ ꯃꯥꯅꯤ꯫ ꯐꯪꯉꯣꯏ꯫ ꯑꯗꯨꯅꯦꯕ꯫ ꯁꯔꯗꯥꯔ, ꯍꯥꯏꯌꯨ꯫ ꯑꯗꯨꯗꯤ ꯑꯩꯈꯣꯏ ꯄ꯭ꯔꯞ ꯄ꯭ꯔꯞ ꯆꯠꯍꯧꯔꯁꯦ꯫ ꯆꯠꯍꯧꯔꯁꯤ꯫ ꯑꯗꯨꯅ ꯐꯅꯤ, ꯁꯔꯗꯥꯔ꯫ ꯍꯥꯏꯌꯨ꯫ ꯆꯥꯛꯇꯤ ꯌꯨꯝꯗ ꯆꯥꯔꯕꯁꯨ ꯌꯥꯏ, ꯅꯠꯇ꯭ꯔꯒ ꯑꯁ꯭ꯋꯥꯏꯗ ꯍꯨꯔꯒ ꯆꯥꯕꯁꯨ ꯌꯥꯏ꯫ ꯃꯥꯅꯤ, ꯃꯥꯅꯤ꯫ ꯌꯧꯕꯤꯔꯣ, ꯏꯇꯥꯎ꯫ ꯑꯗꯨꯗꯤ ꯏꯇꯥꯎ, ꯑꯩꯈꯣꯏ ꯆꯠꯂꯦ, ꯑꯩꯈꯣꯏ ꯆꯠꯂꯦ꯫ ꯌꯧꯔꯣ, ꯌꯧꯔꯣ꯫ ꯆꯥꯛꯇꯤ ꯑꯁ꯭ꯋꯥꯏꯗ ꯍꯨꯔꯒ ꯆꯥꯔꯨꯔꯁꯦ꯫ ꯑꯉꯥꯡꯁꯦ, ꯋꯥꯔꯤꯁꯤ ꯅꯨꯡꯉꯥꯏꯔꯤꯕ꯭ꯔꯣ? ꯅꯨꯡꯉꯥꯏꯔꯤ, ꯑꯣꯖꯥ꯫ ꯍꯨꯔꯥꯟꯕꯁꯤꯡ ꯑꯗꯨꯅ ꯎꯔꯣꯛꯇꯨ ꯍꯔꯥꯎꯅ ꯄꯨꯈ꯭ꯔꯦꯗꯅ꯫ ꯃꯈꯥ ꯑꯁꯤꯗꯤ ꯀꯔꯤ ꯊꯣꯛꯄꯒꯦ ꯍꯥꯏꯕꯗꯣ ꯍꯌꯦꯡ ꯂꯤꯔꯁꯤꯀꯣ꯫ ꯅꯣꯛꯐꯗꯦꯕꯨ ꯇꯥꯕꯤꯔꯤꯕꯁꯤꯡꯕꯨ ꯊꯧꯗꯥꯝ ꯔꯣꯍꯤꯅꯤ ꯀꯨꯃꯥꯔꯅ ꯈꯨꯔꯨꯝꯖꯔꯤ꯫ ꯇꯥꯍꯟꯖꯒꯗꯧꯔꯤꯕ ꯅꯣꯛꯐꯗꯦ ꯑꯁꯤ ꯋꯥꯔꯤ ꯃꯄꯨꯡ ꯑꯣꯏꯅ ꯁꯥꯒꯠꯆꯕ ꯅꯣꯛꯐꯗꯦ ꯁꯥꯏꯑꯣꯟꯒꯤ ꯇꯔꯦꯠꯁꯨꯕ ꯑꯣꯏꯅ ꯐꯣꯡꯖꯈ꯭ꯔꯕ ꯂꯐꯣꯏ ꯂꯧꯁꯤꯡꯒꯤ ꯃꯈꯥ ꯆꯠꯊꯔꯛꯄ, ꯍꯥꯏꯕꯗꯤ ꯚꯣꯂꯨꯝ 3 ꯑꯃꯁꯨꯡ 4ꯅꯤ꯫ ꯂꯐꯣꯏ ꯂꯧꯁꯤꯡ ꯚꯣꯂꯨꯝ 1 ꯑꯃꯁꯨꯡ 2ꯗ ꯂꯧꯁꯤꯡ ꯂꯩꯕ ꯂꯐꯣꯏꯅ ꯃꯥꯒꯤ ꯏꯝꯐꯥꯜꯗꯒꯤ ꯍꯜꯂꯛꯄ ꯈꯣꯡꯆꯠꯇ ꯊꯦꯡꯅꯈꯤꯕ ꯗꯁꯥꯁꯤꯡ, ꯁꯥꯙꯨꯗ ꯂꯩꯇꯨꯝ ꯊꯣꯡꯂꯨꯕ, ꯑꯉꯥꯡ ꯃꯅꯥ ꯂꯦꯜꯂꯨꯕ, ꯌꯣꯠꯁꯨꯕꯒꯤ ꯃꯆꯥ ꯃꯀꯣꯛ ꯊꯨꯒꯥꯏꯔꯨꯕꯒꯤ ꯗꯁꯥꯁꯤꯡꯕꯨ ꯃꯥꯒꯤ ꯂꯧꯁꯤꯡꯇꯅ ꯉꯥꯛꯊꯣꯛꯆꯈꯤꯕ ꯑꯃꯗꯤ ꯀꯣꯅꯨꯡꯒꯤ ꯊꯣꯉꯥꯛꯄꯁꯤꯡꯒꯤ ꯑꯁꯣꯏꯕ ꯄꯨꯊꯣꯛꯂꯨꯕꯗꯒꯤ ꯅꯤꯡꯊꯧꯅ ꯄꯦꯟꯕꯗꯒꯤ ꯃꯅꯥ ꯐꯪꯂꯛꯈꯤꯕꯒꯤ ꯋꯥꯔꯤ ꯇꯥꯕꯤꯈ꯭ꯔꯦ꯫ ꯑꯗꯨꯒ ꯑꯃꯨꯛꯁꯨ ꯂꯐꯣꯏꯅ ꯃꯥꯒꯤ ꯂꯧꯁꯤꯡ ꯁꯤꯖꯤꯟꯅꯗꯨꯅ ꯃꯥꯒꯤ ꯏꯆꯝ ꯆꯝꯕ ꯁꯒꯣꯜꯕꯨ ꯃꯃꯤꯡ ꯆꯠꯂꯕ ꯍꯨꯔꯥꯟꯕ ꯇꯔꯦꯠꯇ ꯃꯃꯜ ꯇꯥꯡꯅ ꯌꯣꯟꯁꯤꯟꯈꯤꯕ ꯑꯃꯗꯤ ꯏꯆꯝ ꯆꯝꯕ ꯎꯔꯣꯛ ꯑꯃꯕꯨꯅ ꯃꯤꯔꯣꯜ ꯊꯣꯛꯄ ꯎꯔꯣꯛꯅꯤ ꯍꯥꯏꯖꯤꯟꯗꯨꯅ ꯌꯣꯟꯈꯤꯕ ꯃꯌꯥꯝꯅ ꯇꯥꯕꯤꯈ꯭ꯔꯦ꯫ ꯃꯈꯥ ꯑꯃꯨꯛ ꯇꯥꯕꯤꯔꯁꯤ ꯂꯐꯣꯏ ꯂꯧꯁꯤꯡ ꯚꯣꯂꯨꯝ 3 ꯑꯃꯁꯨꯡ 4꯫ ꯑꯉꯥꯡꯁꯥ, ꯅꯈꯣꯏ ꯃꯤ ꯁꯨꯔꯕ꯭ꯔꯣ? ꯁꯨꯔꯦ, ꯑꯣꯖꯥ꯫ ꯑꯣꯖꯥ, ꯋꯥꯔꯤ ꯍꯧꯔꯁꯦ꯫ ꯍꯧꯔꯁꯦ, ꯍꯧꯔꯁꯦ꯫ ꯍꯧꯖꯤꯛ ꯐꯥꯎꯕꯗ ꯂꯐꯣꯏꯅ ꯏꯆꯝ ꯆꯝꯕ ꯎꯔꯣꯛꯇꯨꯕꯨ ꯃꯤꯔꯣꯜ ꯊꯣꯛꯄ, ꯄꯥꯎ ꯊꯥꯗꯣꯛ ꯊꯥꯖꯤꯟ ꯌꯥꯕ ꯎꯆꯦꯛꯅꯤ ꯍꯥꯏꯖꯤꯟꯗꯨꯅ ꯍꯨꯔꯥꯟꯕꯁꯤꯡ ꯑꯗꯨꯗ ꯂꯐꯣꯏꯅ ꯄꯩꯁꯥ ꯚꯥꯔꯤꯗ ꯂꯧꯔꯒ ꯌꯣꯟꯈ꯭ꯔꯦꯀꯣ꯫ ꯑꯣꯖꯥ꯫ ꯍꯨꯔꯥꯟꯕꯁꯤꯡ ꯑꯗꯨ ꯎꯔꯣꯛ ꯑꯗꯨ ꯄꯥꯏꯔꯒ ꯍꯔꯥꯎ ꯍꯔꯥꯎꯅ ꯂꯥꯛꯑꯝꯃꯤ꯫ ꯃꯈꯣꯏꯒꯤ ꯀꯥꯏꯅꯐꯝ ꯂꯝꯕꯤꯗꯨ ꯌꯧꯔꯛꯄ ꯃꯇꯝꯗ ꯍꯨꯔꯥꯟꯕꯁꯤꯡ ꯑꯗꯣ ꯑꯁꯨꯝꯅ ꯈꯟꯅꯩꯌꯦ꯫ ꯏꯇꯥꯎ ꯃꯌꯥꯝ, ꯏꯇꯥꯎ ꯃꯌꯥꯝ, ꯂꯐꯣꯏ ꯍꯥꯏꯔꯤꯕ ꯅꯨꯄꯥꯁꯦ ꯄꯩꯁꯥ ꯂꯧꯕ ꯍꯩꯔꯝꯁꯨ ꯄꯪꯕꯗꯤ ꯑꯣꯈꯥꯛ ꯄꯪꯖꯥꯅꯤꯀꯣ꯫ ꯃꯥꯅꯤ ꯁꯔꯗꯥꯔ, ꯑꯁꯨꯛ ꯐꯕ ꯎꯔꯣꯛꯁꯤꯕꯨ ꯌꯣꯟꯅꯦꯗꯅ ꯌꯣꯜꯂꯛꯏꯁꯤꯕꯨ꯫ ꯃꯥꯅꯤꯅꯦ ꯁꯔꯗꯥꯔ, ꯃꯁꯦ ꯃꯩꯇꯩꯂꯣꯟꯗ ꯍꯥꯏꯔꯗꯤ ꯄꯨꯔꯥ ꯂꯣꯂꯥ ꯍꯥꯏꯗꯨꯅꯤ, ꯅꯠꯇ꯭ꯔꯣ ꯏꯇꯥꯎ ꯍꯨꯔꯥꯟꯕ? ꯃꯥꯅꯤ ꯏꯇꯥꯎ ꯍꯨꯔꯥꯟꯕ꯫ ꯏꯪꯂꯤꯁꯇ ꯍꯥꯏꯔꯒ ꯏꯇꯥꯎ banana is a voodoo man, ꯅꯠꯇ꯭ꯔꯥ ꯏꯇꯥꯎ ꯍꯨꯔꯥꯟꯕ? ꯃꯥꯅꯦꯃꯤ ꯏꯇꯥꯎ ꯍꯨꯔꯥꯟ ꯅꯪꯕꯣ꯫ ꯏꯇꯥꯎ banana is a very voodoo man. ꯐꯔꯦꯁꯦ, ꯅꯈꯣꯏ ꯏꯪꯂꯤꯁꯀ ꯂꯣꯟꯕꯗꯣ ꯂꯣꯏ ꯇꯣꯛꯄꯤꯔꯣ꯫ ꯑꯣꯛꯆꯔꯦꯕ꯫ ꯑꯩ ꯏꯀꯥꯏꯖꯩꯕ꯫ ꯑꯗꯣ ꯏꯇꯥꯎ ꯃꯌꯥꯝ, ꯎꯔꯣꯛꯁꯦ ꯆꯥꯡꯌꯦꯡ ꯇꯧꯔꯁꯤꯗꯣ꯫ ꯌꯥꯏꯌꯦ, ꯁꯔꯗꯥꯔ꯫ ꯌꯥꯏ, ꯇꯧꯊꯣꯛꯁꯤ, ꯆꯥꯡꯌꯦꯡ ꯇꯧꯊꯣꯛꯁꯦ꯫ ꯇꯧꯊꯣꯛꯁꯦ꯫ ꯄꯩꯁꯥ ꯇꯤꯡꯃꯈꯩ ꯂꯩꯔꯕꯅꯤꯅ ꯃꯊꯧ ꯇꯧꯍꯟꯁꯦ꯫ ꯃꯥꯅꯦ, ꯃꯥꯅꯦ꯫ ꯕꯁ, ꯆꯥꯡꯌꯦꯡ ꯇꯧꯔꯁꯤ꯫ ꯁꯔꯗꯥꯔ꯫ ꯀꯌꯥꯗ ꯐꯖꯈ꯭ꯔꯕ ꯎꯔꯣꯛꯅꯣꯁꯦ? ꯐꯖꯩ, ꯐꯖꯩ꯫ ꯏꯇꯥꯎ ꯎꯔꯣꯛ, ꯏꯇꯥꯎ ꯎꯔꯣꯛ, ꯅꯪꯅ ꯑꯩꯈꯣꯏ ꯇꯔꯦꯠꯀꯤ ꯌꯨꯝ ꯌꯨꯝꯗ ꯆꯠꯂꯒ ꯑꯩꯈꯣꯏ ꯇꯔꯦꯠꯀꯤ ꯆꯥꯛ ꯁꯔꯨꯛ ꯍꯥꯞꯄꯝꯃꯨ ꯍꯥꯏꯕꯤꯔꯝꯃꯨ꯫ ꯃꯥꯅꯤ, ꯃꯥꯅꯤ꯫ ꯆꯠꯂꯣ, ꯆꯠꯂꯣ꯫ ꯑꯩꯅ ꯁꯔꯗꯥꯔꯅꯤꯅ ꯑꯩꯒꯤꯗ ꯍꯥꯟꯅ ꯆꯠꯄꯤꯔꯝꯃꯣ꯫ ꯃꯥꯅꯤ, ꯃꯥꯅꯤ꯫ ꯁꯔꯗꯥꯔꯅ ꯁꯔꯗꯥꯔꯅꯤꯅ ꯁꯔꯗꯥꯔꯒꯤꯗ ꯍꯥꯟꯅ ꯊꯥꯒꯗꯕꯅꯦ, ꯅꯠꯇ꯭ꯔꯥ ꯁꯔꯗꯥꯔ? ꯀꯩꯗꯧꯕ ꯀꯥꯂꯤꯌꯥ? ꯅꯪꯒꯤ ꯁꯔꯗꯥꯔ ꯑꯣꯏꯅꯤꯡꯕꯒꯤ ꯃꯑꯣꯡꯗꯣ ꯑꯃꯨꯛ ꯍꯧꯔꯛꯑꯕꯣ? ꯑꯗꯨꯏ ꯋꯥ ꯅꯠꯇꯦꯗ, ꯁꯤꯐꯥꯏꯒꯨꯝꯕ ꯊꯦꯡꯅꯕꯗꯅ ꯑꯩꯈꯣꯏ ꯍꯥꯟꯅ ꯑꯗꯨꯝ ꯊꯦꯡꯅꯖꯒꯦ ꯍꯥꯏꯕꯅꯤꯗ꯫ ꯑꯣ, ꯑꯗꯨ ꯍꯥꯏꯕ꯭ꯔꯣ? ꯃꯥꯅꯦ꯫ ꯐꯔꯦ, ꯐꯔꯦ, ꯑꯗꯨ ꯍꯥꯏꯕ ꯑꯣꯏꯔꯗꯤ ꯏꯇꯥꯎ ꯎꯔꯣꯛ ꯃꯌꯥꯝꯅꯁꯨ ꯑꯩ ꯌꯨꯝꯗ ꯍꯥꯟꯅ ꯆꯠꯍꯟꯅꯤꯡꯉꯕꯅꯤꯅ ꯅꯪ ꯑꯩꯒꯤ ꯌꯨꯝꯗ ꯍꯥꯟꯅ ꯄꯥꯎ ꯄꯤꯕꯤꯔꯣ꯫ ꯄꯤꯕꯤꯔꯣ, ꯄꯤꯕꯤꯔꯣ꯫ ꯅꯪ ꯑꯩ ꯅꯨꯄꯤ ꯑꯁꯪꯕꯤꯗꯣ ꯃꯁꯛ ꯈꯪꯅꯤꯗꯅ꯫ ꯃꯨꯅ ꯔꯥꯁꯤ ꯂꯩꯕꯤꯗꯣ꯫ ꯑꯩ ꯑꯗꯣ ꯃꯥꯗꯤ ꯈꯣꯟꯖꯦꯜꯗꯤ ꯈꯔ ꯀꯦꯡꯕꯅꯤ ꯍꯥꯏ꯫ ꯁꯥꯎꯔꯨꯅꯨ꯫ ꯃꯥꯒꯤ ꯍꯩꯅꯕꯤꯅꯤꯀꯣ꯫ ꯑꯗꯨꯒ ꯑꯩꯒꯤ ꯅꯨꯄꯤꯗꯤꯅꯦ, ꯏꯇꯥꯎ ꯎꯔꯣꯛ, ꯇꯣꯝꯕꯤ ꯃꯆꯥ ꯀꯧꯕꯅꯤ꯫ ꯀꯧꯕꯅꯤ, ꯌꯥꯝ ꯀꯧꯕꯅꯤ꯫ ꯉꯧꯕꯅꯤ꯫ ꯉꯧꯕꯅꯤ, ꯏꯇꯥꯎ ꯎꯔꯣꯛ, ꯃꯆꯤꯟꯗꯤ ꯈꯔ ꯇꯨꯝꯕꯅꯤ꯫ ꯑꯦ, ꯁꯥꯃꯨ, ꯅꯪꯒꯤ ꯅꯨꯄꯤꯅ ꯀꯌꯥꯝ ꯐꯖꯔꯗꯅ? ꯀꯩꯗꯧꯔꯒꯦꯅꯦ, ꯏꯇꯥꯎ? ꯃꯆꯤꯟ ꯇꯨꯝꯂꯕꯁꯨ ꯑꯗꯨꯝ ꯐꯖꯕꯅꯤ ꯍꯥꯏꯅ ꯃꯈꯥ ꯇꯥꯒꯦ ꯇꯧꯕꯅꯦ꯫ ꯑꯅꯤꯁꯤ ꯉꯥꯡꯅꯔꯤꯁꯤ ꯌꯦꯡꯉꯨ꯫ ꯑꯗꯨꯃꯥꯏꯅ ꯃꯈꯥ ꯇꯥꯔꯛꯈꯤꯒꯗꯕ꯭ꯔꯥ? ꯑꯗꯨꯒ ꯏꯇꯥꯎ ꯎꯔꯣꯛ, ꯑꯩꯒꯤꯗꯤ ꯆꯥꯛꯄꯥꯎ ꯍꯥꯏꯕꯗ ꯌꯦꯟꯁꯥꯡꯗꯤ ꯎꯇꯤ ꯑꯁꯪꯕ ꯑꯃ ꯊꯣꯡꯂꯒ ꯄꯥꯡꯈꯣꯛ ꯑꯁꯪꯕꯗꯨ ꯆꯝꯐꯨꯠ ꯇꯧ ꯍꯥꯏꯕꯤꯔꯝꯃꯨꯀꯣ꯫ ꯏꯇꯥꯎ ꯎꯔꯣꯛ, ꯑꯩꯒꯤ ꯅꯨꯄꯤꯒꯤ ꯃꯤꯡꯅ ꯊꯣꯡꯒꯥꯜ ꯂꯩꯃ ꯀꯧꯕꯅꯤ꯫ ꯀꯧꯕꯅꯤ, ꯀꯧꯕꯅꯤ꯫ ꯃꯁꯛꯇꯤ ꯍꯥꯏꯐꯦꯠ ꯌꯥꯕꯅꯤ꯫ ꯇꯧꯕꯇꯕꯨ ꯌꯥꯃꯥꯡꯗꯤ ꯂꯣꯡꯅ ꯈꯥꯛꯄꯅꯦ꯫ ꯑꯦ, ꯏꯇꯥꯎ ꯍꯨꯔꯥꯟꯕ, ꯌꯥꯈꯥꯛꯄ ꯀꯀꯥꯏꯗꯤ ꯍꯥꯏꯅꯨꯗ꯫ ꯑꯦ, ꯃꯌꯥ ꯈꯔ ꯆꯧꯏ ꯍꯥꯏꯒꯦ ꯇꯧꯕꯅꯤꯗ, ꯏꯇꯥꯎ ꯍꯨꯔꯥꯟꯕ ꯅꯪꯕꯨ ꯁꯥꯎꯅꯣꯃꯤ꯫ ꯑꯗꯨꯝ ꯍꯥꯏꯅ ꯍꯥꯏꯕ꯭ꯔꯣ? ꯃꯥꯅꯦ, ꯑꯗꯨꯃꯥꯏꯅ ꯍꯥꯏꯒꯦ ꯇꯧꯕꯅꯦꯕ꯫ ꯐꯔꯦꯁꯦ, ꯇꯣꯛꯑꯣ ꯂꯣꯏꯅ꯫ ꯀꯅꯥꯒꯤ ꯅꯨꯄꯤꯅ ꯀꯌꯥꯝ ꯐꯖꯕ, ꯀꯅꯥꯒꯤ ꯅꯨꯄꯤꯅ ꯀꯌꯥꯝ ꯊꯤꯒꯦꯁꯦ ꯂꯣꯏ ꯈꯪꯅꯔꯕ ꯉꯥꯛꯇꯅꯤ꯫ ꯑꯩꯒꯤ ꯅꯨꯄꯤ, ꯑꯩꯒꯤ ꯁꯥꯏꯗꯨ ꯀꯔꯤꯁꯨ ꯌꯧꯁꯨ ꯌꯧꯔꯣꯏꯗꯧꯗ꯫ ꯍꯣꯏꯗ, ꯁꯔꯗꯥꯔꯒꯤ ꯚꯥꯕꯤꯅ ꯑꯩꯈꯣꯏ ꯃꯌꯥꯝꯗꯒꯤ ꯃꯁꯛ ꯈ꯭ꯋꯥꯏꯗꯒꯤ ꯐꯖꯩꯗ꯫ ꯑꯗꯨꯅꯤ꯫ ꯃꯃꯥꯏꯇꯕꯨ ꯈꯔ ꯊꯤꯕꯩ ꯋꯥꯅꯤ꯫ ꯀꯩꯗꯧꯕ ꯀꯥꯂꯤꯌꯥ? ꯃꯃꯥꯏꯁꯨ ꯅꯥꯜꯂꯤ ꯍꯥꯏꯖꯕꯅꯦ꯫ ꯁꯔꯗꯥꯔ, ꯑꯩꯒꯤꯗꯤ ꯑꯦꯟꯁꯥꯡ ꯍꯥꯏꯗ꯭ꯔꯤꯅꯦ꯫ ꯍꯣꯏꯅꯦ, ꯈꯪꯉꯦꯕ꯫ ꯑꯗꯨ ꯈꯔ ꯊꯨꯅ ꯍꯥꯏꯔꯣ, ꯊꯥꯈ꯭ꯔꯁꯦꯕ꯫ ꯏꯇꯥꯎ ꯎꯔꯣꯛ, ꯑꯩꯒꯤꯗꯤ ꯑꯅꯥꯟꯕꯒ ꯚꯦꯂꯦꯟꯗ꯭ꯔꯤꯒ ꯏꯔꯣꯜꯂꯣ ꯍꯥꯏꯗꯅ ꯇꯝꯕꯤꯌꯣ, ꯃꯍꯤ ꯊꯛꯀꯦ꯫ ꯐꯔꯦꯁꯦ, ꯑꯗꯨꯗꯤ ꯑꯇꯩꯒꯤꯁꯨ ꯁꯨꯅꯕ ꯏꯇꯥꯎ ꯎꯔꯣꯛ, ꯅꯪꯅ ꯐꯅ ꯐꯅꯕ ꯁꯤꯟꯕꯤꯔꯣ꯫ ꯌꯥꯔꯦ, ꯌꯥꯔꯦ, ꯄꯥꯏꯖꯔꯣ, ꯄꯥꯏꯖꯔꯣ꯫ ꯁ꯭ꯋꯥꯍꯥ! ꯄꯥꯏꯈ꯭ꯔꯦ, ꯄꯥꯏꯈ꯭ꯔꯦ, ꯄꯥꯏꯈ꯭ꯔꯦ꯫ ꯑꯁ, ꯕꯁ, ꯄꯥꯏꯈ꯭ꯔꯦꯗ꯫ ꯕꯁ, ꯄꯥꯏꯈ꯭ꯔꯦꯗꯅ ꯁꯦ꯫ ꯄꯥꯏꯈ꯭ꯔꯦ꯫ ꯏꯇꯥꯎ ꯇꯔꯦꯠꯃ ꯋꯥꯔꯤ ꯋꯥꯇꯥꯏ ꯁꯥꯟꯅ ꯁꯥꯟꯅꯅ ꯌꯨꯝ ꯆꯠꯂꯁꯤ꯫ ꯆꯠꯁꯤ, ꯆꯠꯁꯤ꯫ ꯆꯥꯛ ꯐꯥꯎꯗꯤ ꯍꯥꯞꯄꯝꯕꯅꯦꯕ꯫ ꯍꯥꯞꯂꯝꯕꯅꯤ꯫ ꯑꯣ, ꯁꯣꯏꯗ꯭ꯔꯦ, ꯁꯔꯗꯥꯔ, ꯁꯣꯏꯗ꯭ꯔꯦ꯫ ꯌꯦꯟꯖꯥꯡ ꯍꯥꯎ ꯍꯥꯎꯇꯗꯤ ꯈꯪꯗ꯭ꯔꯦ꯫ ꯏꯍꯦ꯫ ꯀꯩꯗꯧꯔꯦ, ꯁꯔꯗꯥꯔ? ꯌꯣꯡꯆꯥꯛ ꯁꯤꯡꯖꯨ ꯑꯃ ꯍꯥꯎꯅ ꯁꯨ ꯍꯥꯏꯍꯧꯗ꯭ꯔꯦꯅꯦ꯫ ꯁꯤꯡꯖꯨꯗꯨ ꯐꯥꯎꯗꯤ, ꯁꯔꯗꯥꯔ, ꯍꯣꯔꯦꯟ ꯌꯨꯝ ꯌꯧꯔꯒ ꯑꯃꯨꯛ ꯁꯨꯍꯟꯕ ꯌꯥꯕꯗꯨꯕꯨ꯫ ꯍꯣꯏꯗ, ꯆꯠꯁꯤ ꯂꯥꯛꯑꯣ꯫ ꯆꯠꯁꯤ, ꯆꯠꯁꯤ꯫ ꯆꯠꯂꯁꯤ, ꯆꯠꯂꯁꯤ꯫ ꯍꯥꯏ ꯅꯨꯄꯤ! ꯍꯥꯏ ꯅꯨꯄꯤ! ꯅꯨꯄꯤ ꯑꯁꯪꯕꯤ! ꯑꯣ, ꯇꯥꯔꯦ, ꯇꯥꯔꯦ꯫ ꯑꯩ ꯆꯥꯛ ꯂꯣꯏꯔꯕꯣ? ꯆꯥꯛ ꯂꯥꯝꯃꯦ, ꯆꯥꯛ ꯊꯤꯔꯣ꯫ ꯑꯩꯗꯤ ꯍꯜꯂꯛꯈꯤꯔꯣꯏ ꯈꯜꯅ ꯆꯥꯛꯁꯨ ꯍꯥꯞꯇꯦ ꯍꯥꯞꯇꯦꯅ꯫ ꯑꯩꯕꯨꯗꯤ ꯆꯥꯔꯦ, ꯊꯣꯡꯒꯠꯂꯨꯕ ꯍꯥꯏꯗꯨꯅꯦ꯫ ꯀꯔꯤꯅꯣꯅꯦ ꯍꯥꯏꯔꯤꯁꯤꯕꯣ? ꯏꯇꯥꯎ ꯎꯔꯣꯛꯇ ꯆꯥꯛꯄꯥꯎ ꯍꯥꯏꯈꯤꯕꯗꯨꯕꯣ? ꯀꯅꯥꯏ ꯎꯔꯣꯛ? ꯅꯠꯇꯦ, ꯀꯩꯌꯨꯝ ꯎꯔꯣꯛꯅꯣꯅꯦ? ꯍꯣꯏ, ꯐꯥꯒꯤ ꯇꯧꯅꯨ꯫ ꯆꯥꯛ ꯂꯥꯝꯃꯀꯥꯟꯗ ꯅꯠꯇꯦ, ꯏꯇꯥꯎ ꯎꯔꯣꯛ ꯂꯥꯛꯑꯝꯗ꯭ꯔꯣ? ꯑꯗꯨꯕꯨ ꯍꯥꯏꯕ, ꯀꯅꯥꯏ ꯎꯔꯣꯛꯅꯣ? ꯃꯤꯔꯝ ꯃꯃꯤꯡ ꯂꯧꯔ ꯃꯤꯡ ꯊꯣꯟꯕꯩ ꯃꯊꯛꯇ ꯎꯆꯦꯛ ꯃꯃꯤꯡ ꯀꯧꯅ ꯃꯤꯁꯨ ꯌꯥꯎꯅꯔꯕ ꯑꯣꯏꯔꯦ꯫ ꯅꯪ ꯀꯥꯔꯟ ꯅꯨꯡ ꯉꯥꯡꯉꯛꯀꯅꯨ ꯍꯥꯏꯔꯃꯛꯇꯗ ꯏꯇꯥꯎ ꯎꯔꯣꯛ ꯂꯥꯛꯑꯝꯕ꯭ꯔꯥ ꯂꯥꯛꯑꯝꯗꯕ꯭ꯔꯥ ꯍꯥꯏꯌꯣꯕ, ꯍꯥꯏꯌꯣꯃꯤ꯫ ꯎꯔꯣꯛ ꯀꯅꯥꯅꯣ ꯈꯪꯗ ꯍꯪꯕꯨ ꯁꯥꯎꯕ ꯁꯥꯎꯏꯅꯦ ꯀꯩꯅꯣ? ꯑꯣ, ꯂꯥꯛꯇꯦ, ꯂꯥꯛꯇꯦ, ꯃꯤ ꯎꯔꯣꯛꯁꯨ ꯂꯥꯛꯇꯦ, ꯄꯥꯏ ꯎꯔꯣꯛꯁꯨ ꯂꯥꯛꯇꯦ꯫ ꯆꯥꯛ ꯍꯥꯞꯄꯨ ꯍꯥꯏꯔꯦꯗꯕꯨ ꯀꯩꯗꯧ ꯍꯥꯞꯂꯣꯏꯗꯧꯔꯤꯅꯣ? ꯑꯩꯕꯨ ꯅꯪꯒꯨꯝ ꯉꯥꯎꯕ ꯃꯤ ꯃꯥꯜꯂꯨꯔꯕꯣ? ꯅꯠꯇꯦ, ꯅꯨꯄꯥ ꯅꯪꯕꯣ ꯀꯩꯌꯨꯝ ꯎꯔꯣꯛꯅꯣ? ꯀꯩ ꯂꯝꯗ ꯂꯩꯅꯣꯕ? ꯍꯣꯏ, ꯃꯤ ꯎꯔꯣꯛ ꯅꯠꯇꯦ, ꯈꯪꯉꯕꯣ? ꯑꯄꯥꯏꯕ ꯎꯔꯣꯛ, ꯑꯄꯥꯏꯕ ꯎꯔꯣꯛ ꯄꯥꯏꯔꯛꯄ꯭ꯔꯕ? ꯄꯥꯏꯔꯛꯇꯦ, ꯄꯥꯏꯔꯛꯇꯦ꯫ ꯑꯄꯥꯏ ꯎꯔꯣꯛꯁꯨ ꯄꯥꯏꯔꯛꯇꯦ, ꯃꯤ ꯎꯔꯣꯛꯁꯨ ꯑꯃꯠꯇ ꯄꯥꯏꯔꯛꯇꯦ꯫ ꯍꯁ! ꯏꯇꯥꯎ ꯑꯇꯩꯗ ꯍꯥꯟꯅ ꯆꯠꯈꯤꯗꯅ ꯑꯩꯗ ꯀꯣꯟꯅ ꯊꯦꯡ ꯌꯧꯔꯛꯀꯗꯣꯏ ꯖꯥꯠꯂꯥ? ꯀꯩꯅꯣ? ꯀꯣꯟꯅ ꯌꯧꯔꯛꯄ ꯍꯥꯏꯕꯨ ꯀꯩꯅꯣꯅꯦ? ꯍꯩ, ꯇꯨꯃꯤꯟ ꯂꯩꯌꯨ꯫ ꯅꯨꯄꯤ ꯅꯪ ꯈꯪ ꯄꯣꯠ ꯅꯠꯇꯦ꯫ ꯅꯪꯈꯣꯏꯗꯤ ꯑꯄꯪꯕꯤꯅꯤ, ꯑꯄꯪꯕꯤ꯫ ꯑꯩ ꯏꯀꯥꯏꯕꯅ ꯂꯣꯏꯔꯤꯕ ꯖꯥꯠꯅꯤꯀꯣ꯫ ꯃꯤ ꯍꯟꯅꯤꯡꯉꯛꯏꯀꯣ꯫ ꯅꯠꯇꯦ, ꯅꯪ ꯉꯁꯤ ꯀꯗꯥꯏ ꯀꯗꯥꯏ ꯆꯠꯂꯨꯏ? ꯍꯥꯏꯌꯨ, ꯀꯗꯥꯏ ꯀꯗꯥꯏ ꯆꯠꯂꯨꯒꯦꯕ? ꯀꯩꯁꯨ ꯆꯠꯇꯦꯗ꯫ ꯅꯠꯇꯦ, ꯑꯩꯉꯣꯟꯗꯔꯅꯦ ꯅꯪꯅ ꯁꯥꯎꯔꯤꯗꯨꯕꯣ? ꯅꯪꯉꯣꯟꯗꯗꯤ ꯀꯩꯗꯧ ꯁꯥꯎꯗꯣꯔꯤꯕ? ꯍꯥ? ꯉꯥꯏꯍꯥꯛꯇ ꯂꯥꯔꯥꯡꯉꯛꯈꯤꯅꯨ꯫ ꯑꯩ ꯃꯊꯥꯁꯦ ꯁꯥꯕꯅ ꯂꯣꯏꯔꯤꯕ ꯖꯥꯠꯅꯤꯀꯣ꯫ ꯑꯩ ꯑꯁ꯭ꯋꯥꯏꯗ ꯉꯥꯏꯍꯥꯛꯇ ꯋꯥꯈꯜ ꯇꯧꯔꯨꯈꯤꯒꯦ꯫ ꯀꯔꯤꯅꯣꯅꯦ ꯃꯁꯤ ꯅꯨꯄꯥꯁꯤꯅ ꯇꯧꯔꯤꯁꯤꯕꯣ? ꯉꯁꯥꯏ ꯍꯦꯛ ꯂꯥꯛꯇꯩ ꯎꯪꯅ ꯁꯨꯝ ꯂꯩꯔꯤꯁꯤꯕꯣ? ꯂꯥꯛꯑꯦ, ꯂꯥꯛꯑꯦ, ꯅꯇꯥꯎ ꯍꯨꯔꯥꯟꯕ ꯃꯌꯥꯝ ꯂꯥꯛꯑꯦ꯫ ꯍꯥ? ꯏꯇꯥꯎꯁꯤꯡ ꯂꯥꯛꯑꯦ? ꯑꯁ, ꯃꯈꯣꯏꯗꯒꯤ ꯏꯇꯥꯎ ꯎꯔꯣꯛ ꯂꯥꯛꯑꯦ ꯂꯥꯛꯇꯦ ꯄꯥꯎ ꯑꯁꯦꯡ ꯈꯪꯒꯅꯤ꯫ ꯁꯔꯗꯥꯔ ꯀꯤ ꯖꯣꯏ ꯍꯣ! ꯖꯣꯏ ꯍꯣ! ꯖꯣꯏ ꯍꯣ! ꯁꯔꯗꯥꯔ ꯀꯤ ꯖꯣꯏ ꯍꯣ! ꯖꯣꯏ ꯍꯣ! ꯌꯥꯔꯦ, ꯌꯥꯔꯦ, ꯌꯥꯔꯦ! ꯖꯣꯏ ꯖꯣꯏꯔꯥꯡꯒ ꯂꯣꯏ ꯇꯣꯛꯄꯤꯔꯣ꯫ ꯏꯇꯥꯎ ꯃꯌꯥꯝꯒꯤꯗ ꯏꯇꯥꯎ ꯎꯔꯣꯛ ꯄꯥꯎ ꯍꯥꯏꯕꯤꯔꯝꯕ꯭ꯔꯣ? ꯑꯩꯈꯣꯏꯒꯤꯗꯤ ꯇꯣꯛꯈꯤꯁꯤ ꯁꯔꯗꯥꯔ꯫ ꯁꯔꯗꯥꯔꯒꯤꯗꯤ ꯄꯥꯎ ꯍꯥꯏꯔꯝꯕ꯭ꯔꯥ? ꯑꯩꯒꯤꯕꯨꯗꯤ ꯍꯥꯏꯔꯝꯗꯅ ꯆꯥꯛꯀ ꯍꯥꯎ ꯆꯥꯊꯣꯛꯑꯦ꯫ ꯀꯥꯂꯤꯌꯥ, ꯅꯪꯒꯤꯗꯤ? ꯁꯔꯗꯥꯔ, ꯑꯩꯒꯤꯗꯤ ꯀꯣꯟꯊꯣꯡ ꯃꯌꯥꯗ ꯍꯥꯏꯐꯦꯠꯇꯤ ꯄꯥꯏꯔꯛꯑꯝꯃꯦꯅꯦ꯫ ꯌꯨꯝꯗꯃꯛꯇꯤ ꯆꯪꯉꯝꯗ꯭ꯔꯦ ꯍꯥꯏꯗꯅ ꯑꯩꯒꯤ ꯅꯨꯄꯤꯅ ꯇꯝꯃꯤ꯫ ꯑꯣ꯫ ꯍꯥꯏꯔꯝꯕꯒꯨꯝꯕꯅꯤꯗ꯫ ꯍꯥꯏꯔꯝꯕꯒꯨꯝꯕꯅꯦꯕ꯫ ꯁꯃꯨ, ꯅꯪꯒꯤꯗꯤ? ꯁꯔꯗꯥꯔ, ꯑꯩꯒꯤꯗꯤ ꯂꯩꯔꯛꯀ ꯈꯔ ꯆꯪꯕꯅꯦ꯫ ꯌꯨꯝ ꯈꯪꯗ꯭ꯔ ꯃꯥꯅꯦ, ꯄꯥꯎ ꯍꯥꯏꯔꯝꯗ꯭ꯔꯦꯗꯅ꯫ ꯀꯔꯤ? ꯄꯥꯎ ꯍꯥꯏꯔꯝꯗ꯭ꯔꯦ? ꯍꯥꯏꯔꯝꯗ꯭ꯔꯦ꯫ ꯆꯔꯥ ꯍꯦꯜꯂꯦꯗꯅ꯫ ꯆꯔꯥ ꯍꯦꯜꯂꯦ꯫ ꯁꯥꯎꯅꯤꯡꯃꯟꯈ꯭ꯔꯗꯅ ꯃꯌꯥꯝ ꯍꯧꯔ ꯂꯥꯛꯂꯤꯕꯁꯤꯅꯤ꯫ ꯑꯗꯨꯗꯤ ꯀꯥꯂꯤꯌꯥ, ꯅꯪꯇ ꯉꯥꯏꯔꯦꯗꯅ꯫ ꯏꯇꯥꯎ ꯎꯔꯣꯡꯅ ꯄꯥꯎ ꯍꯥꯏꯒꯦ ꯍꯥꯏꯒꯦ ꯇꯧꯔꯝꯃꯤꯁꯤꯗꯤ꯫ ꯃꯥꯇ ꯉꯥꯏꯔꯦ꯫ ꯃꯥꯅ ꯉꯁꯥꯏ ꯀꯣꯟꯊꯣꯡ ꯐꯥꯎ ꯂꯥꯛꯑꯝꯃꯤꯃꯤꯅꯦꯕ, ꯅꯠꯇ꯭ꯔꯥ ꯏꯇꯥꯎ ꯃꯌꯥꯝ? ꯏꯇꯥꯎ꯫ ꯀꯥꯂꯤꯌꯥ, ꯅꯪꯇ ꯉꯥꯏꯔꯦꯕ ꯗꯥꯎ ꯌꯥꯔꯤꯁꯦ꯫ ꯑꯁ, ꯀꯗꯥꯏꯗꯩ ꯗꯥꯎ ꯌꯥꯕꯅꯣꯗ ꯁꯔꯗꯥꯔ? ꯎꯔꯣꯛꯇꯣ ꯁꯨꯡꯄꯥꯏ ꯄꯥꯏꯔꯛꯑꯝꯗꯦ ꯍꯥꯏꯗ꯫ ꯑꯦ, ꯀꯥꯂꯤꯌꯥ, ꯑꯗꯨꯗꯤ ꯅꯪ ꯀꯔꯤ ꯅꯆꯤꯟ ꯊꯤꯔꯤ? ꯍꯥ? ꯅꯪꯕꯨ ꯉꯁꯥꯏ ꯊꯣꯡꯒꯥꯟ ꯐꯥꯎꯗꯤ ꯄꯥꯏꯔꯛꯑꯝꯃꯤ ꯀꯥꯏꯅ ꯍꯥꯏꯈꯤꯕꯗꯨꯗꯤ? ꯑꯗꯨꯗꯤ ꯁꯔꯗꯥꯔ ꯏꯕꯣ꯫ ꯑꯩꯕꯨꯗꯤ ꯏꯀꯥꯏꯗꯅ ꯍꯥꯏꯖꯤꯟꯈꯤꯕꯅꯦ꯫ ꯑꯣ, ꯑꯩꯁꯨ ꯏꯀꯥꯏꯗꯅ ꯍꯥꯏꯖꯤꯟꯕꯅꯦ꯫ ꯈꯪꯉꯦ, ꯃꯁꯦꯀꯣ ꯈꯪꯉꯦ꯫ ꯃꯁꯤ ꯄꯨꯝꯅꯃꯛꯁꯦ ꯃꯥꯏ ꯂꯐꯣꯏ ꯍꯥꯏꯗꯨꯅ ꯊꯣꯛꯍꯟꯕ ꯉꯥꯛꯇꯅꯦꯕ꯫ ꯀꯌꯥꯗ ꯀꯗꯔ ꯐꯗꯔ ꯇꯧꯔꯤꯕꯅꯣꯕ? ꯃꯥꯅꯤ ꯁꯔꯗꯥꯔ, ꯀꯌꯥꯗ ꯊꯣꯛ ꯊꯥꯛ ꯍꯩꯈ꯭ꯔꯕ? ꯍꯩꯈ꯭ꯔꯕꯅꯣꯕ? ꯀꯌꯥꯗ ꯃꯤꯅꯝ ꯆꯥꯈ꯭ꯔꯕ ꯅꯨꯄꯥꯅꯣꯕ? ꯑꯗꯨꯅꯦꯃꯤ꯫ ꯑꯅꯤꯔꯛꯄꯨ ꯁꯨꯔꯦꯅꯦ ꯃꯥꯅ ꯑꯩꯈꯣꯏꯗ ꯀꯗꯔ ꯀꯥꯞꯁꯤꯜꯂꯛꯏꯁꯦ꯫ ꯃꯥꯅꯦ꯫ ꯈꯪꯗꯦ, ꯑꯩꯈꯣꯏ ꯁꯔꯗꯥꯔꯒꯤ ꯃꯑꯣꯡꯁꯤꯗ ꯌꯥꯔꯅꯤ ꯈꯟꯗꯨꯅ ꯇꯧꯔꯤꯕ ꯖꯥꯠꯂꯥ? ꯌꯥꯝꯅ ꯑꯣ, ꯑꯗꯨ ꯍꯥꯏꯒꯦ ꯇꯧꯕ꯭ꯔꯣ? ꯃꯥꯅꯦ, ꯃꯥꯅꯦ꯫ ꯍꯣꯏꯅꯦ, ꯑꯍꯥꯟꯕꯗ ꯁꯒꯣꯜꯒꯤ ꯂꯨꯄꯥ 70,000꯫ ꯍꯟꯗꯛ ꯃꯨꯅꯥ ꯎꯔꯣꯛꯀꯤ ꯂꯨꯄꯥ 30,000꯫ ꯃꯥꯅꯦ, ꯃꯥꯅꯦ꯫ ꯄꯨꯟꯁꯤꯜꯂꯒ ꯇꯤꯟꯅꯔꯒ ꯂꯨꯄꯥ ꯂꯥꯈ 1 ꯁꯨꯔꯦꯕ꯫ ꯁꯨꯔꯅꯤ꯫ ꯑꯦ, ꯀꯥꯟꯅꯗꯦ ꯁꯔꯗꯥꯔ꯫ ꯂꯐꯣꯏꯗꯣ ꯉꯁꯤꯗꯤꯀꯣ, ꯆꯥꯊꯣꯛꯎꯔꯁꯦ꯫ ꯆꯥꯊꯣꯛꯁꯦ꯫ ꯑꯗꯨꯅꯦ ꯏꯇꯥꯎ ꯃꯌꯥꯝ, ꯑꯗꯨꯗꯤ ꯉꯁꯤꯗꯤ ꯂꯐꯣꯏꯗꯣ ꯃꯀꯨ ꯈꯣꯛꯑ ꯐꯣꯂꯥ ꯇꯣꯠꯂ ꯆꯥꯔꯨꯔꯁꯦ꯫ ꯆꯥꯔꯨꯔꯁꯦ, ꯆꯥꯔꯨꯔꯁꯦ꯫ ꯆꯥꯔꯨꯔꯁꯦ꯫ ꯂꯩꯍꯥꯎ, ꯍꯟꯗꯛꯇꯤ ꯑꯩꯈꯣꯏ ꯄꯩꯁꯥ ꯌꯥꯝꯅ ꯐꯪꯉꯦꯅꯦ꯫ ꯐꯪꯉꯦꯕꯣ ꯃꯣꯏꯕꯖꯤ꯫ ꯑꯄꯪꯕ ꯈꯨꯄꯨ ꯑꯃ ꯊꯦꯡꯅꯗ꯫ ꯑꯗꯨꯕꯨ ꯃꯣꯏꯗꯨꯗꯤ ꯁꯥꯎꯗꯤ ꯁꯥꯎꯅꯤꯡꯉꯤꯅꯤꯍꯦ꯫ ꯁꯥꯎꯖꯁꯅꯨ, ꯈꯨꯠꯂꯥꯏ ꯄꯥꯏꯔꯒ ꯑꯐꯥꯎ ꯁꯥꯕ, ꯁꯦꯜꯒꯤ ꯗꯤꯃꯥꯟꯒꯤꯗꯃꯛ ꯃꯤ ꯑꯃꯕꯨ ꯍꯦꯛꯇ ꯍꯥꯠꯇꯣꯛꯄ ꯉꯝꯕ ꯃꯈꯣꯏ ꯂꯩꯕꯗꯒꯤꯅꯤꯅꯦ ꯑꯩꯈꯣꯏꯒꯤ ꯄꯨꯟꯁꯤꯁꯤ ꯑꯐ꯭ꯔꯤꯀꯥꯗ ꯂꯩꯕ ꯁꯥ ꯉꯥꯅ ꯍꯦꯟꯅ ꯃꯃꯜ ꯌꯥꯝꯃꯤꯁꯦ꯫ ꯃꯤꯌꯥꯝꯅ ꯃꯈꯣꯏꯒꯤ ꯃꯊꯛꯇ ꯍꯧꯕ ꯉꯝꯗꯗꯅ ꯂꯩꯕꯁꯤꯗ ꯃꯈꯣꯏꯅ ꯆꯨꯝꯃꯤ ꯈꯜꯂꯤꯅꯦ꯫ ꯂꯥꯛꯅꯈꯤꯗꯣꯔꯤꯕꯅꯦꯕ ꯃꯣꯏ꯫ ꯌꯥꯗ ꯌꯥꯗ꯭ꯔꯒ ꯃꯈꯣꯏꯒꯤ ꯁꯦꯜ ꯃꯌꯥꯝꯁꯤ ꯍꯟꯗꯣꯛꯄꯤꯈ꯭ꯔꯒ ꯂꯣꯏꯔꯦꯅ ꯀꯩꯅꯣ꯫ ꯑꯩꯗꯤ ꯈꯜꯂꯨꯔꯒ ꯅꯣꯛꯇꯨꯝ ꯅꯣꯛꯅꯤꯡꯉꯤꯌꯦ ꯃꯣꯏꯕꯖꯤ꯫ ꯀꯔꯤꯒꯤ? ꯁꯒꯣꯜꯕꯨ ꯄꯩꯁꯥ ꯐꯥꯏ ꯍꯥꯏꯗ ꯄꯩꯁꯥ ꯌꯥꯝꯃꯤ ꯃꯩ ꯄꯤꯗ ꯂꯩꯔꯤꯅꯦ꯫ ꯂꯩꯔꯤ꯫ ꯃꯣꯏ ꯃꯄꯥꯃꯨꯛ ꯐꯥꯏꯔꯅꯤ꯫ ꯎꯔꯣꯛꯇꯨꯅ ꯄꯥꯎ ꯍꯥꯏꯍꯟꯒꯗꯣꯔꯤꯕꯅꯤ ꯀꯥꯏꯅ ꯂꯩꯈ꯭ꯔꯤꯌꯦ꯫ ꯃꯣꯏ ꯃꯃꯥ ꯑꯃꯨꯛ ꯍꯥꯏꯔꯝꯃꯅꯤ꯫ ꯍꯦꯛ ꯊꯥꯗꯣꯛꯄꯒ ꯃꯄꯥꯡ ꯊꯤꯕ ꯑꯗꯨꯝ ꯆꯠꯂꯝꯃꯅꯦꯕ꯫ ꯃꯥꯅꯤꯅꯦ ꯃꯣꯏꯕꯖꯤ꯫ ꯑꯗꯨ ꯅꯨꯄꯤ, ꯃꯈꯣꯏ ꯁꯣꯏꯗꯅ ꯂꯥꯛꯀꯅꯤ꯫ ꯍꯟꯗꯛꯃꯨꯛꯇꯤ ꯃꯇꯨꯡ ꯃꯅꯥꯎ ꯑꯃꯨꯛ ꯍꯟꯅ ꯃꯤꯒꯤ ꯃꯥꯡꯅꯕ ꯇꯧꯗꯅꯕ ꯄꯔꯥ ꯈꯔ ꯇꯝꯕꯤꯒꯦꯕ꯫ ꯇꯝꯕꯤꯌꯨ ꯃꯣꯏꯕꯖꯤ꯫ ꯌꯥꯗ꯭ꯔꯒꯗꯤ ꯃꯈꯣꯏ ꯃꯥꯡꯖꯕꯅꯤ꯫ ꯀꯗꯔ ꯐꯖꯕ ꯑꯃ ꯂꯩꯔꯦ꯫ ꯄꯩꯁꯥꯁꯨ ꯐꯪꯅꯤ꯫ ꯀꯔꯝꯅ? ꯁꯦ, ꯁ꯭ꯋꯥꯏꯗ ꯍꯥꯏꯕ ꯌꯥꯗꯦ ꯃꯤ꯫ ꯃꯤ ꯇꯥꯈꯤꯅꯤ꯫ ꯏꯃꯨꯡꯗ ꯍꯥꯏꯒꯦ ꯂꯥꯎꯋꯦꯕ꯫ ꯆꯪꯁꯤ ꯂꯥꯎꯋꯦꯕ꯫ ꯏꯇꯥꯎ꯫ ꯏꯇꯥꯎ ꯂꯐꯣꯏ ꯂꯩꯇ꯭ꯔꯣ? ꯑꯣ, ꯀꯅꯥ ꯑꯣꯏꯔꯝꯅꯣ? ꯏꯕꯨꯡ ꯇꯔꯦꯠ꯫ ꯀꯔꯤ ꯊꯕꯛꯀꯤ? ꯏꯕꯦꯝꯃ, ꯏꯇꯥꯎ ꯂꯐꯣꯏ ꯂꯩꯇ꯭ꯔꯣ? ꯂꯩꯕ꯭ꯔꯥ? ꯂꯩꯌꯦ, ꯂꯩꯌꯦ꯫ ꯉꯥꯏꯍꯥꯛꯇꯪ꯫ ꯂꯩꯌꯦ? ꯍꯣꯏ꯫ ꯃꯌꯥꯝ ꯉꯥꯏꯍꯥꯛꯇꯪ ꯂꯦꯡꯁꯤꯟꯕꯤꯌꯨ꯫ ꯑꯣ, ꯌꯥꯅꯤ, ꯌꯥꯅꯤ꯫ ꯌꯥꯅꯤ, ꯌꯥꯅꯤ꯫ ꯑꯣ, ꯇꯥꯕꯤꯔꯤꯕ꯭ꯔꯣ? ꯀꯩꯗꯧꯔꯦ? ꯅꯪꯒ ꯌꯥꯝꯅ ꯂꯨꯅ ꯇꯤꯟꯅꯖꯕ ꯅꯇꯥꯎ ꯇꯔꯦꯠꯇꯣ ꯂꯥꯛꯏꯌꯦ꯫ ꯑꯃꯨꯛꯇ ꯊꯣꯛꯄꯤꯔꯛꯈꯣ꯫ ꯌꯥꯝ ꯂꯨꯅ ꯇꯤꯟꯅꯖꯕ ꯀꯀꯥ ꯍꯥꯏꯔꯤꯅꯦ, ꯇꯤꯟꯅꯅꯤ ꯍꯧꯖꯤꯛ꯫ ꯀꯔꯤ ꯍꯥꯏꯕ, ꯏꯇꯥꯎ ꯇꯔꯦꯠ? ꯏꯇꯥꯎ ꯇꯔꯦꯠ, ꯀꯔꯤ ꯊꯕꯛꯀꯤ? ꯏꯇꯥꯎ ꯂꯐꯣꯏ, ꯏꯇꯥꯎꯅ ꯑꯩꯈꯣꯏ ꯇꯔꯦꯠꯄꯨ ꯀꯤꯗꯕꯁꯦ ꯀꯌꯥꯃꯨꯛ ꯀꯤꯗꯦ? ꯀꯌꯥꯝ ꯀꯤꯗꯒꯦꯕ? ꯀꯌꯥꯃꯨꯛ ꯀꯤꯗꯒꯦ ꯍꯥꯏꯌꯣꯕ꯫ ꯀꯔꯤ ꯌꯥꯋꯥꯅꯣꯅꯦ ꯏꯇꯥꯎ? ꯍꯨꯔꯥꯟꯕ, ꯃꯤ ꯐꯠꯇꯕꯗ ꯃꯃꯤꯡ ꯑꯣꯈꯥꯛ ꯆꯠꯂꯤꯕ ꯏꯇꯥꯎ ꯇꯔꯦꯠꯄꯨ ꯀꯩꯗꯧꯕꯒꯤ ꯀꯤꯔꯣꯏꯗꯣꯔꯤꯅꯣ? ꯀꯤꯗꯨꯅꯕꯨ ꯑꯩꯒꯤ ꯁꯒꯣꯜꯒ ꯎꯔꯣꯛꯀꯗꯨ ꯄꯥꯝꯃꯨ ꯄꯥꯝꯃꯨꯅ ꯃꯃꯜ ꯑꯗꯨꯛ ꯇꯥꯅ ꯌꯣꯜꯂꯤꯗꯨꯅꯤꯅꯦ꯫ ꯗꯦꯠ! ꯃꯃꯜ ꯇꯥꯅ ꯌꯣꯜꯂꯤꯒꯒ ꯍꯥꯏꯗ꯭ꯔꯥ? ꯀꯔꯤꯅꯣ? ꯑꯃꯨꯛꯀꯁꯨ ꯗꯦꯠ! ꯀꯔꯤꯅꯣꯅꯦ? ꯏꯆꯝ ꯆꯝꯕ ꯁꯒꯣꯜꯗꯨꯕꯨ ꯄꯩꯁꯥ ꯐꯥꯏꯒꯒ ꯍꯥꯏꯗꯨꯅ ꯂꯨꯄꯥ 70,000ꯗ ꯌꯣꯟꯕ꯫ ꯌꯣꯟꯕ꯫ ꯑꯃꯨꯛꯀꯁꯨ ꯗꯦꯠ! ꯗꯦꯠ! ꯑꯗꯨꯒ ꯏꯆꯝ ꯆꯝꯕ ꯃꯥꯃꯨꯂꯤ ꯎꯔꯣꯛꯄꯨꯅ ꯄꯣꯁꯃꯦꯟ ꯑꯣꯏꯍꯟꯕ ꯌꯥꯏꯒ ꯀꯀꯥꯏꯅ ꯍꯥꯏꯖꯤꯟꯕ꯫ ꯍꯥꯏꯖꯤꯟꯕ꯫ ꯂꯨꯄꯥ 30,000ꯗ ꯌꯣꯟꯕ꯫ ꯑꯩꯁꯨ ꯍꯥꯏꯒꯦ꯫ ꯗꯠ! ꯅꯠꯇꯦ, ꯏꯇꯥꯎꯅ ꯑꯩꯈꯣꯏꯕꯨ ꯑꯗꯨꯛ ꯌꯥꯝ ꯀꯗꯔ ꯐꯗꯔ ꯇꯧꯔꯤꯁꯤꯕꯣ ꯀꯔꯤꯒꯤꯅꯣꯕ? ꯀꯔꯤꯒꯤꯅꯣ? ꯍꯥꯏꯌꯣ, ꯀꯔꯤꯒꯤꯅꯣꯕ? ꯑꯣꯄꯟ ꯆꯦꯂꯦꯟꯖ ꯄꯥꯝꯕꯩ ꯋꯥꯔꯥ? ꯏꯇꯥꯎꯗꯦꯕ ꯑꯩꯈꯣꯏ ꯇꯔꯦꯠꯅ ꯇꯤꯟꯅ ꯑꯃꯨꯛ ꯑꯃꯨꯛ ꯁꯨꯕꯗ ꯊꯤꯟꯐꯝꯁꯨ ꯂꯩꯔꯣꯏ꯫ ꯂꯩꯔꯣꯏ꯫ ꯃꯥꯅꯤ, ꯃꯥꯅꯤ꯫ ꯀꯥꯎꯒꯦꯔꯣ? ꯃꯥꯅꯤ, ꯃꯥꯅꯤ꯫ ꯈꯣꯡꯆꯦꯞꯅ ꯐ꯭ꯂꯥꯏꯡ ꯀꯤꯁꯀ ꯇꯧꯔꯕꯗꯤ ꯂꯥꯜꯂꯅꯤ꯫ ꯅꯠꯇ꯭ꯔꯥ ꯍꯨꯔꯥꯟꯕ? ꯃꯥꯅꯤ꯫ ꯑꯗꯨꯒꯨꯝꯕ ꯑꯁꯥꯎꯕ ꯐꯨꯅ ꯆꯩꯅꯕꯒꯤ ꯋꯥꯈꯜꯗꯨ ꯐꯠꯇꯦꯗ ꯏꯇꯥꯎ꯫ ꯑꯩꯈꯣꯏ ꯁ꯭ꯋꯥꯏꯗꯗꯤ ꯍꯨꯏ ꯑꯃꯗꯤ ꯁꯥ ꯁꯟ ꯐꯥꯎꯕ ꯋꯥꯏꯅꯗ꯭ꯔꯦ, ꯁꯤꯟꯅꯗ꯭ꯔꯦ꯫ ꯃꯆꯤ ꯇꯦꯛꯀꯅꯦꯗꯅ, ꯃꯌꯥ ꯇꯦꯛꯀꯅꯦꯗꯅ, ꯏꯇꯥꯎꯍꯣꯏꯒꯤ ꯂꯨꯄꯥ ꯂꯥꯈ 1ꯈꯛꯇꯨꯕꯨ 2 ꯌꯧꯁꯨ ꯅꯠꯇꯕꯗꯨꯕꯨ ꯀꯣꯛ ꯍꯟꯗꯣꯛꯅ ꯂꯣꯏꯔꯦꯅ꯫ ꯑꯃꯈꯛ ꯑꯣꯏꯔꯁꯨ ꯍꯟꯗꯕ ꯌꯥꯔꯣꯏ ꯏꯇꯥꯎ꯫ ꯅꯪꯒꯤ ꯀꯗꯔ ꯐꯗꯔ ꯑꯩꯈꯣꯏꯗ ꯆꯪꯉꯣꯏ꯫ ꯃꯥꯅꯤ, ꯃꯥꯅꯤ꯫ ꯑꯩꯈꯣꯏꯁꯤ ꯌꯥꯝ ꯁꯤꯡꯕ ꯃꯤꯅꯤꯀꯣ꯫ ꯃꯥꯅꯤ, ꯃꯥꯅꯤ꯫ ꯅꯠꯇ꯭ꯔꯣ, ꯀꯥꯂꯤꯌꯥ? ꯃꯥꯅꯤ, ꯁꯔꯗꯥꯔ꯫ ꯀꯗꯔꯒꯤ ꯋꯥ ꯅꯠꯇꯦꯕ, ꯏꯇꯥꯎ꯫ ꯁꯒꯣꯜꯗꯨꯁꯨ ꯄꯨꯟꯐꯝ ꯁꯪꯒꯣꯜ ꯑꯣꯟꯅꯕꯗꯒꯤ ꯂꯨꯄꯥ ꯐꯥꯏꯗꯕꯅꯦ꯫ ꯀꯔꯤ ꯄꯨꯟꯐꯝ ꯑꯣꯟꯅꯕꯗꯩ ꯐꯥꯏꯗꯦ? ꯍꯣꯏꯅꯦ꯫ ꯑꯗꯨꯒ ꯎꯔꯣꯛꯇꯨꯅ ꯄꯥꯈꯣꯜ ꯌꯥꯗꯕꯒꯤ ꯃꯔꯝꯁꯨ ꯆꯥꯎꯅ ꯂꯩꯔꯝꯃꯦ꯫ ꯀꯔꯤ ꯃꯔꯝ? ꯀꯔꯤ ꯃꯔꯝ? ꯍꯥꯏꯌꯣꯕ, ꯀꯔꯤ ꯃꯔꯝ? ꯗꯔꯀꯥꯔ ꯑꯣꯏꯗꯦ, ꯅꯋꯥ ꯂꯧꯗꯦ꯫ ꯀꯔꯤꯅꯣꯅꯦ, ꯀꯥꯂꯤꯌꯥ, ꯇꯥꯊꯣꯛꯄꯗꯤ ꯌꯥꯏꯗꯅ ꯅꯪꯁꯨ꯫ ꯍꯥꯏꯌꯨ ꯏꯇꯥꯎ, ꯀꯔꯤ ꯃꯔꯝ? ꯁꯨꯝꯗꯧꯅꯦꯕ ꯏꯇꯥꯎ꯫ ꯎꯔꯣꯛꯇꯣ ꯑꯩꯒꯤ ꯅꯥꯛꯇ ꯂꯥꯛꯂꯝꯃꯦ꯫ ꯂꯥꯛꯑꯝꯃꯦ꯫ ꯑꯩꯕꯨ ꯌꯥꯝꯅ ꯁꯥꯎꯔꯝꯂꯒ ꯑꯃꯨꯛ ꯍꯟꯅ ꯂꯥꯛꯂꯔꯣꯏ ꯍꯥꯏꯔꯝꯂꯒ ꯑꯗꯨꯝ ꯄꯥꯏꯈ꯭ꯔꯦ꯫ ꯀꯔꯤꯒꯤ ꯁꯥꯎꯔꯤꯕ? ꯁꯦ, ꯃꯥꯅ ꯍꯥꯏꯔꯤꯕ, ꯃꯥꯕꯨ ꯃꯁꯛ ꯈꯪꯗꯕ ꯃꯤ ꯍꯤꯡꯆꯥ ꯌꯥꯏꯇꯝꯕꯗ ꯌꯣꯜꯂꯤ ꯁꯤꯅꯤꯗꯅ꯫ ꯁꯦꯀꯦꯟ ꯂꯤꯗꯔꯗꯨꯅ ꯃꯔꯣꯜ ꯑꯃ ꯀꯨꯂꯤ ꯍꯦꯛ ꯃꯥꯜꯂꯗꯅ꯫ ꯀꯔꯤ? ꯑꯩꯈꯣꯏꯕꯨ ꯍꯤꯡꯆꯥ ꯌꯥꯏꯇꯝꯕ? ꯀꯔꯤꯅꯣꯅꯦ? ꯑꯗꯨꯒ ꯑꯩꯕꯨꯅ ꯀꯨꯂꯤ ꯃꯥꯟꯕ? ꯏꯌꯥ, ꯂꯐꯣꯏ! ꯀꯥꯂꯤꯌꯥ! ꯀꯥꯂꯤꯌꯥ! ꯏꯇꯥꯎ, ꯑꯝꯇ ꯉꯥꯏꯈꯣꯏꯕ꯫ ꯃꯔꯛ ꯊꯠꯈꯤꯅꯨ꯫ ꯏꯇꯥꯎ, ꯎꯔꯣꯛꯅ ꯍꯥꯏ ꯋꯥꯅꯤꯀꯣ꯫ ꯃꯥꯅꯤꯅꯦ, ꯀꯥꯂꯤꯌꯥ, ꯀꯔꯤꯅꯣ ꯎꯔꯣꯛꯅ ꯍꯥꯏꯕꯨ ꯅꯪ ꯀꯔꯤꯅꯣ ꯑꯗꯨ ꯀꯟꯅ ꯁꯥꯎꯔꯤꯗꯨꯕꯣ? ꯍꯣꯏꯅꯦ꯫ ꯏꯇꯥꯎ, ꯃꯈꯥ ꯇꯥꯎ ꯇꯥꯁꯤ꯫ ꯄꯥꯎ ꯍꯥꯏꯔꯤꯕꯅꯦꯗꯅ ꯃꯈꯣꯏ ꯇꯔꯦꯠꯃꯛ ꯂꯣꯏꯅ ꯑꯃꯨꯛꯇꯗ ꯍꯥꯏꯖꯤꯜꯂꯤ꯫ ꯃꯌꯨꯝꯁꯨ ꯑꯝꯇ ꯐꯖꯅ ꯈꯪꯗꯕꯅꯤꯅ ꯍꯥꯏꯗ꯭ꯔꯦ꯫ ꯃꯈꯣꯏꯒꯤ ꯂꯤꯗꯔꯗꯨꯅ ꯃꯔꯣꯜ ꯑꯃ ꯃꯅꯝ ꯏꯅꯝ ꯍꯦꯛ ꯅꯝꯊꯤꯔꯗꯅ ꯃꯥꯒꯤꯗ ꯍꯥꯟꯅ ꯄꯥꯎꯒꯁꯨ ꯍꯥꯏꯅꯤꯔꯤꯅꯦ꯫ ꯏꯌꯥ! ꯀꯔꯤ? ꯑꯩꯕꯨ ꯃꯅꯝ ꯅꯝꯊꯤꯕ? ꯀꯔꯤꯅꯣꯅꯦ? ꯈꯥꯡꯕ ꯉꯝꯃꯛꯇꯦꯀꯣ! ꯈꯥꯡꯕ ꯉꯝꯃꯛꯇꯦꯀꯣ! ꯌꯦ, ꯁꯔꯗꯥꯔ! ꯎꯔꯣꯛꯅ ꯍꯥꯏꯕ ꯋꯥꯕꯨ꯫ ꯍꯣꯏꯅꯦ꯫ ꯑꯗꯨ ꯌꯥꯝꯅ ꯁꯥꯎꯕꯤꯔꯤꯕꯣ? ꯍꯣꯏꯅꯦ꯫ ꯁꯔꯗꯥꯔꯅꯗꯤ ꯎꯔꯣꯛꯇꯣ ꯄꯥꯎ ꯍꯥꯏꯍꯟꯗꯣꯔꯤꯅꯤ ꯀꯀꯥ ꯍꯥꯏꯅ ꯀꯣꯟꯕꯤꯕꯗ ꯇꯧꯕꯗꯣ꯫ ꯎꯔꯣꯛꯇꯨ ꯈꯥꯡ ꯉꯝꯂꯣꯏ ꯑꯗꯨꯅꯅꯤ꯫ ꯃꯥꯅꯦ, ꯉꯝꯃꯝꯃꯔꯣꯏ꯫ ꯀꯩꯗꯧꯕ ꯁꯥꯃꯨ? ꯁꯔꯗꯥꯔ, ꯎꯔꯣꯛꯇꯨꯕꯨ ꯍꯥꯏꯕꯅꯤꯀꯣ꯫ ꯐꯔꯦ ꯏꯇꯥꯎ, ꯃꯈꯥ ꯇꯥꯎ, ꯃꯈꯥ ꯇꯥꯎ꯫ ꯑꯗꯨꯅ ꯏꯇꯥꯎ, ꯎꯔꯣꯛꯇꯨꯅ ꯏꯇꯥꯎ ꯍꯣꯏ ꯃꯌꯥꯝꯒꯤ ꯌꯨꯝꯗ ꯆꯪꯗꯨꯅ ꯄꯥꯎ ꯍꯥꯏꯕ ꯆꯪꯂꯨꯕꯗ, ꯑꯉꯥꯡ ꯅꯨꯄꯤꯁꯤꯡꯅ ꯃꯁꯛ ꯈꯪꯗꯕꯅꯤꯅ ꯐꯥꯗꯨꯅ ꯆꯥꯊꯣꯛꯈꯤꯒꯗ꯭ꯔꯥ ꯍꯥꯏꯅ ꯈꯟꯗꯨꯅ ꯀꯤꯗꯨꯅ ꯄꯥꯎ ꯍꯥꯏꯔꯝꯗ꯭ꯔꯕꯅꯤ ꯁꯤꯅꯤꯗꯅ꯫ ꯆꯨꯝꯃꯤꯅꯦ꯫ ꯆꯨꯝꯃꯤꯅꯦ, ꯎꯔꯣꯛꯀꯤ ꯋꯥꯗꯣ ꯑꯩꯈꯣꯏꯁꯨ ꯌꯥꯅꯤꯡꯉꯦꯕ꯫ ꯌꯥꯅꯤꯡꯉꯤ, ꯌꯥꯅꯤꯡꯉꯤ꯫ ꯌꯥꯅꯤꯡꯉꯁꯨ ꯏꯇꯥꯎ, ꯄꯩꯁꯥꯗꯤ ꯍꯟꯗꯕ ꯌꯥꯔꯣꯏꯍꯦ꯫ ꯌꯥꯔꯣꯏ, ꯍꯟꯗꯕ ꯌꯥꯔꯣꯏ꯫ ꯃꯔꯝꯗꯤ ꯅꯪ ꯍꯥꯟꯅ ꯍꯥꯏꯈꯤꯗꯕꯅꯤꯅ꯫ ꯍꯥꯏꯒꯦ, ꯍꯥꯏꯒꯦ, ꯍꯥꯏꯒꯦ꯫ ꯍꯟꯒꯦ ꯌꯥꯅꯦꯕ ꯏꯇꯥꯎ꯫ ꯍꯜꯂꯣ꯫ ꯏꯇꯥꯎ, ꯉꯥꯏꯍꯥꯛꯇꯪ ꯉꯥꯏꯕꯤꯈꯣꯀꯣ꯫ ꯉꯥꯏꯒꯦ, ꯏꯇꯥꯎ, ꯍꯟꯗꯕꯗꯤ ꯌꯥꯔꯣꯏ꯫ ꯑꯩꯒꯤ ꯊꯥꯡꯗꯨꯕꯨ, ꯑꯩꯒꯤ ꯁꯨꯔꯤꯗꯨꯕꯨ ꯀꯗꯥꯏꯗꯅꯣ? ꯍꯟꯗꯕ ꯌꯥꯔꯣꯏ꯫ ꯌꯥꯎꯔꯦ, ꯌꯥꯎꯔꯦ, ꯁꯤꯗ ꯂꯩꯔꯦ꯫ ꯃꯥꯡꯍꯟ ꯌꯥꯕ꯭ꯔꯣ? ꯃꯁꯤ ꯁꯠꯇꯣꯛꯀꯦ꯫ ꯍꯩ! ꯍꯩ, ꯀꯔꯤꯅꯣ, ꯀꯔꯤꯅꯣ? ꯄꯩꯁꯥ ꯍꯟꯒꯦ ꯍꯥꯏꯔꯒ ꯊꯥꯡ ꯁꯠꯇꯣꯛꯏꯅꯦ꯫ ꯑꯗꯨꯅꯦ꯫ ꯁꯠꯇꯣꯛꯑꯦ, ꯁꯠꯇꯣꯛꯑꯦ꯫ ꯍꯣꯏꯅꯦ, ꯍꯨꯔꯥꯟꯕ꯫ ꯁꯔꯗꯥꯔ ꯃꯌꯥꯝ, ꯇꯦꯛ ꯀꯦꯌꯔ! ꯇꯦꯛ ꯀꯦꯌꯔ, ꯇꯦꯛ ꯀꯦꯌꯔ! ꯏꯇꯥꯎ ꯃꯌꯥꯝ, ꯀꯔꯤꯁꯨ ꯈꯟꯕꯤꯒꯅꯨ꯫ ꯊꯥꯡꯁꯦ ꯁꯨꯝ ꯌꯦꯞꯇꯅ ꯂꯩꯕꯁꯦ ꯅꯨꯡꯉꯥꯏꯇꯦ꯫ ꯃꯅꯨꯡꯗ ꯊꯝꯖꯤꯜꯂꯨꯒꯦꯗꯅ ꯇꯧꯕꯅꯤꯗ꯫ ꯁ꯭ꯋꯥꯏꯗ ꯐꯪꯕ ꯏꯆꯝ ꯆꯝꯕ ꯊꯥꯡ ꯅꯠꯇꯕꯗꯨꯗ꯫ ꯏꯇꯥꯎꯅ ꯀꯔꯤꯒꯤꯅꯣꯅꯦ ꯑꯗꯨꯛ ꯌꯥꯝꯅ ꯆꯦꯛꯁꯤꯟꯕꯤꯔꯤꯕꯗꯨꯕꯣ? ꯑꯗꯨꯒꯨꯝꯕ ꯊꯥꯡꯗꯨꯗꯤ ꯑꯩꯈꯣꯏꯗꯁꯨ ꯕꯥꯔꯤꯗ ꯌꯥꯎꯔꯤ꯫ ꯌꯥꯎꯔꯤ, ꯌꯥꯎꯔꯤ꯫ ꯌꯦꯡꯉꯨꯁꯦ, ꯌꯦꯡꯉꯨꯁꯦ, ꯌꯦꯡꯉꯨꯁꯦ꯫ ꯏꯇꯥꯎ, ꯑꯩꯒꯤ ꯊꯥꯡꯁꯤꯗꯤ ꯏꯆꯝ ꯆꯝꯕ ꯊꯥꯡ ꯅꯠꯇꯦ꯫ ꯉꯔꯥꯡꯇ ꯕꯥꯒꯗꯥꯗꯇꯒꯤ ꯆꯦꯟꯊꯣꯔꯛꯇ ꯉꯥꯏꯔꯤꯕꯅꯦꯕ꯫ ꯑꯗꯨꯕꯨ ꯑꯣꯏꯕ ꯏꯇꯥꯎ, ꯌꯦꯡꯕꯗꯗꯤ ꯏꯆꯝ ꯆꯝꯕ ꯊꯥꯡ ꯃꯥꯜꯂꯤ꯫ ꯃꯥꯜꯂꯤ꯫ ꯃꯥꯒꯤ ꯃꯒꯨꯟꯕꯨ ꯀꯔꯤꯅꯣꯕ? ꯀꯔꯤꯅꯣꯕ? ꯍꯥꯏꯌꯣꯕ꯫ ꯏꯇꯥꯎ ꯃꯌꯥꯝ ꯃꯨꯟꯅ ꯇꯥꯕꯤꯌꯨꯀꯣ꯫ ꯇꯥꯒꯦ, ꯇꯥꯒꯦ꯫ ꯑꯩ ꯁꯤꯒꯤ ꯊꯥꯡꯁꯤꯒꯤ ꯃꯒꯨꯟ ꯍꯥꯏꯖꯒꯦꯕ꯫ ꯍꯥꯏꯕꯤꯌꯨ, ꯍꯥꯏꯕꯤꯌꯨ꯫ ꯑꯗꯨꯕꯨ ꯊꯥꯡꯁꯤꯗꯤ ꯏꯇꯥꯎ ꯍꯣꯏꯗ ꯄꯤꯊꯣꯛꯄꯗꯤ ꯑꯩ ꯉꯝꯂꯣꯏꯀꯣ꯫ ꯏꯍꯦ, ꯂꯧꯔꯣꯏꯅꯦ ꯏꯇꯥꯎ꯫ ꯅꯪꯒꯤ ꯊꯥꯡꯒꯤ ꯃꯒꯨꯟꯗꯨꯗ ꯍꯥꯏꯌꯣꯕ꯫ ꯍꯥꯏꯌꯣꯕ꯫ ꯍꯥꯏꯒꯦ ꯏꯇꯥꯎ꯫ ꯍꯥꯏꯌꯣ ꯏꯇꯥꯎ꯫ ꯁꯤꯒꯤ ꯊꯥꯡ ꯁꯨꯔꯤꯁꯤꯅꯅꯦ, ꯃꯤ ꯑꯃꯕꯨ ꯊꯤꯟꯗꯨꯅ ꯍꯥꯠꯂꯕ꯫ ꯊꯤꯟꯗꯨꯅ ꯍꯥꯠꯂꯕ꯫ ꯑꯗꯨꯒꯤ ꯃꯇꯨꯡꯗꯅꯦ, ꯑꯗꯨꯒꯤ ꯃꯇꯨꯡꯗ ꯈꯨꯗꯛꯇ ꯍꯤꯡꯒꯠꯍꯟꯕꯁꯨ ꯌꯥꯏꯌꯦ ꯏꯇꯥꯎ꯫ ꯉꯛꯂꯦꯗ꯫ ꯁꯤꯔꯤꯕꯨ ꯑꯃꯨꯛ ꯍꯤꯡꯒꯠꯍꯟꯕ ꯌꯥꯏꯌꯦ꯫ ꯌꯥꯏꯌꯦ꯫ ꯌꯥꯏ, ꯅꯋꯥ ꯂꯧꯔꯣꯏꯗꯕ ꯋꯥꯅꯤꯗ꯫ ꯏꯇꯥꯎꯁꯦ ꯃꯆꯤꯟ ꯊꯤꯕꯒꯤ ꯃꯊꯛꯇ ꯍꯥꯏꯖꯤꯟꯕꯒ ꯌꯥꯝꯅ ꯍꯩꯔꯤꯅꯦ꯫ ꯍꯩ, ꯍꯩ꯫ ꯅꯋꯥ ꯂꯧꯔꯣꯏꯗꯕꯗꯣ ꯏꯇꯥꯎꯒꯤ ꯍꯥꯏꯖꯤꯟꯕꯤꯗꯣ ꯑꯩꯈꯣꯏꯗꯗꯤ ꯇꯧꯔꯛꯀꯅꯨ, ꯏꯇꯥꯎ꯫ ꯇꯧꯔꯛꯀꯅꯨ꯫ ꯅꯠꯇꯦꯅꯦ ꯏꯇꯥꯎ, ꯏꯇꯥꯎ ꯍꯣꯏꯗ ꯍꯥꯏꯖꯤꯟꯕꯩ ꯋꯥ ꯅꯠꯇꯦꯕ꯫ ꯅꯠꯇ꯭ꯔꯗꯤ ꯀꯔꯤ? ꯏꯇꯥꯎ ꯍꯣꯏꯕꯨ ꯑꯩꯅ ꯍꯥꯏꯔꯤꯁꯤ ꯊꯥꯖꯕꯤꯗꯕ꯭ꯔꯣ? ꯊꯥꯖꯗꯦ꯫ ꯑꯩꯈꯣꯏ ꯊꯥꯖꯗꯦ꯫ ꯑꯗꯨꯗꯤ ꯏꯇꯥꯎ ꯍꯣꯏꯅ ꯊꯥꯖꯕꯤꯗ꯭ꯔꯒ ꯆꯥꯡ ꯌꯦꯡꯁꯤ ꯍꯥꯏꯕ꯭ꯔꯥ ꯍꯥꯏꯕ? ꯌꯥꯏ, ꯌꯥꯏ, ꯌꯦꯡꯁꯤ, ꯌꯦꯡꯁꯤ꯫ ꯊꯥꯡꯁꯤꯅ ꯃꯤ ꯑꯃ ꯍꯥꯠꯂꯒ ꯈꯨꯗꯛꯇ ꯍꯤꯡꯍꯟꯕ ꯉꯝꯂꯗꯤ ꯏꯇꯥꯎ ꯍꯣꯏ ꯁꯣꯏꯗꯅ ꯊꯥꯖꯕꯤꯅꯤꯀꯣ꯫ ꯌꯥꯏ, ꯌꯥꯏ, ꯊꯥꯖꯅꯤ꯫ ꯑꯗꯨ ꯑꯣꯏꯔꯗꯤ ꯑꯩꯈꯣꯏ ꯊꯥꯖꯅꯤ, ꯏꯇꯥꯎ꯫ ꯊꯥꯖꯅꯤ꯫ ꯐꯩ, ꯐꯩ꯫ ꯑꯗꯨꯗꯤ ꯏꯇꯥꯎ ꯍꯣꯏ ꯃꯌꯥꯝꯒꯤ ꯃꯅꯨꯡꯗꯒꯤ ꯑꯃꯗ ꯆꯥꯡ ꯌꯦꯡꯁꯤꯅꯦ꯫ ꯌꯥꯏꯗ, ꯑꯃꯗ ꯍꯦꯛꯇ ꯌꯦꯡꯉ ꯂꯣꯏꯔꯦ꯫ ꯍꯥ, ꯀꯥꯂꯤꯌꯥ? ꯌꯥꯏ, ꯁꯔꯗꯥꯔ꯫ ꯁꯔꯗꯥꯔꯅ ꯑꯩꯈꯣꯏꯒꯤ ꯁꯔꯗꯥꯔꯅꯤꯅ ꯁꯔꯗꯥꯔꯗ ꯊꯥꯡꯁꯤꯅ ꯊꯤꯜꯂꯒ ꯌꯦꯡꯂꯁꯤ꯫ ꯀꯔꯤ ꯋꯥꯅꯣ, ꯀꯥꯂꯤꯌꯥ? ꯅꯪꯅ ꯍꯥꯏꯔꯤꯗꯨꯕꯣ ꯑꯩꯉꯣꯟꯗ ꯍꯥꯟꯅ ꯊꯤꯟꯕ? ꯀꯩꯗꯧꯔꯒꯦ, ꯁꯔꯗꯥꯔ? ꯀꯤꯕ꯭ꯔꯅꯦ? ꯀꯔꯤ ꯋꯥꯅꯣ? ꯀꯤꯕꯩ ꯋꯥ ꯅꯠꯇꯦꯗ꯫ ꯑꯩꯅ ꯁꯔꯗꯥꯔꯅꯦꯅ ꯑꯩꯅ ꯑꯗꯨꯝ ꯍꯥꯟꯅ ꯍꯧꯕꯗꯣ꯫ ꯑꯗꯨꯝ ꯑꯩꯁꯨ ꯅꯨꯡꯉꯥꯏꯔꯛꯇ꯭ꯔꯕ, ꯀꯥꯂꯤꯌꯥ꯫ ꯑꯗꯣ ꯍꯟꯗꯛꯀꯤꯁꯤꯗꯤ ꯅꯪꯉꯣꯟꯗ ꯍꯥꯟꯅ ꯍꯧꯔꯁꯤꯅ, ꯀꯥꯂꯤꯌꯥ꯫ ꯑꯦ, ꯁꯔꯗꯥꯔ, ꯍꯧꯖꯔꯣꯏ, ꯍꯧꯖꯔꯣꯏ꯫ ꯁꯥꯃꯨꯕꯨ ꯍꯧꯍꯜꯂꯨ꯫ ꯑꯦ, ꯁꯔꯗꯥꯔ, ꯀꯔꯤ ꯇꯧꯔꯦ, ꯁꯥꯃꯨ? ꯑꯩꯁꯨ ꯉꯝꯖꯔꯣꯏ꯫ ꯑꯩꯗꯤ ꯏꯆꯥ ꯌꯥꯝꯃꯦꯕ꯫ ꯑꯦ, ꯑꯗꯨꯗꯤ ꯀꯅꯥꯗ ꯍꯥꯟꯅ ꯍꯧꯍꯟꯅꯤ ꯇꯧꯔꯤꯁꯤꯗꯤ? ꯑꯁ, ꯑꯗꯨꯗꯤ ꯀꯔꯝ ꯇꯧꯅꯤ? ꯑꯩ ꯏꯊꯟꯗ ꯊꯤꯟꯖꯒꯗꯕꯁꯤꯁꯨ ꯍꯣꯔꯦꯟ ꯃꯟꯇ꯭ꯔ ꯁꯣꯜꯂꯒ ꯍꯤꯡꯍꯟꯕ ꯌꯥꯔꯣꯏꯅ ꯇꯧꯕꯅꯤꯗ꯫ ꯁꯔꯗꯥꯔ, ꯏꯇꯥꯎ ꯂꯐꯣꯏꯒꯤ ꯏꯕꯦꯝꯃꯗꯨꯗ ꯆꯥꯡ ꯌꯦꯡꯕꯗꯤ ꯀꯝꯗꯧꯏ? ꯍꯩꯃꯥ! ꯁꯥꯃꯨ! ꯅꯪꯁꯤꯗꯤ ꯄꯪꯖꯕꯗꯅꯤ꯫ ꯋꯥꯈꯜ ꯀꯥꯗꯤ ꯐꯖ ꯐꯖ ꯄꯨꯊꯣꯔꯛꯏꯕ꯫ ꯍꯣꯏ, ꯄꯨꯊꯣꯛꯑꯦ, ꯁꯔꯗꯥꯔ꯫ ꯅꯪꯒꯨꯝꯕꯅ ꯑꯗꯨꯒꯨꯝꯕ ꯋꯥꯍꯩꯗꯣ ꯍꯥꯏꯕ ꯍꯧꯅꯕ꯭ꯔꯣ? ꯌꯥꯏꯗ, ꯌꯥꯏꯗ꯫ ꯑꯩꯒꯤꯗꯤ ꯑꯃꯗꯤ ꯍꯦꯛꯇ ꯌꯦꯡꯂꯒ ꯂꯣꯏꯔꯦ꯫ ꯇꯁꯦꯡꯅ ꯁꯤꯗꯧꯁꯨ ꯅꯠꯇꯕꯅꯤꯅ꯫ ꯌꯥ, ꯐꯔꯦ, ꯐꯔꯦ, ꯑꯗꯨ ꯑꯣꯏꯔꯗꯤ ꯏꯇꯥꯎ ꯍꯧꯕꯤꯔꯣ, ꯍꯧꯕꯤꯔꯣ꯫ ꯍꯧꯕꯤꯔꯣ, ꯍꯧꯕꯤꯔꯣ꯫ ꯑꯩꯈꯣꯏ ꯈꯣꯏꯔꯥꯡꯕꯅ ꯂꯣꯏꯔꯦ꯫ ꯂꯣꯏꯔꯦ, ꯂꯣꯏꯔꯦ꯫ ꯌꯦꯡꯅꯤꯡꯕꯅ ꯂꯣꯏꯔꯦ꯫ ꯂꯣꯏꯔꯦ꯫ ꯌꯦꯡꯉꯁꯤ, ꯌꯦꯡꯉꯁꯤ, ꯏꯇꯥꯎ꯫ ꯇꯥꯔꯤꯕ꯭ꯔꯥ, ꯂꯩꯍꯥꯎ? ꯑꯣ, ꯂꯩꯍꯥꯎ! ꯉꯔꯥꯡꯒꯤ ꯐꯤ ꯑꯉꯧꯕꯗꯣ ꯑꯗꯨ ꯄꯨꯔꯒ ꯑꯃꯨꯛꯇ ꯊꯣꯔꯛꯎ ꯍꯦ꯫ ꯅꯪꯕꯨ ꯇꯥꯔꯕ꯭ꯔꯣ? ꯇꯥꯔꯦ, ꯇꯥꯔꯦ꯫ ꯃꯥꯏꯁꯦ ꯇꯁꯦꯡꯅ ꯊꯤꯟꯗꯧꯔ ꯃꯥꯜꯂꯤꯅꯦ꯫ ꯊꯤꯟꯗꯧꯔ ꯃꯥꯜꯂꯤꯅꯦ꯫ ꯀꯔꯤ ꯍꯥꯏꯒꯦ ꯃꯣꯏꯕꯁꯤ? ꯁꯦ, ꯁꯦ꯫ ꯉꯔꯥꯡ ꯊꯥꯔꯛꯄ ꯊꯥꯡꯁꯤꯒꯤ ꯃꯒꯨꯟꯁꯦ ꯑꯃꯨꯛꯇ ꯌꯦꯡꯒꯦ꯫ ꯅꯉꯣꯟꯗ ꯊꯥꯡꯅ ꯑꯃꯨꯛꯇ ꯊꯤꯟꯒꯦ ꯂꯥꯎꯋꯦꯕ꯫ ꯀꯩꯅꯣꯅꯦ ꯃꯣꯏꯕꯁꯤꯅ ꯍꯥꯏꯔꯤꯁꯤꯕꯣ? ꯊꯤꯟꯈꯤꯗꯧꯔꯦꯅꯦ꯫ ꯑꯩ ꯉꯝꯃꯣꯏꯗ꯫ ꯑꯦ, ꯁꯤꯔꯗꯤ? ꯑꯩꯃꯥ, ꯁꯤꯔꯣꯏꯃꯤ ꯅꯪꯕꯣ꯫ ꯑꯃꯨꯛ ꯍꯤꯡꯒꯠꯍꯟꯒꯗꯣꯔꯤꯕꯅꯦꯕ꯫ ꯃꯃꯜ ꯑꯁꯨꯛ ꯌꯥꯝꯕ ꯊꯥꯡꯁꯤꯅ ꯊꯤꯟꯕꯕꯨ ꯍꯦꯛꯇ ꯁꯤꯕ ꯌꯥꯕ꯭ꯔꯣ? ꯍꯣ, ꯍꯣ, ꯑꯗꯣ ꯑꯩ ꯁꯤꯕꯗꯤ ꯌꯥꯔꯣꯏꯀꯣ꯫ ꯁꯤꯔꯣꯏ, ꯁꯤꯔꯣꯏ꯫ ꯂꯥꯛꯑꯣꯁꯦ꯫ ꯃꯥꯡꯒꯣꯜꯒꯤ ꯐꯛꯁꯤꯗꯅꯦ, ꯁꯥꯡꯅ ꯍꯤꯞꯊꯔꯣ꯫ ꯑꯩ ꯐꯤ ꯑꯉꯧꯕꯁꯤꯅ ꯅꯁꯥ ꯄꯨꯝꯕ ꯀꯨꯞꯁꯤꯟꯕꯤꯔꯒꯦꯕ꯫ ꯀꯨꯞꯁꯤꯜꯂꯣ, ꯁꯦ, ꯁꯦ, ꯀꯨꯞꯁꯤꯜꯂꯣ꯫ ꯀꯨꯞꯁꯤꯜꯂꯒꯦꯀꯣ꯫ ꯀꯨꯞꯁꯤꯜꯂꯣ꯫ ꯌꯥꯔꯕ꯭ꯔꯣ, ꯃꯣꯏꯕꯥꯖꯤ? ꯌꯥꯔꯦ, ꯌꯥꯔꯦ꯫ ꯏꯇꯥꯎ ꯇꯔꯦꯠꯃꯛ ꯃꯨꯟꯅ ꯌꯦꯡꯕꯤꯌꯨꯀꯣ꯫ ꯌꯦꯡꯉꯦ, ꯌꯦꯡꯉꯦ, ꯏꯇꯥꯎ꯫ ꯑꯩꯒꯤ ꯇꯥꯡꯈ꯭ꯔꯕ ꯊꯥꯡꯁꯤꯒꯤ ꯃꯒꯨꯟ ꯌꯦꯡꯉꯁꯤꯀꯣ꯫ ꯌꯦꯡꯉꯁꯤ, ꯌꯦꯡꯉꯁꯤ꯫ ꯈꯔ ꯆꯪꯁꯤꯟꯁꯦ, ꯏꯇꯥꯎ꯫ ꯇꯁꯦꯡꯅ ꯊꯤꯟꯈꯤꯗꯧ ꯃꯥꯜꯂꯦ꯫ ꯀꯔꯤꯅꯣ, ꯏꯇꯥꯎ? ꯉꯥꯏꯈꯣꯁꯦ꯫ ꯃꯌꯥꯝ ꯈꯔ ꯂꯥꯞꯅ ꯌꯦꯡꯕꯤꯌꯨ ꯍꯥꯏꯕ꯫ ꯀꯩꯗꯧꯔꯒꯦ, ꯏꯇꯥꯎ? ꯀꯔꯤꯒꯨꯝꯕ ꯏ ꯃꯔꯤꯛꯀ ꯆꯣꯡꯂꯕꯗꯤ ꯐꯗ ꯅꯨꯡꯗ ꯊꯣꯛꯄꯁꯨ ꯌꯥꯏꯑꯕ꯫ ꯑꯣ, ꯏ ꯃꯔꯤꯛ ꯆꯣꯡꯕ ꯌꯥꯗꯕ꯫ ꯂꯥꯞꯊꯣꯛꯁꯦ, ꯂꯥꯞꯊꯣꯛꯁꯦ꯫ ꯈꯔ ꯂꯥꯞꯊꯣꯛꯁꯦ꯫ ꯌꯥꯔꯦꯀꯣ, ꯏꯇꯥꯎ? ꯌꯥꯔꯦ, ꯌꯥꯔꯦ, ꯏꯇꯥꯎ꯫ ꯑꯗꯨꯗꯤ, ꯊꯤꯟꯕꯤꯔꯣ, ꯊꯤꯜꯂꯁꯦ꯫ ꯊꯤꯜꯂꯒꯦ꯫ ꯊꯤꯜꯂꯣ, ꯊꯤꯜꯂꯣ꯫ ꯊꯤꯜꯂꯒꯦ꯫ ꯀꯇꯦ, ꯀꯇꯦ, ꯗꯥꯏꯟ, ꯗꯥꯏꯟ꯫ ꯀꯇꯦ, ꯀꯇꯦ, ꯗꯥꯏꯟ, ꯗꯥꯏꯟ꯫ ꯍꯣꯏ, ꯌꯥ! ꯊꯤꯟꯈꯤꯔꯦꯅꯦ꯫ ꯑꯁ, ꯏ ꯃꯌꯥꯝꯁꯤꯗꯤ꯫ ꯏ ꯃꯌꯥꯝꯁꯤꯗꯤ꯫ ꯁꯤꯔꯦ꯫ ꯑꯦ ꯑꯜꯂꯥ, ꯍꯦ ꯖꯤꯁꯨ, ꯍꯦ ꯒꯣꯕꯤꯟꯗ, ꯅꯨꯄꯤ ꯑꯁꯤ ꯁꯤꯔꯦꯗꯅ꯫ ꯏꯇꯥꯎ, ꯅꯪꯅ ꯅꯪꯒꯤ ꯅꯨꯄꯤꯕꯨ ꯍꯥꯠꯂꯕ? ꯑꯦ, ꯁꯔꯗꯥꯔ! ꯅꯨꯄꯤꯅ ꯅꯪ ꯍꯥꯠꯂꯕ? ꯑꯣ, ꯁꯔꯗꯥꯔ! ꯑꯩꯈꯣꯏ ꯃꯌꯥꯝ ꯆꯦꯜꯍꯧꯔꯁꯤ! ꯅꯠꯇ꯭ꯔꯕꯗꯤ ꯃꯩꯔꯥ ꯄꯥꯏꯕꯤ ꯂꯥꯛꯂꯕꯗꯤ ꯑꯩꯈꯣꯏꯗ ꯇꯥꯏꯅꯔꯅꯤꯌꯦ! ꯑꯩꯈꯣꯏ ꯆꯦꯜꯍꯧꯔꯁꯦ, ꯆꯦꯜꯍꯧꯔꯁꯦ! ꯆꯦꯜꯍꯧꯔꯁꯦ, ꯆꯦꯜꯍꯧꯔꯁꯦ! ꯑꯩꯈꯣꯏꯅꯗꯤ ꯂꯝꯆꯠꯁꯦ ꯐꯖꯕꯅꯤꯅ, ꯏꯇꯥꯎ꯫ ꯑꯩꯈꯣꯏ ꯆꯦꯜꯍꯧꯔꯁꯦ! ꯃꯥꯅꯦ, ꯍꯨꯔꯥꯟꯕ! ꯑꯩꯈꯣꯏꯅꯗꯤ ꯂꯝꯆꯠ ꯐꯖꯩꯗꯣ! ꯍꯣꯏꯅꯦ꯫ ꯉꯥꯏꯈꯣ, ꯃꯌꯥꯝ ꯑꯃꯨꯛꯇ ꯂꯂꯥꯡꯕꯤꯈꯤꯅꯣ ꯍꯥꯏꯕ꯫ ꯑꯩ ꯃꯟꯇ꯭ꯔ ꯁꯣꯜꯂꯒ ꯑꯃꯨꯛ ꯍꯤꯡꯒꯠꯍꯟꯈꯤꯒꯦ꯫ ꯍꯣꯏꯅꯦ꯫ ꯀꯥꯎꯏꯅꯦ꯫ ꯑꯃꯨꯛ ꯍꯤꯡꯒꯠꯍꯟꯒꯦ꯫ ꯍꯤꯡꯒꯠꯍꯟꯒꯗꯕꯅꯤ꯫ ꯍꯤꯡꯒꯠꯍꯟꯒꯦ꯫ ꯁꯣꯜꯂꯒꯦꯀꯣ꯫ ꯁꯣꯜꯂꯣ, ꯁꯣꯜꯂꯣ, ꯏꯇꯥꯎ꯫ ꯀꯇꯦ, ꯀꯇꯦ, ꯗꯥꯏꯟ, ꯗꯥꯏꯟ꯫ ꯀꯇꯦ, ꯀꯇꯦ, ꯗꯥꯏꯟ, ꯗꯥꯏꯟ꯫ ꯍꯦ, ꯑꯩꯒꯤ ꯊꯋꯥꯏꯒꯤ ꯊꯋꯥꯏ ꯑꯣꯏꯔꯤꯕꯤ ꯂꯩꯍꯥꯎ, ꯅꯊꯛꯇ ꯀꯨꯞꯂꯤꯕ ꯐꯤꯁꯦ ꯍꯥꯏꯗꯣꯛꯂꯝꯅꯤ꯫ ꯍꯧꯒꯠꯂꯣ, ꯑꯃꯨꯛ ꯍꯤꯡꯒꯠꯂꯣ, ꯑꯃꯨꯛ ꯍꯤꯡꯒꯠꯂꯣ꯫ ꯂꯦꯡꯉꯦ, ꯂꯦꯡꯉꯦ꯫ ꯁꯣꯔꯒ ꯀꯥꯝꯊꯣꯔꯛꯑꯦꯅꯦ꯫ ꯀꯩꯅꯣꯅꯦ? ꯁꯤꯕꯁꯤꯗꯤ ꯌꯥꯝ ꯅꯨꯡꯉꯥꯏꯖꯥꯠꯅꯤꯗꯅ꯫ ꯋꯥꯒ ꯉꯥꯡꯉꯤ꯫ ꯑꯩꯗꯤ ꯂꯩꯒꯤ ꯗꯣꯂꯥꯏꯒꯥꯡ ꯇꯣꯡꯗ ꯂꯥꯏꯔꯩꯄꯥꯛꯇ ꯌꯧꯔꯨꯔꯦꯗꯅ꯫ ꯂꯧꯀꯣꯏ ꯄꯥꯠ ꯁꯦꯟꯗ꯭ꯔꯥꯗꯒꯤ ꯌꯥꯝ ꯍꯦꯟꯕꯖꯥꯠꯅꯤꯗꯅ꯫ ꯃꯣꯏ ꯄꯩꯇꯔꯅꯤ ꯇꯨꯔꯦꯟꯒꯥꯏꯗꯣ ꯐꯖꯈꯤꯁꯤꯅ, ꯐꯖꯈꯤꯁꯤꯅ ꯍꯥꯏꯀꯥꯟꯗꯦ꯫ ꯏꯇꯥꯎ, ꯍꯤꯡꯒꯠꯂꯦꯅꯦ꯫ ꯏꯇꯥꯎ ꯑꯣꯏꯗꯨꯅ ꯑꯩꯉꯣꯟꯗ "I love you" ꯒꯥꯏꯗ ꯇꯧꯔꯛꯏꯃꯤꯀꯣ ꯃꯣꯏꯕꯖꯤ꯫ ꯅꯨꯄꯤ, ꯅꯪꯕꯨ ꯖꯣ ꯃꯍꯥꯔꯥꯖꯀꯤ ꯃꯅꯥꯛꯇ ꯌꯧꯕꯒ ꯅꯪꯍꯧꯕ꯭ꯔꯅꯦ? ꯑꯣ, ꯃꯣꯏꯕꯖꯤ ꯅꯪꯍꯧꯋꯤ꯫ ꯍꯦꯛ ꯌꯧꯕꯒꯅꯦ, ꯃꯣꯏꯅ ꯋꯥꯍꯪ ꯑꯃꯈꯛ ꯍꯪꯉꯦꯕ꯫ ꯑꯦ, ꯀꯔꯤ ꯋꯥꯍꯪ ꯍꯪꯂꯤꯕ? ꯀꯔꯤ ꯋꯥꯍꯪ ꯍꯪꯂꯤꯕ? ꯑꯝꯇ ꯍꯥꯏꯌꯨ, ꯏꯆꯟ ꯂꯩꯍꯥꯎ꯫ ꯏꯕꯨꯡ ꯇꯔꯦꯠꯃꯛ, ꯃꯣꯏꯅ ꯍꯥꯏꯔꯤꯕ, ꯀꯔꯤꯅꯣ ꯍꯟꯗꯛ ꯃꯥꯏꯇ꯭ꯔꯕꯥꯛꯀꯤ ꯁꯤꯔꯒ ꯂꯥꯛꯄ ꯑꯌꯥꯝꯕ ꯅꯣꯡꯃꯩꯅ ꯄꯥꯟꯕ, ꯕꯣꯝ ꯄꯣꯛꯈꯥꯏꯕꯗ ꯁꯤꯕꯅ ꯑꯌꯥꯝꯕꯅꯤ꯫ ꯆꯨꯝꯃꯦ꯫ ꯑꯗꯨꯒ ꯅꯪꯅ ꯊꯥꯡꯅ ꯊꯤꯜꯂꯒ ꯂꯥꯛꯏꯁꯤꯅ ꯀꯔꯝꯕ ꯖꯥꯠꯅꯣ ꯁꯤꯅꯤꯅꯦ꯫ ꯑꯗꯨꯗꯤ ꯏꯆꯜ ꯂꯩꯍꯥꯎꯅ ꯀꯔꯤꯅ ꯈꯨꯝꯃꯝꯂꯤꯕ? ꯑꯣ, ꯑꯗꯨꯕꯨꯔꯣ ꯇꯥꯗ? ꯈꯨꯝꯒꯦꯗ ꯇꯧꯔꯤꯉꯩꯗ ꯍꯤꯡꯒꯠꯄꯅ ꯍꯥꯟꯈꯤꯗ ꯇꯥꯗꯨꯕꯨ ꯅꯌꯥꯝ ꯑꯃꯨꯛ ꯎꯅꯔꯦ꯫ ꯍꯥꯜꯂꯦ ꯍꯥꯏꯔꯤꯅꯦ꯫ ꯑꯁ, ꯁꯔꯗꯥꯔ, ꯊꯥꯡꯁꯤ ꯑꯩꯗꯤ ꯄꯥꯝꯃꯦꯕꯣ꯫ ꯉꯥꯏꯈꯣꯅꯦ ꯀꯥꯂꯤꯌꯥ, ꯑꯩꯁꯨ ꯂꯣꯏ ꯈꯪꯉꯦ, ꯚꯥꯞ ꯇꯥꯏꯌꯦꯕ꯫ ꯁꯔꯗꯥꯔ, ꯑꯩꯗꯤ ꯏꯅ ꯄꯨꯡꯉꯥꯡ ꯉꯥꯡꯅ ꯇꯥꯔꯛꯇꯨ ꯎꯕꯗ ꯄꯥꯈꯠꯂꯨꯔꯝꯅꯤ꯫ ꯑꯗꯨꯕꯨ ꯑꯃꯨꯛ ꯍꯤꯡꯒꯠꯂꯛꯄꯁꯤ ꯎꯕꯗ ꯊꯥꯡꯁꯤ ꯃꯒꯨꯟ ꯎꯔ ꯑꯩꯗꯤ ꯄꯥꯝꯃꯦꯕ, ꯁꯔꯗꯥꯔ꯫ ꯐꯔꯦ, ꯐꯔꯦ, ꯑꯗꯨ ꯑꯣꯏꯔꯗꯤ ꯑꯩ ꯍꯥꯏꯅꯒꯦꯀꯣ꯫ ꯁꯔꯗꯥꯔ꯫ ꯏꯇꯥꯎ ꯂꯐꯣꯏ꯫ ꯏꯇꯥꯎ꯫ ꯅꯪꯒꯤ ꯁꯨꯔꯤꯁꯦ ꯄꯥꯝꯃꯦꯕꯣ, ꯀꯃꯥꯏꯅ ꯇꯧꯅꯤ? ꯏꯇꯥꯎ, ꯃꯁꯤꯃꯗꯤ, ꯏꯇꯥꯎ, ꯑꯩꯒꯤ ꯅꯥꯛꯇ ꯑꯗꯨꯝ ꯊꯝꯕꯤꯔꯝꯃꯣꯗ꯫ ꯀꯌꯥ ꯂꯧꯒꯦ ꯍꯥꯏꯕꯤꯌꯣ꯫ ꯃꯃꯜꯒ ꯁꯣꯟꯅꯒꯨꯝꯁꯤ꯫ ꯁꯣꯟꯅꯒꯨꯝꯁꯤ꯫ ꯑꯩꯈꯣꯏꯁꯨ ꯇꯥꯎ ꯍꯥꯏꯖꯔꯣꯏ꯫ ꯃꯥꯅꯤ ꯏꯇꯥꯎ꯫ ꯑꯁꯦꯡꯕꯅꯤ, ꯄꯤꯌꯨ ꯍꯥꯏꯕꯗꯨꯗ ꯄꯤꯔꯒꯦ ꯏꯇꯥꯎ꯫ ꯄꯤꯔꯒꯦ, ꯑꯗꯣ ꯄꯤꯔꯒꯦ꯫ ꯏꯇꯥꯎ, ꯃꯁꯤ ꯊꯥꯡꯁꯦ ꯑꯩꯈꯣꯏꯗ ꯌꯥꯝ ꯀꯥꯟꯅꯒꯗꯧꯕ ꯑꯃ ꯂꯩꯔꯦꯕ꯫ ꯂꯩ꯫ ꯃꯁꯤ ꯌꯣꯟꯕꯤꯗꯕ ꯌꯥꯗ꯭ꯔꯦ, ꯌꯣꯟꯕꯤꯔꯣ ꯏꯇꯥꯎ꯫ ꯌꯣꯟꯕꯤꯔꯣ, ꯌꯣꯟꯕꯤꯔꯣ꯫ ꯏꯇꯥꯎ, ꯁꯒꯣꯜꯒ ꯎꯔꯣꯛꯀ ꯌꯣꯟꯕꯒꯤ ꯋꯥ ꯊꯣꯛꯅꯔꯤꯗꯨꯅꯦꯕ꯫ ꯃꯁꯤ ꯑꯩꯅ ꯕꯥꯒꯗꯥꯗꯇꯒꯤ ꯋꯥꯅ ꯆꯦꯟꯊꯣꯛꯆꯔꯛꯄꯅꯤ꯫ ꯏꯇꯥꯎ꯫ ꯌꯣꯜꯂꯔꯣꯏꯗ꯫ ꯁꯦ ꯏꯇꯥꯎ, ꯑꯩꯈꯣꯏ ꯁꯒꯣꯜꯒ ꯎꯔꯣꯛꯀꯒꯤ ꯄꯩꯁꯥꯒ ꯑꯝꯇ ꯄꯥꯝꯖꯗꯦ꯫ ꯄꯥꯝꯖꯗꯦ, ꯌꯦꯡꯉꯣ, ꯄꯥꯝꯖꯗꯦ꯫ ꯃꯁꯤꯃꯗꯤ ꯑꯩꯈꯣꯏꯗ ꯌꯣꯟꯕꯤꯔꯣ, ꯌꯣꯟꯕ ꯌꯥꯗꯦ꯫ ꯌꯣꯟꯕꯤꯔꯣ, ꯌꯣꯟꯕꯤꯔꯣ, ꯌꯣꯟꯕꯤꯔꯣ꯫ ꯃꯥꯅꯤ, ꯁꯃꯨ꯫ ꯈꯪꯗꯦꯗ ꯃꯣꯏꯕꯖꯤ, ꯏꯕꯨꯡ ꯇꯔꯦꯠꯁꯦ ꯅꯨꯡꯉꯥꯏꯇ꯭ꯔꯦꯗ꯫ ꯀꯔꯤꯅꯣꯅꯦ? ꯊꯥꯡꯁꯦ ꯄꯤꯒꯦꯔꯒ ꯄꯤꯊꯣꯛꯈ꯭ꯔꯣꯗ꯫ ꯑꯁ, ꯀꯔꯤꯅꯣꯅꯦ ꯃꯃꯥ? ꯅꯪꯁꯨ ꯑꯃꯨꯛ ꯌꯥꯎꯁꯜꯂꯛꯑꯦꯕ꯫ ꯐꯔꯦꯁꯦ, ꯏꯇꯥꯎ ꯇꯔꯦꯠꯃꯛ, ꯏꯇꯥꯎꯈꯣꯏꯅ ꯌꯥꯝ ꯄꯥꯝꯕꯤꯔꯝꯅꯤꯅ, ꯊꯥꯡꯁꯤ ꯂꯧꯔꯣ꯫ ꯄꯥꯝꯃꯦ ꯂꯧꯔꯣ, ꯄꯥꯝꯗ꯭ꯔꯦ ꯂꯧꯔꯣ, ꯂꯨꯄꯥ 20,000ꯗꯤ ꯂꯨꯄꯥ ꯑꯃꯐꯥꯎ ꯇꯥꯔꯣꯏꯀꯣ꯫ ꯀꯔꯤ ꯂꯨꯄꯥ 20,000? ꯄꯤꯊꯣꯛꯑꯒ ꯂꯣꯏꯔꯦ ꯀꯩꯅꯣ꯫ 9, 8, 7, 6, 4, 5, 4, 3, 2, 1꯫ ꯁꯦ, ꯁꯦ, ꯏꯇꯥꯎ, ꯂꯨꯄꯥ 20,000 ꯁꯨꯔꯕ ꯌꯦꯡꯕꯤꯌꯣ꯫ ꯏꯇꯥꯎ, ꯁꯨꯔꯝꯃꯅꯤ, ꯏꯇꯥꯎ꯫ ꯄꯥꯝꯗꯤ ꯄꯥꯝꯃꯨꯈ꯭ꯔꯦꯗꯀꯣ, ꯄꯨꯔꯥ ꯃꯤꯇ꯭ꯔꯪꯒꯤ ꯁꯨꯔꯤꯅꯤꯅꯦ꯫ ꯑꯗꯨꯗꯤ ꯑꯩꯈꯣꯏ ꯑꯃꯨꯛ ꯆꯠꯅꯕ ꯇꯧꯔꯁꯦ, ꯁꯔꯗꯥꯔ꯫ ꯑꯗꯨꯗꯤ ꯆꯠꯂꯁꯤ ꯃꯌꯥꯝ꯫ ꯆꯠꯁꯦ, ꯆꯠꯁꯦ꯫ ꯏꯇꯥꯎ ꯂꯐꯣꯏ, ꯏꯇꯥꯎ꯫ ꯏꯕꯦꯝꯃ ꯂꯩꯍꯥꯎ꯫ ꯑꯩꯈꯣꯏ ꯆꯠꯂꯒꯦꯀꯣ꯫ ꯐꯔꯦ, ꯐꯔꯦ, ꯆꯠꯂꯦ, ꯏꯇꯥꯎ꯫ ꯆꯠꯂꯦ, ꯆꯠꯂꯦ꯫ ꯁꯨꯝ ꯂꯩꯖꯍꯧꯔꯒꯦ꯫ Good bye. ꯑꯁ, ꯅꯨꯄꯥ ꯅꯪꯁꯤꯗꯤ ꯁꯤꯡꯗꯤ ꯁꯤꯡꯉꯤꯍꯦ꯫ ꯑꯩꯗꯤ ꯉꯁꯥꯏ ꯅꯪꯅ ꯊꯥꯡꯅ ꯊꯤꯟꯖꯤꯜꯂꯛꯄꯗꯣ ꯁꯣꯏꯗꯅ ꯏꯕꯨꯛꯇꯒ ꯌꯧꯔꯗ꯭ꯔꯥ ꯍꯥꯏꯗ ꯄꯥꯈꯠꯂꯨꯔꯃꯤꯅꯦ꯫ ꯀꯔꯤꯒꯤ ꯌꯧꯔꯨꯅꯤ? ꯌꯧꯗꯅꯕ ꯍꯥꯏꯗꯅ ꯑꯩꯅ ꯁꯎꯟꯒꯤ ꯈꯥꯎ ꯑꯃ ꯅꯕꯨꯛꯇ ꯌꯦꯞꯁꯤꯜꯂꯤꯗꯨꯗꯤ꯫ ꯕꯦꯒ ꯃꯅꯨꯡꯗ ꯌꯥꯎꯕ ꯑꯉꯥꯡꯕ ꯃꯨꯛꯇꯨꯗꯪ ꯇꯥꯔꯛꯅꯕ ꯍꯥꯏꯅ ꯊꯤꯟꯈꯤꯕꯅꯤ ꯀꯩꯅꯣ꯫ ꯑꯩꯗꯤꯅꯦ ꯃꯣꯏꯕꯖꯤ, ꯃꯨꯛ ꯑꯉꯥꯡꯕꯗꯣ ꯍꯦꯛ ꯇꯥꯔꯛꯄꯗꯣ ꯎꯕꯗꯅꯦ, ꯑꯩꯒꯤ ꯑꯁꯦꯡꯕ ꯏ ꯑꯣꯏꯔꯕꯣꯏ ꯅꯤꯡꯗꯅ ꯑꯗꯨꯝ ꯄꯥꯈꯠꯇꯅ ꯃꯤꯠꯁꯦ ꯎꯏꯁꯤꯟꯗꯅ ꯑꯗꯨꯝ ꯂꯩꯔꯝꯃꯤꯅꯦ꯫ ꯎꯏꯁꯤꯟꯕꯗꯨꯗꯒꯤꯗꯤ ꯑꯗꯨꯝ ꯋꯥꯟꯊꯈ꯭ꯔꯦꯗꯅ꯫ ꯎꯏꯁꯤꯜꯂꯤꯉꯩ ꯆꯔꯛꯇꯣ, ꯑꯗꯨꯗꯅꯤ ꯕꯩꯇꯔꯅꯤ ꯌꯧꯔꯨꯔꯤꯁꯦ ꯑꯩꯅ꯫ ꯑꯗꯨꯅꯅꯤꯗꯅ ꯅꯪꯁꯨ ꯑꯦꯛꯇꯤꯡ ꯌꯥꯝꯅ ꯍꯩ ꯍꯥꯏꯗꯤ꯫ ꯃꯃꯥ, ꯅꯪꯁꯨ ꯃꯣꯏ ꯗꯤꯖꯤꯇꯦꯜ ꯐꯤꯂꯝꯒꯗꯨ ꯀꯨꯝꯕ ꯌꯥꯔꯅꯤ꯫ ꯃꯃꯥ ꯁꯥꯕ ꯌꯥꯔꯅꯤ꯫ ꯑꯦꯛꯇꯤꯡ ꯌꯥꯝ ꯍꯩꯈ꯭ꯔꯦꯕ꯫ ꯑꯗꯨꯗꯤ ꯃꯣꯏꯕꯥꯖꯤꯅ ꯗꯤꯔꯦꯛꯇꯔ ꯑꯣꯏꯇꯥꯔꯦꯅꯦ꯫ ꯇꯥꯔꯦꯗ꯭ꯔꯥ? ꯑꯗꯨꯗꯤ ꯏꯇꯥꯎ ꯃꯌꯥꯝ, ꯑꯩꯈꯣꯏ ꯀꯥꯏꯅꯐꯝ ꯌꯧꯔꯦ, ꯀꯥꯏꯅꯔꯁꯤ꯫ ꯀꯥꯏꯅꯔꯁꯤ꯫ ꯑꯗꯣ ꯁꯔꯗꯥꯔ, ꯑꯩꯈꯣꯏ ꯀꯥꯏꯅꯗ꯭ꯔꯤꯉꯩꯗ ꯀꯩꯅꯣꯝꯇꯗꯤ ꯍꯪꯖꯍꯧꯒꯦꯅꯦ꯫ ꯀꯔꯤꯅꯣꯅꯦ, ꯁꯥꯃꯨ? ꯃꯁꯤꯒꯤ ꯁꯨꯔꯤꯁꯤꯕꯨ ꯑꯩꯈꯣꯏꯗ ꯀꯔꯤꯕꯨ ꯀꯥꯟꯅꯗꯣꯏꯅꯣꯃꯦ? ꯑꯁ, ꯏꯇꯥꯎ ꯍꯨꯔꯥꯟꯕ, ꯅꯪꯁꯦ ꯁꯤꯡꯗꯦꯗꯀꯣ, ꯄꯪꯉꯤ ꯍꯥꯏꯔꯗꯤ ꯁꯥꯎꯔꯛꯀꯅꯤ꯫ ꯉꯥꯏꯈꯣꯁꯦ, ꯀꯥꯂꯤꯌꯥ, ꯅꯪ ꯑꯃꯨꯛꯇ ꯈꯠꯈꯤꯅꯨ꯫ ꯑꯩ ꯍꯥꯏꯒꯦ ꯇꯥꯎꯁꯦ, ꯁꯥꯃꯨ꯫ ꯑꯩꯈꯣꯏꯅ ꯄꯩꯁꯥꯒꯤ ꯗꯤꯃꯥꯟ ꯇꯧꯕꯗ ꯄꯤꯔꯛꯇ꯭ꯔꯕ, ꯐꯤꯃꯨ ꯁꯦꯠꯂꯒ ꯂꯨꯠ ꯆꯪꯕꯗ ꯄꯩꯁꯥ ꯄꯤꯌꯨ ꯍꯥꯏꯕ ꯌꯥꯔꯛꯇ꯭ꯔꯗꯤ, ꯃꯈꯣꯏ ꯃꯤ ꯑꯃ ꯁꯨꯔꯤꯁꯤꯅ ꯁꯠ ꯂꯥꯎꯅ ꯊꯤꯜꯂꯅꯤ꯫ ꯁꯔꯗꯥꯔ꯫ ꯑꯗꯨꯒ ꯁꯅꯥ ꯂꯨꯄꯥ ꯄꯨꯊꯣꯔꯛꯎ, ꯅꯠꯇ꯭ꯔꯗꯤ ꯅꯈꯣꯏ ꯂꯣꯏꯅ ꯍꯥꯠꯇꯣꯛꯀꯅꯤ ꯍꯥꯏꯗꯅ ꯀꯤꯍꯟꯕ ꯄꯥꯈꯠꯍꯟꯕ ꯌꯥꯔꯦꯗꯅ꯫ ꯆꯨꯝꯃꯤꯅꯦ꯫ ꯑꯗꯨꯗꯩꯗꯤ ꯏ ꯃꯌꯥꯝꯗꯨ ꯎꯕꯗꯩ ꯂꯣꯏꯅ ꯄꯨꯊꯣꯔꯛꯑꯅꯤ, ꯅꯠꯇ꯭ꯔꯥ ꯁꯔꯗꯥꯔ? ꯃꯥꯅꯤ, ꯃꯥꯅꯤ꯫ ꯑꯗꯨꯒ ꯄꯩꯁꯥ ꯐꯪꯂ ꯃꯇꯨꯡꯗꯗꯤ ꯒꯇꯦ ꯒꯇꯦ, ꯗꯥꯏꯟ ꯗꯥꯏꯟ ꯍꯥꯏꯔꯒ ꯍꯤꯡꯒꯠꯍꯟꯕ ꯌꯥꯔꯦꯗꯅ꯫ ꯌꯥꯔꯦ, ꯌꯥꯔꯦ꯫ ꯃꯈꯣꯏ ꯑꯁꯤ ꯃꯤꯗꯨ ꯍꯤꯡꯒꯠꯂꯗꯤ ꯃꯈꯣꯏꯁꯨ ꯍꯔꯥꯎꯔꯅꯤ꯫ ꯑꯩꯈꯣꯏꯁꯨ ꯅꯨꯡꯉꯥꯏꯅ ꯂꯥꯛꯂꯅꯤ, ꯅꯠꯇ꯭ꯔꯣ, ꯏꯇꯥꯎ ꯍꯨꯔꯥꯟꯕ? ꯙꯔꯃ ꯂꯩꯅ ꯍꯨꯔꯥꯟꯗꯧꯔꯤꯗ꯫ ꯃꯈꯣꯏꯁꯨ ꯅꯨꯡꯉꯥꯏꯍꯧꯕ꯫ ꯃꯥꯅꯤ꯫ ꯐꯈ꯭ꯔꯦꯗꯀꯣ ꯃꯁꯤꯒꯤ ꯊꯥꯡꯁꯤꯗꯤ꯫ ꯑꯁꯨꯛ ꯐꯈ꯭ꯔꯕ ꯊꯥꯡꯁꯤꯕꯨ ꯑꯩꯗꯤ ꯉꯁꯥꯏ ꯃꯈꯩ ꯁꯨꯈꯪ ꯈꯪꯗꯝꯈꯩ ꯍꯔꯥꯎꯔꯨꯔꯤꯃꯤꯅꯦ꯫ ꯃꯌꯥꯝ ꯍꯔꯥꯎꯅꯈ꯭ꯔꯦꯗꯅ꯫ ꯑꯦ, ꯍꯨꯔꯥꯟꯕ, ꯅꯪꯗꯤ ꯑꯄꯪꯕꯅ ꯑꯍꯨꯝꯂꯛ ꯅꯣꯛꯑꯦꯗꯨ ꯇꯧꯔꯦꯗꯅ꯫ ꯍꯣꯏ, ꯍꯨꯔꯥꯟꯕ, ꯅꯪꯒ ꯆꯞ ꯃꯥꯟꯅꯈ꯭ꯔꯦ꯫ ꯑꯦ, ꯀꯩꯗꯧꯕ? ꯀꯩꯁꯨ ꯍꯥꯏꯗꯦꯗ, ꯍꯨꯔꯥꯟꯕ꯫ ꯑꯗꯨꯗꯤ ꯁꯔꯗꯥꯔ, ꯊꯥꯡꯁꯤ ꯆꯥꯡ ꯌꯦꯡꯊꯣꯛꯁꯤ꯫ ꯌꯦꯡꯊꯣꯛꯁꯤ꯫ ꯑꯩ ꯄꯨꯈ꯭ꯔꯒꯦ꯫ ꯑꯩꯒꯤ ꯅꯨꯄꯤꯗꯁꯨ ꯌꯦꯡꯍꯟꯅꯤꯡꯉꯦ꯫ ꯁꯒꯣꯜꯒ ꯎꯔꯣꯛꯀꯩ ꯍꯥꯛꯇꯛꯇ ꯏꯀꯥꯏꯕ ꯌꯥꯝ ꯅꯪꯈ꯭ꯔꯦ꯫ ꯑꯦ, ꯏꯀꯥꯏꯅꯤ꯫ ꯀꯔꯤꯅꯣꯅꯦ ꯀꯥꯂꯤꯌꯥ, ꯅꯪ ꯉꯥꯡꯉꯤꯗꯨꯕꯣ? ꯑꯩꯅ ꯑꯣꯏꯔꯤꯁꯤ ꯁꯔꯗꯥꯔꯅꯤꯅꯦ, ꯁꯔꯗꯥꯔ꯫ ꯑꯣ, ꯆꯥꯡꯌꯦꯡ ꯎꯈ꯭ꯔꯃꯤꯅ ꯀꯤꯕꯤꯔꯛꯇ꯭ꯔꯕ꯭ꯔꯥ? ꯀꯩꯗꯧꯕ ꯀꯥꯂꯤꯌꯥ? ꯆꯥꯡꯌꯦꯡ ꯎꯈ꯭ꯔꯃꯤꯅ ꯀꯤꯕꯤꯔꯛꯇ꯭ꯔꯕ ꯍꯥꯏꯕꯅꯤ꯫ ꯌꯥꯏ, ꯌꯥꯏ ꯍꯥꯏꯒꯦ ꯇꯧꯅꯤꯗ꯫ ꯑꯗꯨꯗꯤ ꯑꯩꯈꯣꯏ ꯃꯌꯥꯝ ꯄꯥꯂꯤ ꯅꯥꯏꯅ ꯁꯣꯔꯤꯁꯦ ꯇꯦꯁ ꯇꯧꯔꯁꯦ꯫ ꯇꯧꯔꯁꯦ, ꯇꯧꯔꯁꯦ꯫ ꯐꯔꯦ, ꯐꯔꯦ꯫ ꯑꯗꯨꯗꯤ ꯀꯥꯂꯤꯌꯥ, ꯅꯪ ꯍꯌꯦꯡ ꯑꯩꯒꯤꯗ ꯂꯥꯛꯎꯀꯣ꯫ ꯉꯁꯤꯗꯤ ꯃꯌꯥꯝ ꯀꯥꯏꯅꯔꯁꯦ꯫ ꯈꯨꯗꯥ ꯍꯥꯐꯤꯁ꯫ ꯈꯨꯗꯥ ꯍꯥꯐꯤꯁ꯫ ꯃꯪ ꯐꯔꯣ, ꯃꯪ ꯐꯔꯣ꯫ ꯃꯪ ꯐꯔꯣ, ꯃꯪ ꯐꯔꯣ꯫ ꯍꯣꯏ, ꯑꯁꯪꯕꯤ꯫ ꯍꯣꯏ, ꯅꯨꯄꯤ꯫ ꯅꯨꯄꯤ ꯑꯁꯪꯕꯤ꯫ ꯅꯨꯄꯤ ꯑꯁꯪꯕꯤ꯫ ꯀꯩꯗꯧꯔꯒꯦ? ꯁꯨꯃꯥꯡ ꯃꯇꯣꯟ ꯂꯦꯞꯂꯥꯎ ꯂꯥꯎꯔꯤꯗꯨꯕꯣ? ꯍꯨꯔꯥꯟꯕ ꯆꯠꯈꯤꯕꯨ ꯑꯗꯨꯛ ꯊꯨꯅ ꯍꯟꯕꯤꯔꯤꯁꯤꯕꯨ? ꯉꯁꯤꯁꯤꯕꯨ ꯖꯦꯅꯔꯦꯜ ꯁ꯭ꯇ꯭ꯔꯥꯏꯛꯀ ꯂꯩꯔꯕꯣ? ꯍꯣꯏ, ꯅꯨꯄꯤ, ꯂꯥꯡꯒꯅꯨ, ꯇꯥꯅꯤꯡꯗꯦ꯫ ꯈꯪꯗꯦꯗ, ꯂꯩꯄꯥꯛꯁꯤꯅ ꯅꯣꯡꯃ ꯀꯥꯟꯗꯦ ꯃꯤꯁꯤ ꯃꯤꯅꯥ, ꯕꯟꯒ ꯁ꯭ꯇ꯭ꯔꯥꯏꯛꯀ ꯈꯪꯗꯦ꯫ ꯅꯣꯡꯃ ꯅꯣꯡꯃꯩ ꯍꯥꯠꯇꯦ ꯍꯥꯠꯇꯦ꯫ ꯍꯨꯔꯥꯟꯗꯅ, ꯂꯨꯠ ꯇꯧꯗꯅ ꯆꯥꯖꯔꯤꯕ ꯑꯩꯈꯣꯏꯒꯤꯗꯤ ꯀꯔꯤꯃꯠꯇꯁꯨ ꯈꯟꯕꯤꯗꯦꯗꯣ꯫ ꯁ꯭ꯇ꯭ꯔꯥꯏꯛ ꯇꯧꯕ ꯅꯠꯇꯦꯃꯤ ꯅꯪꯕꯣ, ꯇꯨꯃꯤꯟ ꯂꯩꯌꯨ꯫ ꯁꯦ ꯌꯦꯡꯉꯨꯁꯦ, ꯁꯨꯔꯤꯁꯦ꯫ ꯃꯣꯏꯄꯥ, ꯀꯗꯥꯏꯗꯒꯤ ꯊꯥꯡꯅꯧꯕ ꯊꯥꯡꯅꯧꯅꯣ? ꯍꯩ, ꯃꯁꯤ ꯏꯆꯝ ꯆꯝꯕ ꯊꯥꯡꯅꯧ ꯅꯠꯇꯦ꯫ ꯃꯤ ꯂꯨꯄꯥ 20,000 ꯄꯤꯗꯨꯅ ꯂꯩꯔꯛꯏꯃꯤꯅꯦ ꯅꯪꯕꯣ꯫ ꯁꯦ, ꯅꯪ ꯁꯤꯅꯕ ꯁꯦꯝ ꯁꯥꯔꯣ꯫ ꯀꯩꯅꯣꯅꯦ ꯍꯥꯏꯔꯤꯁꯤꯕꯣ? ꯑꯩꯁꯦ ꯅꯪꯒꯤ ꯑꯁꯪꯕꯤꯅꯤꯅꯦ꯫ ꯍꯩ, ꯑꯄꯪꯕꯤ, ꯑꯁꯦꯡꯕꯒꯤ ꯁꯤꯗꯧ ꯅꯠꯇꯦꯅꯦ꯫ ꯊꯥꯡꯁꯤꯅ ꯊꯤꯟꯕꯗ ꯁꯤꯔꯕ ꯃꯤꯗꯣ ꯑꯃꯨꯛ ꯍꯤꯡꯒꯠꯍꯟꯕ ꯌꯥꯏꯅꯦ꯫ ꯐꯖꯕ ꯊꯥꯡꯅꯤꯅꯦ ꯅꯪꯕꯣ꯫ ꯑꯣꯏꯔꯣꯏꯗꯧꯕ ꯋꯥꯅꯤꯅꯦ꯫ ꯅꯠꯇꯦ, ꯅꯪꯅ ꯂꯤꯗꯔ ꯑꯣꯏꯔꯤꯗꯨꯕꯨ ꯃꯌꯥꯝ ꯀꯔꯤꯃꯇ ꯍꯥꯏꯅꯗ꯭ꯔꯣ? ꯅꯪ ꯈꯪꯄꯣꯠ ꯅꯠꯇꯦ꯫ ꯏꯅ ꯄꯨꯡꯉꯥꯡ ꯉꯥꯡꯅ ꯁꯤꯔꯕ ꯃꯤꯗꯨ ꯐꯥꯛ ꯐꯥꯛ ꯅꯣꯛꯇꯅ ꯍꯧꯒꯠꯂꯛꯏꯕꯗꯣ ꯏꯃꯤꯠꯅꯃꯛꯅ ꯎꯔꯒ ꯂꯥꯛꯑꯝꯃꯤ꯫ ꯐꯥꯛ ꯐꯥꯛ ꯅꯣꯛꯇꯅ ꯍꯧꯒꯠꯂꯛꯏꯕꯗꯣ ꯍꯤꯡꯕ ꯅꯠꯇ꯭ꯔꯗꯤ ꯀꯔꯤꯅꯣ? ꯄꯩꯁꯥ ꯑꯗꯨꯛ ꯌꯥꯝ ꯄꯤꯕ ꯊꯥꯡꯅ ꯊꯤꯟꯕꯗꯨꯕꯨ ꯃꯤ ꯁꯤꯕ ꯍꯧꯅꯕ꯭ꯔꯣ? ꯅꯨꯄꯥ ꯅꯪꯕꯨ ꯉꯥꯏꯈꯣꯏꯃꯤ꯫ ꯅꯪꯕꯨ ꯑꯩ ꯁꯤꯔ ꯏꯆꯥ ꯃꯃꯥ ꯑꯃ ꯁꯤꯟꯒꯦ ꯈꯜꯂꯤꯕ꯭ꯔꯣ? ꯍꯠ! ꯄꯪꯂꯥꯡ ꯂꯥꯡꯅꯨ꯫ ꯑꯁꯨꯛ ꯅꯨꯡꯁꯤꯔꯕ ꯅꯨꯄꯤ ꯅꯪꯕꯨ ꯑꯩꯅ ꯍꯦꯛꯇ ꯍꯥꯠꯀꯗ꯭ꯔꯣ? ꯁꯦ, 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 ꯃꯟꯇ꯭ꯔꯒ ꯁꯣꯜꯂꯒꯅꯦ ꯊꯤꯟꯒꯗꯧꯔꯤꯃꯤ꯫ ꯂꯦꯡꯒꯅꯨ, ꯂꯦꯡꯒꯅꯨ, ꯂꯦꯡꯒꯅꯨ꯫ ꯅꯕꯨꯛꯇꯨ ꯀꯗꯥꯏ ꯂꯩꯈ꯭ꯔꯦ? ꯉꯥꯏꯈꯣ ꯏꯃꯤ, ꯍꯨꯏꯗ꯭ꯔꯥ ꯌꯦꯟꯗ꯭ꯔꯥ ꯍꯥꯟꯅ ꯌꯦꯡꯅꯧꯑꯣ꯫ ꯍꯩ, ꯉꯥꯅꯨ ꯌꯦꯟꯗꯗꯤ ꯃꯟꯇ꯭ꯔꯁꯤ ꯆꯪꯉꯣꯏꯅꯦ꯫ ꯁꯦ, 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 ꯊꯤꯜꯂꯒꯦ꯫ ꯉꯥꯏꯈꯣ ꯏꯃꯤ ꯅꯨꯄꯥ꯫ ꯀꯇꯦ, ꯀꯇꯦ, ꯗꯥꯏꯟ, ꯗꯥꯏꯟ꯫ ꯀꯇꯦ, ꯀꯇꯦ, ꯗꯥꯏꯟ, ꯗꯥꯏꯟ꯫ ꯋꯥꯒꯅꯨ, ꯋꯥꯒꯅꯨ ꯑꯁꯪꯕꯤ꯫ ꯑꯩꯅ ꯏꯔꯥꯏ ꯂꯥꯏꯅ ꯍꯤꯡꯒꯠꯍꯟꯒꯦ꯫ ꯏꯁ! ꯏꯁꯤꯗꯤ ꯑꯣꯟꯊꯣꯛ ꯌꯥꯝꯈ꯭ꯔꯦꯗ꯫ ꯁꯦ, ꯁꯦ, ꯐꯤ ꯑꯉꯧꯕꯁꯤꯅ ꯀꯨꯞꯁꯤꯟꯕꯤꯒꯦꯀꯣ꯫ ꯌꯥꯔꯦ, ꯌꯥꯔꯦ꯫ ꯍꯥꯏ, ꯑꯁꯪꯕꯤ, ꯑꯃꯨꯛ ꯍꯤꯡꯒꯠꯂꯣ꯫ ꯀꯇꯦ, ꯀꯇꯦ, ꯗꯥꯏꯟ, ꯗꯥꯏꯟ꯫ ꯀꯇꯦ, ꯀꯇꯦ, ꯗꯥꯏꯟ, ꯗꯥꯏꯟ꯫ ꯍꯧꯒꯠꯂꯣ, ꯑꯁꯪꯕꯤ ꯅꯪꯕꯣ, ꯍꯧꯒꯠꯂꯣꯅꯦ꯫ ꯀꯩꯅꯣꯅꯦ? ꯑꯁꯪꯕꯤ ꯅꯪꯕꯣ, ꯍꯧꯒꯠꯂꯣꯅꯦ꯫ ꯂꯐꯣꯏ ꯅꯨꯄꯤꯗꯤ ꯌꯥꯝ ꯊꯨꯅ ꯍꯤꯡꯒꯠꯂꯤ꯫ ꯑꯩ ꯑꯁꯪꯕꯤꯗꯤ ꯍꯤꯡꯒꯠꯇ꯭ꯔꯕ꯫ ꯑꯁꯪꯕꯤ, ꯑꯣ, ꯑꯩꯒꯤ ꯅꯨꯄꯤꯕꯨ ꯑꯩꯒꯤ ꯈꯨꯠꯃꯛꯅ ꯍꯥꯠꯂꯕꯀꯣ꯫ ꯑꯩꯅ ꯅꯍꯥꯟ ꯃꯈꯩ ꯉꯝꯃꯦꯗꯅ ꯃꯤ ꯍꯥꯠꯄꯗꯤ ꯀꯔꯤꯁꯨ ꯈꯟꯗꯦ꯫ ꯏꯁꯥꯒꯤ ꯅꯨꯄꯤ ꯍꯥꯠꯄꯁꯤꯗꯤ ꯌꯥꯝ ꯅꯤꯡꯉꯝꯈꯤꯗ꯭ꯔꯦꯗ꯫ ꯐꯩ, ꯑꯩ ꯏꯊꯟꯗ ꯃꯤ ꯍꯥꯠꯄ ꯅꯠꯇꯦꯕ꯫ ꯏꯇꯥꯎ ꯇꯔꯨꯛꯁꯨ ꯑꯩꯒꯤ ꯑꯋꯥꯕꯁꯦ ꯃꯣꯏꯁꯨ ꯐꯪꯐꯝ ꯊꯣꯛꯏ꯫ ꯃꯈꯣꯏꯗꯗꯤ ꯁꯨꯡꯍꯥꯏ ꯍꯥꯏꯗꯣꯛꯑꯣꯏ꯫ ꯅꯤꯡꯉꯝꯈꯤꯗ꯭ꯔꯦꯗ, ꯅꯤꯡꯉꯝꯈꯤꯗ꯭ꯔꯦꯗ꯫ ꯑꯩꯈꯣꯏꯒ ꯃꯣꯠ ꯃꯥꯟꯅꯗꯦ, ꯑꯩꯈꯣꯏ ꯄꯥꯔꯇꯤꯅ ꯍꯥꯏꯕ ꯌꯥꯗꯦ ꯍꯥꯏꯗꯅ ꯃꯤ ꯑꯃꯕꯨ ꯀꯦꯄꯤꯇꯦꯜ ꯄꯥꯅꯤꯁꯃꯦꯟ ꯍꯦꯛꯇ ꯄꯤꯈꯤꯕꯒꯤꯔꯕ ꯐꯪꯉꯤꯕ ꯒꯟꯗꯤꯁꯦ? ꯑꯣ, ꯑꯁꯪꯕꯤ, ꯅꯨꯄꯤ ꯑꯁꯪꯕꯤ꯫ ꯁꯔꯗꯥꯔ ꯀꯤ ꯖꯣꯏ ꯍꯣ! ꯁꯔꯗꯥꯔ ꯀꯤ ꯖꯣꯏ ꯍꯣ! ꯌꯥꯔꯦ, ꯌꯥꯔꯦ, ꯀꯥꯂꯤꯌꯥ꯫ ꯑꯩꯈꯣꯏꯅ ꯖꯣꯏ ꯑꯣꯏꯔꯦ꯫ ꯁꯔꯗꯥꯔ, ꯊꯥꯡꯗꯣ ꯁꯒꯣꯜꯒꯨꯝ ꯎꯔꯣꯛꯀꯨꯝ ꯖꯥꯠꯂꯥ? ꯀꯥꯂꯤꯌꯥ, ꯃꯁꯤ ꯁꯨꯔꯤꯁꯤꯗꯤ ꯃꯃꯜ ꯄꯥꯝꯃꯨꯗꯦꯀꯣ꯫ ꯏꯅ ꯄꯨꯡꯉꯥꯡ ꯉꯥꯡꯅ ꯁꯤꯔꯕꯗꯨ ꯐꯥꯛ ꯐꯥꯛ ꯅꯣꯛꯇꯨꯅ ꯍꯤꯡꯒꯠꯂꯛꯏꯅꯦ꯫ ꯍꯤꯡꯒꯠꯂꯛꯏꯕ? ꯄꯩꯁꯥ ꯄꯥꯝꯃꯨꯗꯦꯀꯣ, ꯀꯥꯂꯤꯌꯥ꯫ ꯑꯃꯨꯛꯀꯁꯨ ꯍꯥꯏꯒꯦ, ꯄꯩꯁꯥ ꯄꯥꯝꯃꯨꯗꯦꯀꯣ꯫ ꯐꯔꯦ ꯑꯗꯨꯗꯤ ꯁꯔꯗꯥꯔ, ꯑꯩ ꯄꯥꯂꯤ ꯑꯃꯨꯛ ꯇꯥꯔꯝꯃꯅꯤ꯫ ꯑꯩ ꯁꯣꯔꯤꯗꯨ ꯄꯨꯔꯒꯦ꯫ ꯄꯨꯔꯣ, ꯄꯨꯔꯣ, ꯀꯥꯂꯤꯌꯥ꯫ ꯑꯗꯨꯒ ꯏꯇꯥꯎ ꯃꯌꯥꯝꯗꯣ ꯃꯊꯪ ꯃꯊꯪ ꯆꯥꯡ ꯌꯦꯡꯅꯔꯒ ꯉꯁꯤꯗꯒꯤ ꯍꯞꯇꯥ ꯑꯃꯒꯤ ꯃꯇꯨꯡꯗ ꯄꯨꯟꯅ ꯑꯃꯨꯛ ꯎꯅꯔꯁꯤꯀꯣ꯫ ꯎꯅꯔꯁꯦ, ꯎꯅꯔꯁꯦ꯫ ꯑꯗꯨꯅ ꯐꯔꯦ, ꯁꯔꯗꯥꯔ꯫ ꯐꯔꯦ, ꯐꯔꯦ꯫ ꯑꯩ ꯆꯠꯂꯒꯦ꯫ ꯆꯠꯂꯣ, ꯆꯠꯂꯣ꯫ ꯁꯤꯔꯕ ꯑꯩꯒꯤ ꯅꯨꯄꯤꯅ ꯐꯥꯛ ꯐꯥꯛ ꯅꯣꯛꯇꯨꯅ ꯍꯤꯡꯒꯠꯂꯛꯄꯗꯨ ꯑꯩ ꯌꯥꯝ ꯌꯦꯡꯅꯤꯡꯂꯦ꯫ ꯌꯦꯡꯅꯤꯡꯒꯅꯤ, ꯑꯩ ꯌꯦꯡꯅꯤꯡꯒꯅꯤ꯫ ꯆꯠꯂꯒꯦ, ꯁꯔꯗꯥꯔ꯫ ꯌꯥꯔꯦ, ꯌꯥꯔꯦ꯫ ꯁꯔꯗꯥꯔ ꯀꯤ ꯖꯣꯏ ꯍꯣ! ꯖꯣꯏ ꯌꯥꯔꯦ, ꯍꯣ! ꯌꯥꯔꯦ꯫ ꯅꯪꯒꯤ ꯖꯣꯏ ꯖꯣꯏꯔꯥꯡꯒꯗꯣ ꯑꯥꯗ ꯂꯥꯎꯔꯨꯔꯣ꯫ ꯁꯔꯗꯥꯔ, ꯑꯩ ꯆꯠꯂꯦ꯫ ꯐꯥꯛ ꯐꯥꯛ ꯅꯣꯛꯄ ꯌꯦꯡꯉꯨꯔꯒꯦ꯫ ꯌꯦꯡꯉꯨꯔꯣ, ꯌꯦꯡꯉꯨꯔꯣ꯫ ꯅꯪ ꯉꯁꯤ ꯌꯦꯡꯒꯅꯦꯕ꯫ ꯐꯥꯛ ꯐꯥꯛ ꯅꯣꯛꯄ꯭ꯔꯥ ꯍꯥꯏꯕꯣ, ꯐꯥꯛ ꯐꯥꯛ ꯀꯞꯀꯅꯦꯕ꯫ ꯉꯁꯤꯁꯤ ꯅꯠꯇ꯭ꯔꯅꯦ ꯍꯥꯏꯅꯈꯤꯕ ꯅꯨꯃꯤꯠꯇꯨꯕꯣ? ꯀꯔꯤꯅꯣ ꯏꯇꯥꯎ ꯃꯌꯥꯝꯁꯤꯅ ꯃꯩꯇꯩ ꯄꯨꯡ ꯑꯁꯤ ꯑꯁꯨꯛ ꯌꯥꯝ ꯄꯥꯝꯃꯤꯁꯤꯕꯣ? ꯂꯥꯛꯇꯤ ꯂꯥꯛꯅꯔꯦꯁꯦ꯫ ꯁꯔꯗꯥꯔ ꯀꯤ ꯖꯣꯏ ꯍꯣ! ꯁꯔꯗꯥꯔ ꯀꯤ ꯖꯣꯏ ꯍꯣ! ꯁꯔꯗꯥꯔ ꯀꯤ ꯖꯣꯏ ꯍꯣ! ꯁꯔꯗꯥꯔ ꯀꯤ ꯖꯣꯏ ꯍꯣ! ꯀꯩꯗꯧꯔꯦ ꯀꯥꯂꯤꯌꯥ? ꯖꯣꯏ ꯈꯨꯂꯥꯎ ꯑꯃ ꯇꯧꯏꯗ꯫ ꯁꯔꯗꯥꯔ, ꯍꯟꯗꯛꯀꯤ ꯃꯇꯥꯡꯁꯤ ꯁꯔꯗꯥꯔꯕꯨ ꯈꯖꯤꯛꯇꯪ ꯋꯥꯔꯧꯏ꯫ ꯑꯩꯅ ꯀꯩꯗꯧꯔꯒꯦ ꯀꯥꯂꯤꯌꯥ? ꯁꯔꯗꯥꯔꯅ ꯏꯪꯒꯤꯠ ꯑꯃꯇꯪ ꯄꯤꯔꯝꯂꯗꯤ ꯑꯩꯈꯣꯏ ꯁꯥꯏꯗꯣ ꯁꯤꯔꯝꯂꯣꯏꯗꯧꯅꯤ꯫ ꯀꯥꯂꯤꯌꯥ, ꯅꯈꯣꯏ ꯚꯥꯕꯤꯗꯨꯗ ꯊꯥꯡꯗꯨꯅ ꯇ꯭ꯔꯥꯏ ꯇꯧꯕꯗꯨꯗ ꯁꯤꯔꯕꯁꯨ ꯅꯪꯅ ꯑꯃꯨꯛ ꯌꯦꯡꯕꯗ ꯍꯤꯡꯕ꯭ꯔꯥ ꯌꯦꯡꯅꯤꯡꯗꯨꯅ ꯍꯥꯏꯈꯤꯗꯕꯅꯤ꯫ ꯅꯪꯁꯨ ꯌꯦꯡꯍꯟꯅꯤꯡꯕ꯫ ꯁꯥꯃꯨ, ꯅꯪꯗꯤ ꯇ꯭ꯔꯥꯏ ꯇꯧꯗ꯭ꯔꯣ? ꯁꯔꯗꯥꯔ, ꯇꯧꯏ꯫ ꯇꯧꯏ꯫ ꯍꯤꯡꯉꯨ ꯌꯥꯗꯦ, ꯑꯗꯨꯝ ꯁꯤꯈ꯭ꯔꯦꯗꯅ꯫ ꯀꯥꯂꯤꯌꯥ, ꯅꯪꯗꯤ ꯀꯔꯤꯒꯤ ꯃꯣꯏꯗ ꯍꯥꯏꯗꯦ? ꯁꯔꯗꯥꯔ, ꯑꯩꯁꯨꯀꯣ ꯃꯈꯣꯏꯁꯨ ꯌꯦꯡꯍꯟꯅꯤꯡꯕ꯫ ꯑꯩꯒꯤ ꯅꯨꯄꯤꯅ ꯑꯣꯏꯔꯣꯏꯗ ꯋꯥꯅꯤ ꯍꯥꯏꯗꯅ ꯀꯣꯏꯆꯦꯟ ꯆꯦꯟꯕ꯫ ꯆꯦꯟꯕ꯫ ꯑꯗꯨꯗ ꯑꯩꯅ ꯐꯥꯔꯒ ꯊꯤꯜꯂꯤ ꯄꯣꯠꯅꯤ, ꯁꯔꯗꯥꯔ꯫ ꯐꯥꯔꯒ ꯅꯪꯅ ꯊꯤꯜꯂꯤꯕ? ꯊꯤꯜꯂꯤꯅꯦ, ꯍꯤꯡꯒꯠꯂꯅꯤꯗꯅ꯫ ꯁꯔꯗꯥꯔ, ꯍꯟꯗꯛꯀꯤ ꯃꯇꯥꯡꯁꯦ ꯑꯩ ꯊꯋꯥꯏ ꯌꯥꯝ ꯅꯨꯡꯉꯥꯏꯇꯦ, ꯑꯩ ꯅꯨꯄꯤ ꯂꯩꯇꯕꯁꯦ꯫ ꯂꯩꯈꯦꯠ ꯌꯥꯎꯗꯕ ꯕ꯭ꯔꯁꯅ ꯀꯌꯥꯝ ꯅꯨꯡꯉꯥꯏꯗꯧꯔꯤꯕꯅꯣ, ꯅꯠꯇ꯭ꯔ ꯍꯨꯔꯥꯟꯕ? ꯃꯥꯅꯤꯅꯦ, ꯃꯥꯅꯤ꯫ ꯍꯨꯔꯥꯟꯕ꯫ ꯃꯁꯤ ꯄꯨꯝꯅꯃꯛꯁꯦ ꯂꯐꯣꯏ! ꯑꯆꯥ, ꯆꯥ! ꯂꯥꯛꯆꯩꯗ! ꯃꯥꯅꯦ꯫ ꯂꯐꯣꯏ ꯅꯪꯅ ꯊꯣꯛꯍꯟꯕ ꯉꯥꯛꯇꯅꯤꯀꯣ꯫ ꯃꯥꯅꯦ, ꯃꯥꯅ ꯊꯣꯛꯍꯟꯕꯅꯦ꯫ ꯏꯇꯥꯎꯆꯥ, ꯍꯟꯗꯛꯃꯨꯛꯇꯤ ꯃꯥꯒꯤ ꯋꯥꯗ ꯊꯥꯖꯔꯒꯨꯝꯁꯤꯀꯣ꯫ ꯊꯥꯖꯒꯨꯝꯁꯦ, ꯁꯔꯗꯥꯔ꯫ ꯍꯦꯛ ꯌꯧꯕꯒ ꯃꯥꯒꯤ ꯋꯥ ꯇꯥꯗ꯭ꯔꯤꯉꯩꯗ ꯃꯥꯕꯨ ꯃꯃꯩ ꯃꯀꯣꯛ ꯑꯣꯟꯊꯣꯛꯑꯒ ꯃꯀꯨ ꯈꯣꯛꯎꯔꯁꯦ꯫ ꯈꯣꯛꯎꯔꯁꯦ, ꯈꯣꯛꯎꯔꯁꯦ, ꯈꯣꯛꯎꯔꯁꯦ꯫ ꯍꯩ! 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 ꯃꯣꯏꯕꯖꯤ, ꯀꯩꯅꯣ ꯀꯣꯝꯖꯥꯎ ꯑꯃ ꯇꯧꯔꯒ ꯐꯣꯡ ꯀꯥꯡ ꯍꯥꯔꯤꯁꯤꯅ? ꯍꯩ! ꯇꯞꯅ ꯉꯥꯡꯉꯨꯅꯦ, ꯃꯤ ꯇꯥꯈꯤꯅꯤꯅꯦ꯫ ꯁꯦ, ꯑꯩꯅ ꯇꯧꯔꯤꯕ ꯀꯣꯝ ꯃꯅꯨꯡꯁꯦ, ꯁꯤꯗ ꯑꯩ ꯆꯥꯅ ꯊꯛꯅꯕ ꯄꯨꯁꯤꯜꯂꯒ ꯂꯩꯈ꯭ꯔꯒꯦ꯫ ꯀꯔꯤꯒꯤ? ꯑꯩꯅ ꯃꯅꯨꯡꯗ ꯂꯩꯈ꯭ꯔꯕ ꯃꯇꯨꯡꯗ ꯐꯣꯞ ꯃꯊꯛꯁꯦ ꯂꯩꯕꯥꯛ ꯁꯤꯖꯤꯜꯂꯒ ꯋꯥꯏ ꯐꯖꯅ ꯇꯩꯁꯤꯜꯂꯣ꯫ ꯑꯗꯨꯒ ꯃꯈꯨꯟ ꯃꯆꯥ ꯑꯃꯗꯤ ꯍꯨꯠꯂꯨ, ꯁꯣꯔ ꯍꯣꯟꯅꯅꯕ꯫ ꯍꯨꯔꯥꯟꯕ ꯇꯔꯦꯠꯇꯨ ꯍꯟꯗꯛꯃꯨꯛꯇꯤ ꯁꯥꯎꯕꯅ ꯃꯅꯥ ꯄꯥꯏꯕ ꯌꯥꯔꯔꯣꯏꯕ꯫ ꯑꯣ, ꯃꯣꯏꯕꯥꯖꯤ ꯂꯣꯠꯈ꯭ꯔꯒ ꯍꯨꯔꯥꯟꯕꯁꯤꯡꯗꯣ ꯑꯩꯕꯨ ꯊꯦꯡꯅꯧꯁꯤꯅꯤꯅꯦ꯫ ꯑꯩꯄꯥ, ꯑꯩꯒꯤ ꯋꯥꯁꯤ ꯇꯥꯈꯣꯅꯦ ꯅꯪꯕꯣ꯫ ꯃꯈꯣꯏꯅ ꯍꯦꯛ ꯂꯥꯛꯄ ꯎꯕꯒꯅꯦ, ꯑꯩ ꯁꯤꯈ꯭ꯔꯦ ꯍꯥꯏꯗꯨꯅ ꯅꯪ ꯑꯣ ꯈꯣꯡꯗꯨꯅ ꯀꯞꯁꯤꯟꯅꯧꯑꯩꯕ꯫ ꯀꯔꯤꯅꯣ ꯍꯥꯏꯔꯤꯁꯤꯕꯨ, ꯃꯣꯏꯕꯥꯖꯤ ꯁꯤꯗꯧꯔꯤꯔꯣ? ꯍꯣꯏ, ꯑꯋꯣꯏꯕꯒꯤ ꯁꯤꯒꯗꯕ ꯅꯠꯇꯦꯅꯦ, ꯁꯤꯖꯤꯟꯅꯒꯗꯧꯔꯤꯕꯅꯤꯅꯦ꯫ ꯃꯣꯏꯗ ꯀꯣꯝ ꯑꯁꯦ ꯑꯩꯒꯤ ꯃꯣꯡꯐꯝꯅꯦꯗꯅ ꯍꯥꯏꯌꯣ꯫ ꯑꯩꯅ ꯁꯤꯔꯝꯗꯥꯏꯗ ꯏꯇꯥꯎ ꯃꯌꯥꯝ ꯂꯥꯛꯑꯕꯗꯤ ꯃꯈꯣꯏ ꯈꯨꯗꯤꯡꯒꯤ ꯃꯅꯥꯀꯣꯡꯗꯣ ꯃꯣꯡꯐꯝꯒꯤ ꯑꯍꯣꯕꯁꯤꯗ ꯅꯣꯟꯊꯕꯤꯔꯛꯎ꯫ ꯁꯤꯗ꯭ꯔꯤꯉꯩꯗ ꯍꯥꯏꯕ ꯅꯪꯍꯧꯗꯕ ꯋꯥ ꯌꯥꯝꯅ ꯍꯥꯏꯒꯗꯕ ꯂꯩ ꯍꯥꯏꯔꯝꯃꯦꯗꯅ ꯅꯪꯅ ꯍꯥꯏꯌꯣꯏꯕ꯫ ꯑꯃꯃꯝꯇ ꯑꯣꯏꯅ ꯑꯍꯣꯕꯁꯤꯗ ꯅꯣꯟꯊꯍꯟꯗꯣꯏꯕ? ꯍꯣꯏꯅꯦ꯫ ꯐꯔꯦꯁꯦ, ꯑꯩ ꯉꯁꯤꯗꯒꯤ ꯆꯪꯈ꯭ꯔꯒꯦꯀꯣ꯫ ꯅꯪꯅ ꯐꯅꯕ ꯁꯤꯜꯂꯛꯑꯣꯀꯣ꯫ ꯑꯁ, ꯑꯣꯟꯊꯣꯛꯄꯒꯤ ꯅꯨꯄꯥꯅꯤꯗꯀꯣ ꯑꯩꯒꯤ ꯅꯨꯄꯥꯁꯦ꯫ ꯐꯔꯦ, ꯆꯪꯉꯣ, ꯆꯪꯉꯣ꯫ ꯊꯣꯛꯑꯕ ꯑꯃ ꯂꯥꯛꯑꯅꯤ꯫ ꯑꯩ ꯃꯣꯏꯕꯥꯖꯤ, ꯂꯩꯕꯥꯛꯁꯤ ꯁꯤꯖꯤꯜꯂꯒꯦꯀꯣ꯫ ꯁꯤꯖꯤꯜꯂꯣ, ꯁꯤꯖꯤꯜꯂꯣ꯫ ꯀꯔꯤꯁꯨ ꯈꯜꯂꯨꯅꯨꯗ꯫ ꯑꯩ ꯂꯐꯣꯏꯅꯤꯅꯦ, ꯂꯐꯣꯏ꯫ ꯆꯪꯊꯣꯛꯄ ꯂꯐꯣꯏ꯫ ꯆꯪꯉꯦ, ꯆꯪꯉꯦ꯫ ꯑꯁ, ꯀꯣꯝ ꯃꯅꯨꯡꯁꯤꯗꯤ ꯃꯝꯗꯤ ꯃꯝꯈ꯭ꯔꯦꯗ꯫ ꯍꯦ, ꯇꯥꯡꯀꯨꯒꯤ ꯅꯨꯄꯤ ꯇꯥꯡꯀꯨꯅꯤ! ꯏꯇꯥꯎ ꯀꯗꯥꯏ ꯂꯩ? ꯄꯔꯞ ꯄꯔꯞ ꯍꯥꯏꯌꯨ! ꯍꯥꯏꯌꯨ, ꯍꯥꯏꯌꯨ, ꯍꯥꯏꯌꯨ꯫ ꯑꯗꯨ ꯃꯌꯥꯝꯕ꯫ ꯃꯥ ꯉꯁꯤ ꯁꯣꯔ ꯊꯥꯗꯠꯀꯗꯧꯔꯤꯕꯅꯤ꯫ ꯀꯔꯤ? ꯃꯥꯅ ꯍꯥꯏꯕꯨ ꯕꯥꯒꯗꯥꯗꯇꯒꯤ ꯆꯦꯟꯊꯣꯔꯛꯄ ꯊꯥꯡꯅꯤ꯫ ꯍꯥꯠꯂꯕ ꯃꯤ ꯍꯤꯡꯒꯠꯂꯝꯕ ꯌꯥꯏ ꯍꯥꯏꯖꯤꯟꯕ꯫ ꯑꯗꯨꯒꯗꯤ ꯑꯩꯈꯣꯏ ꯑꯩꯈꯣꯏꯒꯤ ꯅꯨꯄꯤꯕꯨ ꯍꯥꯠꯍꯟꯕ, ꯑꯩꯈꯣꯏꯕꯨ ꯎꯌꯥꯟ ꯌꯥꯎꯗꯕ ꯆꯐꯨ ꯑꯣꯜꯍꯟꯕ꯫ ꯃꯥ ꯉꯁꯤ ꯍꯥꯠꯀꯗꯧꯔꯤꯕꯅꯤ꯫ ꯍꯥꯠꯀꯗꯧꯔꯤꯕꯅꯤ꯫ ꯏꯕꯦꯝꯃ, ꯅꯪ ꯃꯥ ꯍꯥꯠꯂꯦꯅ ꯑꯩꯈꯣꯏꯕꯨ ꯁꯥꯎꯒꯅꯨꯀꯣ꯫ ꯁꯥꯎꯒꯅꯨ꯫ ꯃꯁꯤ ꯆꯦꯡ ꯄꯨꯔꯒ ꯆꯦꯡꯁꯤꯡ, ꯐꯧ ꯄꯨꯔꯒ ꯐꯧꯁꯤꯡ, ꯃꯥꯅꯤ꯫ ꯌꯥꯝ ꯄꯨꯔꯒ ꯌꯥꯝꯁꯤꯡ ꯍꯥꯏꯗꯨꯅꯤꯀꯣ꯫ ꯃꯥꯅꯤ, ꯇꯟ ꯄꯨꯔꯒ ꯇꯟꯁꯤꯡ ꯍꯥꯏꯗꯨꯅꯤ꯫ ꯃꯥꯅꯤ, ꯃꯥꯅꯤ꯫ ꯑꯁꯨꯛ ꯋꯥꯅ ꯋꯥꯅ ꯊꯤꯖꯕ ꯅꯨꯄꯤꯁꯤꯡ ꯀꯗꯥꯏꯗꯒꯤ ꯑꯃꯨꯛ ꯊꯤꯒꯗꯧꯔꯤꯕ? ꯃꯥꯅꯤ꯫ ꯍꯨꯔꯥꯟꯕꯒ ꯑꯣꯏꯁꯤꯜꯂꯦ꯫ ꯑꯣꯏꯁꯤꯜꯂꯦ꯫ ꯁꯛ ꯐꯪꯉꯦ ꯊꯤꯖꯤꯜꯂꯦ꯫ ꯊꯤꯖꯤꯜꯂꯦ꯫ ꯀꯅꯥꯏ ꯅꯨꯄꯤꯅꯅꯣꯕ ꯏꯇꯥꯎꯁꯤꯡ ꯑꯁꯤꯒ ꯌꯨꯝ ꯑꯃꯨꯛ ꯄꯥꯟꯁꯦ ꯍꯥꯏꯕ ꯌꯥꯔꯛꯀꯗꯧꯔꯤꯁꯤꯕꯣ? ꯃꯥꯅꯦꯕ꯫ ꯑꯩꯕꯨꯗꯤ ꯐꯕ꯫ ꯃꯥꯅꯦ꯫ ꯀꯩꯗꯧꯕ ꯁꯔꯗꯥꯔ? ꯀꯥꯂꯤꯌꯥ, ꯑꯩꯒꯤꯁꯦ ꯁꯥꯎꯔꯤꯅꯤꯀꯣ꯫ ꯃꯣꯏꯕꯖꯤ, ꯃꯣꯏꯕꯖꯤ, ꯄꯨꯛ ꯐꯕ, ꯄꯨꯛ ꯆꯥꯎꯕ, ꯄꯨꯛ ꯇꯥꯡꯕ꯫ ꯀꯩꯅꯣꯅꯦ? ꯍꯥꯠꯐꯥꯎ ꯍꯥꯠꯇ꯭ꯔꯤꯉꯩꯗ ꯍꯥꯟꯅ ꯀꯞꯄꯤꯁꯤꯕꯣ? ꯀꯞꯄꯤꯅꯦ꯫ ꯅꯪꯅ ꯃꯅꯨꯡ ꯃꯇꯝ ꯆꯥꯗꯅ ꯁꯤꯔꯤꯁꯤꯕꯨ ꯀꯔꯤꯒꯤꯅꯣꯕ? ꯍꯥ, ꯁꯤꯔꯕ? ꯍꯥ, ꯁꯤꯔꯦ? ꯀꯔꯤꯅꯣ ꯍꯥꯏꯔꯤꯁꯤꯕꯣ? ꯏꯃꯥ ꯏꯆꯥꯕꯨ ꯀꯅꯥꯗ ꯁꯤꯟꯅꯔꯝꯒꯦꯕ? ꯑꯩꯒꯤ ꯊꯃꯣꯏꯁꯤ ꯀꯥꯏꯔꯦꯗꯀꯣ꯫ ꯁꯨꯄꯔ ꯒ꯭ꯂꯨ ꯐꯥꯎꯕꯅ ꯁꯝꯖꯤꯟꯕ ꯉꯝꯃꯔꯣꯏꯗꯕꯅꯦꯕ꯫ ꯀꯩꯗꯧꯕ ꯏꯕꯦꯝꯃ? ꯏꯕꯦꯝꯃ ꯂꯩꯍꯥꯎ, ꯀꯩꯗꯧꯕ ꯏꯇꯥꯎ? ꯀꯩꯗꯧꯔꯦꯕ? ꯀꯩꯗꯧꯕ ꯌꯥꯎꯔꯒꯦ? ꯑꯃꯨꯛꯇ ꯍꯥꯏꯌꯣ꯫ ꯑꯣ, ꯇꯥꯗ ꯇꯔꯦꯠꯃꯛ꯫ ꯍꯥꯏꯌꯨꯅꯦ꯫ ꯂꯥꯏꯕꯛ ꯊꯤꯕꯤ ꯅꯆꯜ ꯑꯩꯅ ꯀꯔꯤ ꯍꯥꯏꯅꯕꯨ ꯈꯨꯝꯁꯤꯒꯦꯅꯦ? ꯅꯇꯥꯎꯗꯣ꯫ ꯏꯇꯥꯎꯗꯣ꯫ ꯇꯥꯗꯣꯏꯅ ꯂꯥꯛꯑꯝꯕ ꯅꯨꯃꯤꯠꯇꯨꯗ ꯂꯥꯏ ꯑꯣꯛꯅꯗꯅ꯫ ꯂꯥꯏ ꯑꯣꯛꯅꯔꯦ꯫ ꯅꯥꯕꯗꯒꯤ ꯉꯔꯥꯡ ꯅꯨꯃꯤꯗꯥꯡ ꯂꯥꯏꯒꯤ ꯈꯨꯌꯥ ꯇꯥꯟꯈ꯭ꯔꯦ ꯃꯤ ꯇꯥꯗ꯫ ꯌꯦꯡꯕꯤꯌꯨ, ꯃꯥꯡꯗ ꯂꯩꯔꯤꯁꯦ ꯃꯥꯏ ꯃꯣꯡꯐꯝꯅꯦꯕ꯫ ꯃꯥꯏ ꯃꯣꯡꯐꯝꯅꯦꯕ ꯁꯦ꯫ ꯃꯥꯏ ꯃꯣꯡꯐꯝꯅꯦꯕ ꯁꯦ꯫ ꯃꯣꯏꯕꯖꯤ꯫ ꯄꯨꯛ ꯐꯕ, ꯄꯨꯛ ꯆꯥꯎꯕ, ꯄꯨꯛ ꯇꯥꯡꯕ꯫ ꯅꯇꯥꯎ ꯇꯔꯦꯠꯅ ꯅꯨꯡꯁꯤꯅ ꯎꯅꯕ ꯂꯥꯛꯏꯅꯤ ꯅꯪꯕꯨ꯫ ꯑꯣꯟꯊꯣꯛꯅ ꯅꯨꯡꯉꯥꯏꯈꯤꯗ꯭ꯔꯦꯗ꯫ ꯏꯇꯥꯎꯗꯨꯕꯨ ꯂꯩꯇ꯭ꯔꯦꯕ꯫ ꯅꯨꯡꯉꯥꯏꯇꯦ ꯁꯔꯗꯥꯔ, ꯏꯇꯥꯎ ꯁꯤꯔꯝꯕꯁꯤꯗꯤ꯫ ꯄꯩꯁꯥ ꯃꯌꯥꯝ ꯊꯧꯗꯣꯛꯇ꯭ꯔꯤꯉꯩꯗ ꯍꯦꯛ ꯁꯤꯈꯤꯗ꯫ ꯑꯣꯟꯊꯣꯛ ꯅꯨꯡꯉꯥꯏꯈꯤꯗ꯭ꯔꯦꯗ꯫ ꯏꯕꯦꯝꯃ, ꯄꯩꯁꯥ ꯅꯨꯡꯁꯥ ꯈꯔ ꯍꯟꯒꯗꯕ ꯂꯩꯕꯅꯦꯕ꯫ ꯅꯪꯅ ꯚꯥꯞ ꯇꯥꯔꯔꯣꯏꯗ꯭ꯔꯥ ꯈꯪꯗ꯭ꯔꯦꯅꯦ꯫ ꯄꯩꯁꯥ ꯀꯥꯗꯤ ꯁꯤꯟꯅꯔꯝꯗꯦꯀꯣ? ꯍꯩꯃꯥ, ꯇꯥꯗ ꯑꯩꯉꯣꯟꯗꯗꯤ ꯀꯔꯤꯝꯇ ꯁꯤꯟꯅꯔꯝꯗꯦ꯫ ꯀꯔꯤꯝꯇ ꯁꯤꯟꯅꯔꯝꯗꯦ? ꯍꯣꯏ, ꯇꯥꯗ ꯍꯣꯏꯒꯤ ꯄꯩꯁꯥꯗꯤ ꯂꯥꯏꯔꯗꯅ ꯑꯩꯈꯣꯏ ꯏꯃꯥ ꯏꯆꯥꯒꯤꯅꯦꯕ ꯁꯤꯀꯤ ꯑꯃ ꯐꯥꯎꯕ ꯊꯅꯝꯗꯦ꯫ ꯊꯅꯝꯗꯦ? ꯑꯗꯨꯅꯅꯦ ꯑꯩꯅ ꯀꯟꯅ ꯀꯟꯅ ꯀꯞꯄꯤꯁꯦ꯫ ꯍꯣꯏꯅꯦ꯫ ꯄꯩꯁꯥꯗꯨꯕꯨ ꯄꯤꯔꯝꯃꯗꯤ ꯀꯞꯇ꯭ꯔꯁꯨ ꯌꯥꯕꯅꯦꯕ꯫ ꯄꯩꯁꯥ ꯑꯃ ꯐꯥꯎꯕ ꯁꯤꯟꯅꯔꯝꯗꯦꯕ? ꯁꯤꯟꯅꯔꯝꯗꯦ ꯇꯥꯗ꯫ ꯅꯇꯥꯎꯗꯨꯗꯤ ꯁꯤꯕ ꯍꯩꯇꯦꯅꯦ꯫ ꯍꯩꯇꯦ, ꯃꯥ ꯁꯤꯕ ꯍꯩꯇꯦ꯫ ꯑꯁꯨꯛ ꯌꯥꯝ ꯄꯪꯅ ꯁꯤꯔꯤꯕꯗꯨꯕꯣ꯫ ꯁꯨꯝꯗꯧꯕꯅꯤ ꯏꯕꯦꯝꯃ, ꯏꯇꯥꯎꯅ ꯑꯩꯈꯣꯏꯗꯒꯤ ꯀꯗꯔ ꯇꯧꯔꯒ ꯁꯒꯣꯜ, ꯎꯔꯣꯛ, ꯁꯨꯔꯤ ꯌꯣꯟꯕꯒꯤ ꯄꯨꯟꯅ ꯂꯨꯄꯥ 1,20,000 ꯂꯩꯕꯅꯤ꯫ ꯑꯁ, ꯃꯥꯡꯖꯕ ꯇꯥꯔꯕ? ꯍꯩꯃꯥ, ꯑꯗꯨꯒꯤ ꯑꯣꯏꯕ ꯇꯥꯔꯦ꯫ ꯃꯥꯅ ꯁꯤꯔꯝꯗꯥꯏꯗ ꯑꯩꯉꯣꯟꯗ ꯀꯔꯤ ꯀꯔꯤꯅꯣ ꯈꯔꯗꯤ ꯍꯥꯏꯔꯝꯃꯦꯕ ꯇꯥꯗ꯫ ꯍꯥ? ꯀꯔꯤ ꯍꯥꯏꯔꯝꯃꯤꯕ? ꯇꯝꯃꯨ, ꯇꯝꯃꯨ, ꯇꯝꯃꯨ꯫ ꯃꯥꯏ ꯃꯣꯡꯐꯝꯗꯅꯦ, ꯃꯈꯨꯜ ꯑꯃ ꯍꯨꯠꯂꯨ꯫ ꯃꯈꯨꯜ ꯑꯃ ꯍꯨꯠꯂꯨ꯫ ꯃꯣꯏ ꯂꯣꯏꯅꯃꯛ ꯂꯥꯞꯅ ꯃꯔꯨꯝ ꯑꯃꯗ ꯂꯩꯍꯜꯂꯒ, ꯃꯔꯨꯝ ꯑꯃꯗ ꯂꯩꯍꯜꯂꯕ꯫ ꯑꯃꯃꯝꯇ ꯑꯣꯏꯅ ꯃꯅꯥꯀꯣꯡꯗꯣ ꯃꯈꯨꯜꯗꯨꯗ ꯅꯣꯟꯊꯍꯜꯂꯨ꯫ ꯑꯩ ꯃꯈꯣꯏ ꯃꯌꯥꯝꯗꯅꯦ ꯄꯨꯛꯃꯦꯟ ꯄꯥꯎꯃꯦꯟꯒꯗꯕ ꯌꯥꯝꯅ ꯂꯩꯌꯦꯅ ꯍꯥꯏꯔꯝꯃꯦꯕ꯫ ꯅꯨꯡꯁꯤꯔꯦꯗ꯫ ꯑꯗꯨꯅꯅꯦ ꯑꯩꯅ ꯃꯣꯡꯐꯝꯁꯤꯗ ꯃꯈꯨꯜ ꯑꯃ ꯍꯨꯠꯂꯤꯁꯦ ꯇꯥꯗ꯫ ꯑꯦ, ꯑꯩ ꯈꯪꯉꯦ, ꯑꯩ ꯚꯥꯞ ꯇꯥꯔꯦ꯫ ꯄꯩꯁꯥ ꯍꯟꯕꯒꯤ ꯋꯥꯐꯝ ꯑꯣꯏꯔꯝꯒꯅꯦꯕ꯫ ꯁꯣꯏꯗ꯭ꯔꯦ ꯁꯔꯗꯥꯔ, ꯁꯣꯏꯗ꯭ꯔꯦ꯫ ꯀꯥꯟꯅꯗꯦ ꯁꯔꯗꯥꯔ꯫ ꯑꯩꯈꯣꯏ ꯃꯌꯥꯝ ꯁꯪꯒꯣꯏ ꯃꯔꯨꯝꯁꯤꯗ ꯂꯩꯔꯒ ꯑꯃꯃꯝꯇ ꯇꯥꯔꯨꯔꯁꯦ꯫ ꯇꯥꯔꯨꯔꯁꯦ꯫ ꯍꯨꯔꯥꯟꯕ, ꯀꯔꯤ ꯍꯥꯏꯒꯦ ꯍꯥꯏꯗꯣ ꯃꯈꯨꯟꯁꯤꯗ ꯇꯥꯔꯨꯁꯦ꯫ ꯐꯔꯦ, ꯐꯔꯦ꯫ ꯑꯗꯨ ꯑꯣꯏꯔꯗꯤ ꯑꯩꯅ ꯁꯔꯗꯥꯔꯅꯤꯅ ꯑꯩꯅ ꯍꯥꯟꯅ ꯇꯥꯔꯨꯔꯒꯦ꯫ ꯅꯈꯣꯏ ꯃꯔꯨꯝꯗ ꯂꯩꯔꯨꯔꯣ꯫ ꯑꯗꯨꯗꯤ ꯇꯥꯗꯨ ꯇꯔꯨꯛꯇꯤ ꯁꯣꯝꯗ ꯂꯦꯡꯁꯤꯟꯕꯤꯔꯛꯑꯣ꯫ ꯌꯥꯏ, ꯌꯥꯏ꯫ ꯁꯣꯝ ꯆꯠꯁꯦ, ꯁꯣꯝ ꯆꯠꯁꯦ꯫ ꯑꯁ, ꯀꯔꯤꯕꯨ ꯍꯥꯏꯗꯧꯖꯥꯠꯅꯣ? ꯍꯦ ꯑꯜꯂꯥ, ꯍꯦ ꯖꯤꯁꯨ, ꯍꯦ ꯒꯣꯕꯤꯟꯗ, ꯄꯩꯁꯥ ꯁꯤꯡꯉꯛꯄ ꯑꯣꯏꯔꯗꯤ ꯐꯔꯅꯤꯗꯀꯣ꯫ ꯃꯣꯏ ꯑꯝꯇ ꯇꯥꯛꯊꯣꯛꯇꯅ ꯑꯩ ꯂꯣꯏ ꯂꯧꯊꯣꯛꯀꯦ꯫ ꯑꯣ, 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 ꯃꯈꯨꯜ ꯍꯥꯏꯗꯤ ꯁꯤꯗ ꯂꯩꯔꯦꯁꯦ꯫ ꯑꯦ, ꯑꯩꯒꯤ ꯌꯦꯠ ꯊꯪꯕ ꯅꯥꯁꯤꯅ ꯑꯃꯨꯛ ꯈꯔ ꯇꯥꯕ ꯁꯦꯡꯉꯅꯤ꯫ ꯌꯦꯠ ꯊꯪꯕ ꯅꯥꯁꯤꯅ ꯇꯥꯒꯦ꯫ ꯑꯣ, ꯏꯇꯥꯎ, ꯅꯇꯥꯎ ꯇꯔꯦꯠꯃꯛ ꯂꯥꯛꯆꯔꯦ꯫ ꯑꯩꯉꯣꯟꯗ ꯍꯥꯟꯅ ꯍꯥꯏꯒꯗꯧꯗꯣ ꯍꯥꯏꯕꯤꯔꯣ, ꯏꯇꯥꯎ꯫ ꯍꯤꯡꯉꯤꯉꯩꯗ ꯎꯅꯕ ꯐꯪꯍꯧꯗ꯭ꯔꯦ, ꯋꯥꯔꯧꯕꯤꯅꯨꯀꯣ ꯏꯇꯥꯎ꯫ ꯏꯇꯥꯎ ꯂꯨꯆꯤꯡ ꯄꯨꯔꯦꯜ꯫ ꯀꯔꯤ ꯍꯥꯏꯒꯦ ꯏꯇꯥꯎ? ꯑꯣ ꯏꯇꯥꯎ꯫ ꯏꯇꯥꯎ꯫ ꯅꯪꯒꯤ ꯅꯅꯥ ꯅꯥꯝꯃꯗꯣ ꯈꯔꯒ ꯍꯦꯟꯅ ꯄꯥꯛꯊꯕꯤꯔꯛꯑꯣ꯫ ꯀꯩꯗꯧꯕ ꯏꯇꯥꯎ? ꯑꯣ, ꯅꯪꯒꯤ ꯅꯅꯥꯗꯣ ꯑꯣ꯫ ꯍꯦꯟꯅ ꯄꯥꯛꯊꯔꯛꯑꯣ ꯍꯥꯏꯕ꯫ ꯁꯦ, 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 ꯏꯇꯥꯎ, ꯄꯥꯛꯊꯔꯛꯀꯦ꯫ ꯏꯇꯥꯎ꯫ ꯏꯇꯥꯎ꯫ ꯅꯪꯒꯤ ꯅꯅꯥ ꯅꯥꯝꯁꯦ ꯏꯇꯥꯎ꯫ ꯑꯩ ꯂꯧꯖꯔꯒꯦꯀꯣ꯫ ꯑꯌꯣ, ꯑꯌꯣ, ꯏꯃꯥ, ꯑꯌꯣ, ꯏꯃꯥ, ꯑꯌꯣ, ꯏꯃꯥ, ꯀꯛꯊꯠꯈ꯭ꯔꯦꯅꯦ, ꯅꯥ ꯌꯥꯎꯗ꯭ꯔꯦ, ꯅꯥ ꯌꯥꯎꯗ꯭ꯔꯦ, ꯑꯌꯣ, ꯑꯌꯣ꯫ ꯑꯁ, ꯑꯁꯤ ꯑꯣꯏꯔꯦ ꯏꯇꯥꯎꯅ ꯄꯨꯡꯃꯦ ꯄꯥꯎꯃꯤꯟꯅꯒꯦꯅ ꯍꯥꯏꯕꯗꯤ꯫ ꯍꯤꯡꯉꯤꯉꯩ ꯅꯠꯇꯅ ꯁꯤꯔ ꯐꯥꯎꯗ ꯅꯪꯅ ꯑꯩꯈꯣꯏꯕꯨ ꯑꯣꯠꯄꯁꯦ ꯂꯦꯞꯇꯦꯀꯣ꯫ ꯑꯁ, ꯅꯥꯈ꯭ꯔꯦꯗꯀꯣ, ꯑꯌꯣ, ꯑꯌꯣ꯫ ꯀꯥꯟꯅꯗꯦ꯫ ꯏꯇꯥꯎ ꯇꯔꯨꯛꯇ ꯑꯃꯠꯇꯗ ꯇꯥꯛꯊꯣꯛꯂꯣꯏ꯫ ꯑꯩ ꯏꯊꯟꯇ ꯅꯥ ꯀꯛꯄ ꯌꯥꯕ꯭ꯔꯣ? ꯃꯣꯏꯁꯨ ꯀꯛꯁꯅꯨꯕ꯫ ꯑꯩ ꯏꯊꯟ ꯀꯛ ꯌꯥꯄꯣꯟꯇꯦ꯫ ꯀꯥꯟꯅꯗꯦ꯫ ꯀꯣꯌꯦꯠ ꯑꯁꯦ ꯈꯔ ꯄꯩꯊꯔꯒꯦ꯫ ꯑꯌꯣ, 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 ꯑꯌꯣ꯫ ꯑꯣ, ꯑꯣ, ꯏꯇꯥꯎ ꯀꯥꯂꯤꯌꯥ! ꯑꯣ, ꯏꯇꯥꯎ ꯀꯥꯂꯤꯌꯥ! ꯁꯔꯗꯥꯔ, ꯑꯩ ꯄꯥꯜꯂꯤꯃꯨꯛ ꯇꯥꯔꯝꯃꯅꯤ꯫ ꯇꯥꯔꯦ, ꯀꯥꯂꯤꯌꯥ, ꯅꯪ ꯑꯃꯨꯛ ꯆꯪꯉꯣ꯫ ꯁꯔꯗꯥꯔ, ꯀꯔꯤ ꯀꯔꯤ ꯍꯥꯏꯔꯛꯏ? ꯀꯥꯂꯤꯌꯥ, ꯅꯨꯡꯉꯥꯏꯈ꯭ꯔꯕꯖꯥꯠꯅꯤ, ꯇꯥꯔ ꯈꯪꯅꯤ꯫ ꯃꯤ ꯃꯁꯤꯡ ꯁꯨꯗ꯭ꯔꯤꯉꯩ ꯍꯥꯏꯗꯣꯛꯀꯅꯨ ꯍꯥꯏꯔꯛꯏꯅꯦ, ꯀꯥꯂꯤꯌꯥ꯫ ꯑꯗꯨꯗꯤ ꯁꯔꯗꯥꯔ, ꯅꯨꯡꯉꯥꯏꯕ ꯄꯥꯎꯗꯣ ꯑꯩ ꯇꯥꯅꯤꯡꯕꯅ ꯂꯣꯏꯔꯦ꯫ ꯑꯩ ꯆꯪꯉꯨꯈꯤꯒꯦ꯫ ꯆꯪꯉꯨꯔꯣ, ꯆꯪꯉꯨꯔꯣ, ꯀꯥꯂꯤꯌꯥ, ꯇꯥꯔꯨꯔꯣ, ꯇꯥꯔꯨꯔꯣ꯫ ꯇꯥꯅꯦꯕ ꯅꯪ, ꯇꯥꯅꯦꯕ꯫ ꯑꯁ, ꯀꯔꯤ ꯄꯥꯎ ꯑꯣꯏꯔꯤꯒꯕ? ꯁꯔꯗꯥꯔꯁꯤ ꯃꯕꯨꯛꯇꯤ ꯍꯥꯏꯐꯦꯠ ꯐꯠꯇꯦꯍꯦ꯫ ꯇꯝꯊꯣꯛꯅꯤꯡꯗꯦꯅꯦ꯫ ꯐꯩ, ꯑꯩꯁꯨ ꯍꯣꯔꯦꯟ ꯑꯩꯈꯣꯏꯗ ꯀꯥꯟꯅꯕ ꯑꯣꯏꯔꯕꯗꯤ ꯑꯩꯁꯨ ꯍꯥꯏꯗꯣꯛꯂꯣꯏ꯫ ꯑꯣ, ꯃꯈꯨꯟꯁꯤ ꯁꯤꯗ ꯂꯩꯔꯦ, ꯁꯤꯗ ꯂꯩꯔꯦ꯫ ꯏꯇꯥꯎ, ꯑꯩ ꯑꯃꯨꯛ ꯂꯥꯛꯆꯔꯦ꯫ ꯀꯔꯤꯅꯣ ꯍꯥꯏꯕꯤꯒꯗꯕ ꯍꯥꯏꯕꯤꯔꯣ꯫ ꯄꯩꯁꯥ ꯅꯨꯡꯁꯥꯒꯤ ꯋꯥꯐꯝꯂꯣ? ꯃꯥꯅꯦ, ꯃꯥꯅꯦ, ꯏꯇꯥꯎ꯫ ꯏꯇꯥꯎꯒꯤ ꯅꯥꯗꯣ ꯑꯃꯨꯛꯇ ꯊꯥꯡꯊꯕꯤꯔꯛꯑꯣ꯫ ꯌꯥꯅꯤ, ꯌꯥꯅꯤ꯫ ꯈꯔ ꯍꯧꯅ ꯇꯥꯅꯅꯕ ꯃꯈꯨꯟꯁꯤꯗ ꯇꯞ ꯅꯞꯁꯤꯜꯂꯛꯀꯦꯀꯣ꯫ ꯇꯥꯅꯤꯗ꯭ꯔ ꯇꯥꯔꯗꯤ ꯈꯔ ꯍꯧꯅ ꯇꯥꯕꯅ ꯐꯠꯇ꯭ꯔꯥ, ꯏꯇꯥꯎ? ꯃꯥꯅꯦ, ꯏꯇꯥꯎ꯫ ꯑꯗꯨꯗꯤ ꯏꯇꯥꯎ, ꯏꯇꯥꯎꯒꯤ ꯅꯥ ꯅꯥꯝꯁꯦ ꯑꯩ ꯌꯥꯝꯅ ꯄꯥꯝꯖꯔꯦ꯫ ꯑꯩ ꯂꯧꯖꯍꯧꯔꯒꯦꯀꯣ꯫ ꯍꯩ! ꯑꯩ, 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 ꯅꯥ ꯀꯛꯈ꯭ꯔꯦ, ꯅꯥ ꯀꯛꯈ꯭ꯔꯦ꯫ ꯑꯌꯣ ꯏꯃꯥ, ꯑꯩ ꯁꯤꯔꯦ, ꯑꯩ ꯁꯤꯔꯦ, ꯑꯩ ꯁꯤꯔꯦ꯫ ꯅꯥꯕ ꯅꯝꯗꯅ ꯍꯦꯛ ꯂꯧꯈꯤꯗ꯫ ꯑꯁ, ꯅꯥꯈ꯭ꯔꯦꯗ꯫ ꯑꯩꯁꯤ ꯑꯣꯟꯊꯣꯛꯅ ꯄꯪꯈ꯭ꯔꯦꯗ꯫ ꯁꯔꯗꯥꯔ, ꯅꯪꯁꯤ ꯑꯣꯟꯊꯣꯛꯅ ꯐꯈꯤꯗ꯭ꯔꯦꯗ꯫ ꯍꯣꯏ, ꯑꯩꯁꯨ ꯀꯅꯥꯝꯇꯗ ꯍꯥꯏꯗꯣꯛꯂꯣꯏ꯫ ꯀꯥꯟꯅꯗꯦ, ꯃꯌꯥꯝ ꯃꯔꯛꯁꯤꯗ ꯆꯪꯉꯗꯤ ꯈꯪꯉꯛꯄ ꯌꯥꯏ꯫ ꯀꯣꯏ ꯑꯁꯤ ꯈꯨꯝꯖꯤꯜꯂꯦꯔꯒ ꯑꯁꯣꯝ ꯍꯦꯟꯅ ꯈꯥꯔꯣꯝꯗ ꯉꯥꯏꯍꯥꯛꯇ ꯀꯩꯅꯥ ꯈꯥꯡꯉꯨꯈꯤꯒꯦ꯫ ꯍꯥꯏꯁ, ꯀꯩꯅꯣꯅꯦ, ꯀꯥꯂꯤꯌꯥꯁꯦ ꯁꯣꯝꯗ ꯂꯥꯛꯇꯦꯗꯅ ꯑꯁꯣꯝꯗ ꯆꯠꯈ꯭ꯔꯤꯁꯤꯕꯣ? ꯑꯣ, ꯃꯥꯁꯨ ꯃꯅꯥ ꯀꯛꯑꯝꯃꯅꯤꯌꯦ꯫ ꯁꯔꯗꯥꯔ, ꯇꯥꯎ ꯀꯥꯂꯤꯌꯥꯁꯨ ꯂꯥꯛꯇ꯭ꯔꯦ, ꯑꯩ ꯍꯦꯛꯇ ꯆꯪꯉꯁꯤꯔꯣ? ꯍꯥ, ꯀꯩꯗꯧꯕ? ꯑꯣ, ꯁꯃꯨ, ꯆꯪꯉꯣ, ꯆꯪꯉꯣ, ꯌꯥꯔꯦ꯫ ꯑꯗꯨꯗꯤ ꯃꯌꯥꯝꯁꯨ ꯃꯊꯪ ꯃꯊꯪ ꯆꯪꯅꯔꯁꯤꯀꯣ꯫ ꯍꯣꯏ, ꯁꯔꯗꯥꯔ꯫ ꯑꯗꯨꯗꯤ ꯑꯩ ꯑꯁꯣꯝ ꯃꯈꯥꯔꯣꯝꯗ ꯅꯝꯕꯔ 1 ꯑꯃꯨꯛꯇ ꯇꯧꯔꯨꯈꯤꯒꯦ꯫ ꯅꯈꯣꯏ ꯂꯣꯏꯔꯒ ꯄꯨꯂꯞ ꯄꯨꯟꯅ ꯂꯩꯔꯝꯃꯨꯀꯣ꯫ ꯁꯔꯗꯥꯔ꯫ ꯐꯩ, ꯀꯥꯂꯤꯌꯥꯁꯦ ꯂꯛꯅꯔꯨꯈꯤꯒꯦ꯫ ꯑꯦ, ꯀꯥꯂꯤꯌꯥ, ꯅꯪꯗꯤ ꯑꯗꯨ ꯄꯥꯛꯊꯔ ꯀꯔꯤ ꯇꯧꯔꯤꯕ? ꯁꯔꯗꯥꯔ, ꯍꯛꯆꯤꯛ ꯂꯥꯡꯉꯝꯕꯅꯤꯗ꯫ ꯀꯔꯤ ꯍꯛꯆꯤꯛ ꯂꯥꯡꯉꯝꯕꯅꯦ? ꯑꯩꯁ, ꯅꯤꯡꯊꯝꯊꯥꯁꯤꯗ ꯍꯨꯃꯥꯡ ꯀꯥꯡꯉꯛꯏꯕ? ꯀꯥꯂꯤꯌꯥ, ꯅꯪꯕꯨ ꯉꯁꯥꯏ ꯂꯥꯛꯄꯗ ꯌꯦꯜꯂꯛꯄ ꯀꯣꯌꯦꯠ ꯈꯨꯌꯦꯠꯀ ꯍꯧꯖꯤꯛꯀ ꯏꯃꯥꯟ ꯃꯥꯟꯅꯗꯦꯗ꯫ ꯅꯠꯇꯦ, ꯉꯥꯏꯈꯣ, ꯑꯩꯒꯤ ꯚꯥꯞꯅ ꯑꯣꯏꯔꯤꯕ ꯖꯥꯠꯂꯥ? ꯁꯔꯗꯥꯔ, ꯑꯩꯁꯨ ꯅꯥꯀꯣꯡ ꯅꯥꯝꯃ ꯁꯔꯗꯥꯔꯅ ꯈꯨꯝꯕꯗꯨꯗ ꯑꯩꯁꯨ ꯈꯨꯝꯖꯔꯤꯕ꯫ ꯌꯦꯡꯉꯨ, ꯌꯦꯡꯉꯨ, ꯀꯥꯂꯤꯌꯥ꯫ ꯁꯥꯃꯨꯁꯤꯁꯨ ꯀꯣꯌꯦꯠ ꯄꯩꯊꯔꯒ ꯊꯣꯛꯈ꯭ꯔꯦ ꯅꯪꯗꯧꯅ꯫ ꯍꯣꯏꯅꯦ, ꯁꯔꯗꯥꯔ꯫ ꯏꯇꯥꯎ ꯑꯃꯃꯨꯛ ꯆꯪꯈ꯭ꯔꯦ꯫ ꯃꯥꯁꯨ ꯃꯔꯥꯏ ꯀꯣꯌꯦꯠ ꯄꯩꯖꯔꯅꯤ ꯁꯔꯗꯥꯔꯗꯧꯅ꯫ ꯍꯣꯏꯅꯦ꯫ ꯌꯦꯡꯉꯨ, ꯍꯩꯃꯥ, ꯑꯇꯩꯁꯤꯁꯨ ꯂꯣꯏ ꯄꯩꯊꯈ꯭ꯔꯦꯅꯦ꯫ ꯃꯣꯏꯁꯦ ꯑꯣꯟꯊꯣꯛ ꯊꯨꯅ ꯂꯦꯟꯈ꯭ꯔꯦꯗ꯫ ꯁꯔꯗꯥꯔ, ꯃꯌꯥꯝ ꯃꯔꯛ ꯆꯠꯂꯁꯤ꯫ ꯆꯠꯂꯁꯤ꯫ ꯆꯠꯂꯁꯤ, ꯀꯥꯂꯤꯌꯥ꯫ ꯇꯨ, ꯑꯃꯁꯨ ꯑꯃꯨꯛ ꯊꯣꯔꯛꯈ꯭ꯔꯦꯕ꯫ ꯑꯩꯈꯣꯏ ꯂꯣꯏꯅ ꯅꯥ ꯅꯥꯝꯃꯗ ꯍꯦꯟ ꯌꯥꯎꯗ꯭ꯔꯦꯗꯅ ꯍꯧꯖꯤꯛꯇꯤ꯫ ꯏꯇꯥꯎ ꯃꯌꯥꯝ, ꯑꯩꯈꯣꯏ ꯁꯔꯗꯥꯔꯒ ꯀꯥꯂꯤꯌꯥꯒꯁꯨ ꯂꯥꯛꯂꯦ꯫ ꯂꯥꯛꯑꯦ, ꯂꯥꯛꯑꯦ, ꯂꯥꯛꯑꯦ꯫ ꯁꯔꯗꯥꯔ, ꯑꯩꯈꯣꯏꯒꯤ ꯂꯨꯆꯤꯡ ꯄꯨꯔꯦꯅ ꯀꯣꯌꯦꯠ ꯄꯩꯅ ꯌꯦꯠꯁꯤ ꯅꯨꯡꯉꯥꯏꯇꯦꯗ꯫ ꯀꯣꯌꯦꯠꯇꯨ ꯆꯨꯝꯊꯣꯛꯄꯤꯌꯣ꯫ ꯑꯩꯈꯣꯏ ꯁꯔꯗꯥꯔꯁꯤ ꯃꯕꯨꯛ ꯆꯣꯈꯥꯡ ꯐꯠꯇꯕꯖꯥꯠꯅꯤꯀꯣ, ꯏꯇꯥꯎ ꯃꯌꯥꯝ꯫ ꯏꯇꯥꯎ꯫ ꯑꯍꯣꯟꯕ ꯆꯪꯕ ꯁꯔꯗꯥꯔꯅ ꯃꯌꯥꯝ ꯁꯤꯗ ꯆꯪꯉꯨꯅꯨ, ꯅꯥ ꯀꯛꯄꯅꯤ ꯍꯥꯏꯔꯝꯃꯗꯤ ꯑꯩꯈꯣꯏ ꯇꯔꯨꯛꯀꯤ ꯅꯥ ꯐꯥꯎꯗꯤ ꯀꯜꯂꯝꯕ ꯌꯥꯕꯅꯤ꯫ ꯅꯠꯇ꯭ꯔꯥ, ꯍꯨꯔꯥꯟꯕ? ꯃꯥꯅꯤꯅꯦ, ꯍꯨꯔꯥꯟꯕ꯫ ꯑꯩꯈꯣꯏ ꯁꯔꯗꯥꯔꯁꯦ ꯍꯨꯔꯥꯟꯕꯗꯤ ꯍꯨꯔꯥꯟꯕꯅꯦꯕꯣ, ꯃꯕꯨꯛꯇꯤ ꯄꯨꯔꯥ ꯍꯨꯔꯥꯟꯕꯅꯤꯀꯣ꯫ ꯑꯔꯦ ꯍꯦ! ꯅꯈꯣꯏꯅꯗꯤ ꯑꯩꯕꯨ ꯐꯠꯇꯦ ꯍꯥꯏꯔꯤꯕ, ꯑꯩꯅ ꯅꯈꯣꯏꯗ ꯍꯥꯏꯗꯣꯛꯂꯗꯤ ꯅꯈꯣꯏꯗꯤ ꯅꯅꯥ ꯀꯛꯑꯔꯣꯏ, ꯑꯩ ꯏꯊꯟꯗ ꯅꯥ ꯇꯠꯂꯅꯤ꯫ ꯑꯗꯨ ꯑꯣꯏꯔꯗꯤ ꯅꯈꯣꯏꯅ ꯑꯩꯕꯨ ꯅꯥ ꯇꯠꯄ, ꯅꯥ ꯇꯠꯄ ꯍꯥꯏꯅ ꯂꯛꯅꯔꯣꯏꯗ꯭ꯔꯣ? ꯍꯣꯏꯅꯦ, ꯑꯁꯤ ꯆꯨꯝꯃꯤꯅꯦ꯫ ꯍꯥꯏꯕꯕꯨꯗꯤ ꯍꯦꯛꯇ ꯍꯥꯏꯗꯧꯔꯤꯅꯤ꯫ ꯍꯧꯖꯤꯛꯇꯤ ꯑꯩꯈꯣꯏ ꯂꯣꯏꯅ ꯅꯥ ꯑꯃꯈꯛ ꯌꯥꯎꯔꯦ, ꯅꯥ ꯂꯣꯏ ꯇꯠꯂꯦꯗꯅ꯫ ꯑꯗꯨꯗꯤ ꯀꯅꯥꯗꯁꯨ ꯇꯝꯊꯣꯛꯅꯔꯔꯣꯏꯕ꯫ ꯇꯝꯕꯨ ꯇꯝꯅꯈꯤꯒꯗ꯭ꯔꯣ ꯅꯣꯏꯕꯣ? ꯑꯦ, ꯀꯗꯥꯏꯗꯩꯅꯣꯗ ꯁꯔꯗꯥꯔ? ꯇꯝꯕꯗꯤ ꯂꯥꯏꯔꯗꯅ ꯑꯩꯗꯤ ꯇꯨꯝꯕ ꯐꯥꯎ ꯀꯣꯌꯦꯠꯁꯤ ꯂꯧꯊꯣꯛꯂꯣꯏꯗꯣꯏꯅꯤ꯫ ꯑꯩꯁꯨ ꯏꯔꯨꯖꯕ ꯐꯥꯎꯕ ꯀꯣꯌꯦꯠꯁꯤ ꯂꯧꯊꯣꯛꯂꯔꯣꯏ꯫ ꯁꯔꯗꯥꯔ, ꯃꯣꯡꯐꯝꯗ ꯂꯣꯠꯂꯤꯕ ꯂꯐꯣꯏꯗꯣ ꯆꯤꯡꯊꯣꯛꯂꯒ ꯍꯥꯠꯅꯕꯗ ꯇꯧꯁꯤꯔꯥ? ꯈꯨꯟ ꯀꯞꯄꯗꯂꯥ ꯈꯨꯜ, ꯅꯥ ꯀꯞꯄꯗꯂꯥ ꯅꯥ꯫ ꯑꯩꯗꯤ ꯂꯐꯣꯏꯒꯤ ꯃꯊꯛꯇ ꯂꯃꯟ ꯈꯨꯝꯅꯤꯡꯗ꯭ꯔꯦ꯫ ꯀꯔꯤꯒꯤꯅꯣ? ꯃꯌꯥꯝꯒꯤꯗꯤ ꯈꯪꯗ꯭ꯔꯦ꯫ ꯀꯔꯤꯒꯤꯅꯣ, ꯁꯔꯗꯥꯔ? ꯌꯦꯡꯉꯨ, ꯃꯥꯅ ꯑꯩꯈꯣꯏꯕꯨ ꯀꯌꯥꯔꯛ ꯍꯟꯅ ꯄꯩꯁꯥ ꯀꯌꯥ ꯇꯤꯡꯍꯟꯈ꯭ꯔꯦ꯫ ꯑꯗꯨꯒꯤꯁꯨ ꯃꯊꯛꯇ ꯑꯩꯈꯣꯏꯒꯤ ꯅꯨꯄꯤꯗ ꯅꯠꯇꯅ ꯅꯥ ꯅꯥ ꯑꯃ ꯐꯥꯎ ꯃꯊ꯭ꯋꯥꯏ ꯂꯧꯔꯦꯗꯅ꯫ ꯂꯧꯔꯦ꯫ ꯃꯊ꯭ꯋꯥꯏ ꯊꯥꯔꯦꯕ꯫ ꯊꯥꯔꯤꯝꯅꯦ꯫ ꯃꯥꯅ ꯉꯝꯅꯗ ꯂꯥꯛꯑꯦ꯫ ꯍꯧꯖꯤꯛ ꯑꯃꯨꯛ ꯃꯉꯣꯟꯗ ꯍꯧꯔꯨꯕꯗ ꯑꯩꯈꯣꯏ ꯊꯋꯥꯏ ꯊꯥꯔꯣꯏꯗ꯭ꯔꯣ? ꯆꯨꯝꯃꯤꯅꯦ, ꯁꯔꯗꯥꯔ꯫ ꯑꯩꯈꯣꯏꯗꯒꯤ ꯃꯥꯅ ꯁꯤꯡꯕ ꯌꯥꯝ ꯍꯦꯜꯂꯤ꯫ ꯍꯦꯜꯂꯤ꯫ ꯃꯥꯕꯨ ꯃꯥꯏꯊꯤ ꯄꯤꯕ ꯉꯝꯂꯣꯏꯗ꯫ ꯉꯝꯃꯣꯏꯗ꯫ ꯍꯥꯏꯒꯨꯝꯂꯗꯅ ꯁꯔꯗꯥꯔ, ꯑꯩꯈꯣꯏꯅ ꯇꯧꯈꯤꯕ ꯑꯔꯥꯟꯕ ꯀꯌꯥꯕꯨ ꯆꯨꯝꯊꯣꯛꯄꯤꯒꯦ ꯍꯥꯏꯗꯅ ꯊꯥꯔꯛꯄ ꯂꯥꯏꯒ ꯆꯞ ꯃꯥꯟꯅꯩꯅꯦ꯫ ꯃꯥꯅꯤ꯫ ꯑꯗꯨꯅ ꯑꯩꯗꯤ ꯑꯩꯈꯣꯏꯅ ꯅꯪꯈꯤꯕ ꯗꯁꯥ ꯃꯌꯥꯝꯁꯦ, ꯁꯔꯗꯥꯔ꯫ ꯑꯩꯈꯣꯏꯅ ꯅꯍꯥꯟ ꯃꯈꯩ ꯇꯧꯈꯤꯕ ꯄꯥꯞ ꯃꯌꯥꯝꯗꯨꯒꯤ ꯄ꯭ꯔꯥꯏꯆꯤꯠꯅꯤ ꯍꯥꯏꯅ ꯈꯜꯂꯒꯦ꯫ ꯁꯔꯗꯥꯔ꯫ ꯑꯩꯒꯤ ꯂꯩꯖꯕ ꯂꯟ ꯊꯨꯝ ꯄꯨꯝꯅꯃꯛ ꯀꯅꯥ ꯂꯩꯖꯗ꯭ꯔꯕꯁꯤꯡꯗ ꯀꯠꯊꯣꯛꯂꯅꯤ꯫ ꯁꯔꯗꯥꯔꯅ ꯍꯥꯏꯔꯤꯁꯤꯅ ꯑꯁꯤꯅ ꯐꯔꯅꯤ꯫ ꯑꯗꯨꯗꯤ ꯑꯩꯈꯣꯏ ꯏꯁꯥꯅ ꯄꯪꯕꯗꯤ ꯇꯥꯔꯤꯕ ꯗꯁꯥ ꯃꯌꯥꯝꯁꯦ ꯀꯅꯥꯒꯨꯝꯕ ꯑꯃꯠꯇꯗ ꯍꯥꯏꯗꯣꯛꯅꯔꯣꯏꯁꯤꯀꯣ꯫ ꯍꯥꯏꯗꯣꯛꯅꯔꯣꯏꯁꯤ꯫ ꯑꯩꯈꯣꯏ ꯅꯥꯒꯤ ꯋꯥꯐꯝꯁꯤ ꯌꯥꯅꯔꯁꯤꯀꯣ꯫ ꯌꯥꯅꯔꯦ꯫ ꯌꯥꯅꯔꯁꯦ꯫ ꯂꯐꯣꯏꯒꯤ ꯃꯈꯨꯠꯇ ꯊꯋꯥꯏ ꯃꯥꯡꯗ꯭ꯔꯤꯉꯩ ꯆꯦꯜꯍꯧꯔꯁꯦ꯫ ꯆꯦꯜꯍꯧꯔꯁꯦ꯫ ꯅꯥ ꯌꯥꯎꯗꯕꯁꯨ ꯍꯥꯏꯗꯣꯛꯅꯔꯣꯏꯁꯦꯀꯣ꯫ ꯍꯥꯏꯗꯣꯛꯅꯔꯣꯏꯁꯦ꯫ ꯑꯉꯥꯡꯁꯥ ꯋꯥꯔꯤꯁꯤ ꯅꯨꯡꯉꯥꯏꯔꯤꯕ꯭ꯔꯣ? ꯅꯨꯡꯉꯥꯏꯔꯤ, ꯑꯣꯖꯥ꯫ ꯂꯐꯣꯏꯒꯤ ꯃꯅꯥꯛꯇ ꯍꯨꯔꯥꯟꯕ ꯇꯔꯦꯠꯇꯣ ꯑꯃꯨꯛ ꯍꯟꯅ ꯂꯥꯛꯇ꯭ꯔꯦꯗꯣ꯫ ꯑꯗꯨꯗꯒꯤꯗꯤ ꯃꯈꯣꯏ ꯑꯅꯤꯗꯨ ꯅꯦ ꯇꯥꯅ ꯍꯤꯡꯕ ꯍꯧꯈ꯭ꯔꯦ꯫ ꯍꯤꯟꯖꯥꯡ ꯑꯍꯥꯎꯕꯒ ꯆꯥꯔꯗꯅ꯫ ꯃꯇꯝꯗꯨꯒꯤ ꯍꯤꯟꯖꯥꯡ ꯑꯍꯥꯎꯕꯗꯤ ꯅꯣꯏꯕꯨ ꯈꯪꯕ꯭ꯔꯣ? ꯈꯪꯗꯦ, ꯑꯣꯖꯥ꯫ ꯑꯩ ꯍꯥꯏꯒꯦꯁꯦ, ꯉꯥꯗ ꯍꯥꯏꯔꯒ ꯁꯔꯦꯡ, ꯉꯥꯀ꯭ꯔꯥ, ꯈꯪꯉꯦꯗꯅ? ꯈꯪꯉꯦ, ꯑꯣꯖꯥ꯫ ꯃꯅꯥ ꯃꯁꯤꯡꯗ ꯍꯥꯏꯔꯒꯅ ꯎꯇꯤ ꯊꯣꯡꯕ, ꯈꯪꯉꯕꯣ? ꯈꯪꯉꯦ, ꯑꯣꯖꯥ꯫ ꯂꯐꯣꯏꯒꯤ ꯋꯥꯔꯤ ꯀꯝꯗꯧꯈ꯭ꯔꯒꯦ, ꯑꯣꯖꯥ? ꯂꯐꯣꯏꯒꯤ ꯋꯥꯔꯤꯅꯤꯅꯦ ꯑꯩꯅ ꯂꯤꯔꯤꯕꯁꯦ꯫